ꯊꯥꯏꯅ ꯃꯃꯥꯡꯉꯩꯗ ꯆꯪꯈꯣꯟꯕ ꯀꯧꯕ ꯅꯤꯡꯊꯧ ꯑꯃ ꯄꯥꯜꯂꯝꯃꯤ꯫ ꯆꯪꯈꯣꯟꯕ ꯃꯁꯛ ꯃꯇꯧ ꯌꯥꯝꯅ ꯐꯖꯔꯝꯃꯤ꯫ ꯃꯥꯕꯨ ꯀꯜꯂꯛꯇꯕ ꯄꯥꯝꯗꯕ ꯅꯨꯄꯤ ꯑꯃꯠꯇ ꯂꯩꯔꯝꯗꯦ꯫ ꯃꯥꯒꯤ ꯂꯩꯕꯥꯛ ꯑꯗꯨꯗ ꯂꯩꯔꯤꯕ ꯅꯨꯄꯤꯁꯤꯡ ꯑꯗꯨꯁꯨ ꯑꯗꯨꯝ ꯃꯉꯥꯏ꯫ ꯑꯇꯣꯞꯄ ꯊꯪꯅꯕ ꯂꯩꯕꯥꯛꯀꯤ ꯅꯨꯄꯤꯁꯤꯡꯁꯨ ꯑꯗꯨꯝ ꯃꯉꯥꯏ꯫ ꯆꯪꯈꯣꯟꯕꯕꯨ ꯈꯣꯏꯗꯥꯗꯕ ꯑꯃꯠꯇ ꯌꯥꯎꯗꯦ꯫ ꯆꯪꯈꯣꯟꯕ ꯌꯥꯝꯅ ꯅꯧꯅ ꯂꯥꯏꯅꯥ ꯂꯥꯏꯆꯠ ꯑꯃꯅ ꯃꯔꯝ ꯑꯣꯏꯔꯒ ꯑꯄꯣꯛꯄ ꯑꯄꯣꯛꯄꯤ ꯅꯧꯅ ꯀꯥꯏꯅꯈꯤ꯫ ꯌꯥꯝꯅ ꯆꯍꯤ ꯅꯧꯅ ꯅꯤꯡꯊꯧ ꯐꯝꯕꯥꯜ ꯂꯥꯡꯈꯤ꯫ ꯑꯗꯨꯕꯨ ꯍꯧꯖꯤꯛꯇꯤ ꯌꯨꯝ ꯀꯩ ꯄꯥꯟꯕ ꯌꯥꯕꯒꯤ ꯆꯍꯤ ꯃꯇꯥꯡ ꯌꯧꯁꯤꯜꯂꯛꯂꯦ꯫ ꯃꯤꯑꯣꯏꯕꯒꯤ ꯆꯤꯟ ꯀꯅꯥꯅꯁꯨ ꯃꯦꯟꯕ ꯉꯝꯗꯦ꯫ ꯃꯤ ꯑꯅꯤ ꯑꯍꯨꯝꯕꯨ ꯄꯨꯜꯂꯕꯗꯤ ꯍꯦꯛꯇ ꯉꯥꯡꯅꯩ꯫ ꯀꯩꯊꯦꯜ ꯀꯨꯝꯂꯛꯄꯤ ꯅꯨꯄꯤ ꯈꯔꯅ ꯃꯌꯨꯝ ꯍꯜꯂꯛꯄꯗ ꯋꯥꯔꯤ ꯐꯨꯊꯔꯤ꯫ "ꯍꯣ, ꯑꯩꯈꯣꯏꯒꯤ ꯏꯅꯤꯡꯊꯧꯁꯦ ꯂꯨꯍꯣꯡꯅꯕꯒꯤ ꯋꯥꯔꯤ ꯈꯟꯅꯕ ꯍꯧꯔꯦ ꯍꯥꯏꯁꯤꯕꯨ ꯅꯣꯏꯕꯨ ꯇꯥꯕ꯭ꯔꯥ ꯃꯤ?" ꯅꯨꯄꯤ ꯑꯃꯅ ꯁꯠ ꯍꯦꯛꯇ ꯈꯨꯝꯂꯛꯏ꯫ "ꯑꯗꯨꯝꯅ ꯍꯥꯏꯅꯕ ꯇꯥꯏ꯫ ꯀꯔꯝꯕ ꯂꯩꯕꯥꯛꯀꯤ ꯅꯤꯡꯊꯧꯒꯤ ꯃꯆꯥꯅꯨꯄꯤꯒꯕꯨ ꯑꯣꯏꯔꯤꯒꯕ?" ꯑꯍꯜ ꯑꯣꯏꯕꯤ ꯅꯨꯄꯤ ꯑꯗꯨꯅ, "ꯍꯦꯔꯥ, ꯅꯣꯏꯁꯨ ꯈꯪꯃꯟꯈꯤꯗ꯭ꯔꯦ꯫ ꯑꯉꯝꯕ ꯀꯣꯛꯉꯥꯡꯒꯤ ꯃꯆꯥꯅꯨꯄꯤ ꯑꯩꯈꯣꯏꯒꯤ ꯏꯅꯤꯡꯊꯧꯒ ꯑꯆꯦꯠꯄ ꯃꯔꯤ ꯂꯩꯅꯔꯤꯗꯨꯕꯨ ꯅꯪ ꯍꯧꯖꯤꯛ ꯐꯥꯎꯕ ꯈꯪꯗ꯭ꯔꯤꯕꯔꯣ? ꯑꯉꯥꯎꯕꯤ, ꯉꯁꯤ ꯉꯔꯥꯡꯒꯤ ꯋꯥꯁꯨ ꯅꯠꯇꯦ꯫ ꯑꯁꯨꯛ ꯀꯨꯏꯅ ꯃꯔꯤ ꯂꯩꯅꯔꯛꯑꯕꯁꯤꯕꯨ ꯅꯣꯏꯅ ꯏꯅꯧ ꯅꯧꯅ ꯍꯪꯉꯤꯁꯤꯕꯨ? ꯆꯩ ꯂꯥꯛꯀꯅꯤꯀꯣ ꯑꯉꯥꯡ ꯅꯣꯏ꯫" ꯈꯔ ꯅꯍꯥ ꯑꯣꯏꯕꯤ ꯅꯨꯄꯤ ꯑꯗꯨꯅ ꯑꯃꯨꯛ ꯍꯥꯏꯔꯛꯏ, "ꯏꯟꯗꯣꯜ, ꯍꯣ, ꯑꯉꯝꯕ ꯀꯣꯛꯉꯥꯡꯒꯤ ꯃꯆꯥꯅꯨꯄꯤꯗꯣ ꯀꯔꯤꯅꯣ ꯈꯪꯗꯕ, ꯁꯣꯛꯅ ꯁꯝꯅꯕ ꯌꯥꯗꯕ ꯂꯥꯏꯅꯥ ꯑꯃꯅ ꯀꯟꯅ ꯅꯥꯔꯤ ꯍꯥꯏꯕꯅꯤ꯫ ꯀꯨꯏꯔꯦ ꯃꯄꯥꯟꯒ ꯊꯣꯛꯇꯕ꯫ ꯏꯅꯤꯡꯊꯧꯒ ꯂꯨꯍꯣꯡꯒꯗꯕ ꯅꯨꯄꯤꯁꯦ ꯍꯧꯖꯤꯛꯀꯤ ꯑꯣꯏꯅꯗꯤ ꯈꯪꯗ꯭ꯔꯤꯕꯒꯤ ꯂꯨꯍꯣꯡꯕꯒꯤ ꯆꯍꯤ ꯃꯇꯥꯡ ꯌꯧꯔꯦ ꯍꯥꯏꯕꯒꯤ ꯋꯥꯗꯅꯤ꯫ ꯍꯣ, ꯅꯨꯄꯤ ꯂꯩꯇ꯭ꯔꯦ ꯍꯥꯏꯅ ꯇꯥꯏꯌꯦ꯫" ꯑꯍꯜ ꯅꯨꯄꯤ ꯑꯗꯨꯅ, "ꯑꯦ, ꯀꯔꯤꯅꯣꯅꯦ ꯍꯥꯏꯔꯤꯁꯤꯕꯣ? ꯑꯩꯗꯤ ꯅꯍꯥꯟ ꯃꯈꯩ ꯁꯨꯛꯇꯥ ꯇꯥꯗꯦꯅꯦ ꯃꯗꯨꯒꯤ ꯋꯥꯔꯤꯗꯨꯗꯤ꯫ ꯑꯣꯟꯊꯣꯛꯅ ꯅꯨꯡꯉꯥꯏꯇꯦꯗ꯫ ꯃꯣꯏ ꯑꯅꯤꯗꯣ ꯌꯥꯝꯅꯗꯤ ꯅꯨꯡꯁꯤꯅꯖꯕꯅꯤꯅꯦ꯫" ꯑꯍꯜ ꯑꯗꯨꯅ ꯃꯈꯥ ꯇꯥꯔꯛꯏ ꯃꯨꯔꯨꯝ ꯃꯨꯔꯨꯝ ꯁꯣꯜꯂꯒ, "ꯑꯗꯨ ꯑꯣꯏꯔꯗꯤ ꯑꯩꯒꯤ ꯏꯆꯥꯅꯨꯄꯤ ꯑꯅꯤ ꯂꯩꯕꯗꯣ ꯃꯁꯛ ꯐꯖꯅꯕ ꯑꯃꯨꯛꯇ ꯍꯣꯠꯅꯍꯟꯗꯕ ꯌꯥꯗꯦ꯫ ꯀꯅꯥꯅ ꯈꯪꯅꯤ, ꯃꯔꯥꯏꯕꯛ ꯐꯕꯁꯨ꯫ ꯑꯩ ꯌꯨꯝꯗ ꯄ꯭ꯔꯞ ꯄ꯭ꯔꯞ ꯑꯝꯇ ꯌꯧꯅꯅꯕ ꯆꯠꯀꯦꯍꯦ꯫" ꯑꯇꯣꯞꯄ ꯅꯨꯄꯤꯁꯤꯡ ꯑꯗꯨ ꯆꯞ ꯃꯥꯟꯅꯅ ꯍꯥꯏꯔꯛꯏ, "ꯀꯔꯤꯕ ꯏꯟꯗꯣꯜ?" "ꯀꯔꯤꯁꯨ ꯅꯠꯇꯦꯗ꯫" ꯑꯁꯨꯝꯅ ꯍꯥꯏꯅꯔꯒ ꯃꯌꯥꯝꯗꯣ ꯄ꯭ꯔꯞ ꯄ꯭ꯔꯞ ꯍꯟꯅꯔꯛꯂꯤ꯫ ꯀꯔꯤꯒꯤꯅꯣ ꯈꯪꯗꯦ, ꯃꯆꯥ ꯅꯤꯉꯣꯜ ꯂꯩꯖꯕꯁꯤꯡ ꯍꯟꯗꯛꯀꯤ ꯃꯇꯥꯡ ꯑꯁꯤꯗ ꯌꯥꯝꯅ ꯃꯊꯨꯝ ꯃꯔꯥꯡ ꯍꯧꯕ ꯍꯥꯏꯕꯗꯨ ꯑꯣꯏꯔꯦ꯫ ꯁꯣꯝꯗꯅ ꯑꯃꯨꯛ ꯑꯉꯝꯕ ꯀꯣꯛꯉꯥꯡꯍꯣꯏꯒꯤ ꯏꯃꯨꯡꯗ ꯑꯋꯥ ꯃꯩꯁꯥ ꯂꯥꯡꯂꯤ꯫ ꯑꯋꯥꯕꯒꯤ ꯑꯋꯥꯕ ꯉꯥꯛꯇꯅꯤ꯫ ꯀꯣꯛꯉꯥꯡꯒꯤ ꯂꯣꯏꯅꯕꯤ ꯏꯕꯦꯝꯍꯜ ꯃꯥꯡꯒꯣꯜꯗ ꯊꯃꯣꯏ ꯁꯣꯛꯅ ꯃꯊꯟꯇ ꯃꯨꯔꯨꯝ ꯃꯨꯔꯨꯝ ꯁꯣꯟꯖꯩ꯫ "ꯑꯩꯒꯤ ꯏꯆꯥꯅꯨꯄꯤꯒꯤ ꯃꯔꯥꯏꯕꯛꯁꯦ ꯑꯣꯟꯊꯣꯛꯅꯁꯨ ꯊꯤꯈ꯭ꯔꯦꯗꯀꯣ꯫ ꯀꯔꯤꯅꯣ ꯇꯧꯔꯤꯕꯁꯤꯕꯣ? ꯏꯃꯥꯒꯤ ꯏꯕꯦꯝꯃ, ꯏꯃꯥꯗꯤ ꯊꯃꯣꯏꯁꯦ ꯀꯥꯏꯔꯦꯗꯀꯣ꯫ ꯃꯁꯛ ꯐꯖꯕꯤ ꯏꯆꯥꯅꯤ꯫ ꯏꯆꯥꯅ ꯀꯔꯤ ꯂꯥꯜꯂꯨꯕꯒꯤꯅꯣ ꯑꯣꯏꯔꯤꯕ ꯐꯤꯕꯝ ꯑꯁꯤꯕꯣ?" ꯊꯣꯡꯒꯥꯜꯂꯣꯝꯗ ꯃꯥꯒꯤ ꯅꯨꯄꯥ ꯀꯣꯛꯉꯥꯡꯁꯨ ꯃꯊꯥ ꯁꯥꯅ ꯆꯪꯂꯛꯏ꯫ ꯀꯣꯛꯉꯥꯡꯅ ꯃꯥꯡꯒꯣꯜ ꯌꯧꯔꯛꯄꯗ ꯃꯥꯒꯤ ꯅꯨꯄꯤꯅ, "ꯅꯨꯄꯥ, ꯃꯥꯏꯕ ꯍꯥꯏꯕꯗꯨꯕꯨ ꯎꯅꯕꯤꯔꯛꯂꯕ꯭ꯔꯣ? ꯀꯔꯤ ꯍꯥꯏꯔꯛꯑꯒꯦ? ꯂꯥꯛꯀꯦ ꯍꯥꯏꯔꯛꯄ꯭ꯔꯣ? ꯂꯥꯛꯃꯤꯟꯅꯕ ꯌꯥꯗꯕ꯭ꯔꯥꯕ?" "ꯅꯨꯄꯤ, ꯏꯁꯤꯡ ꯆꯥꯏꯁꯦꯟ ꯑꯝꯇ ꯄꯨꯊꯣꯔꯛꯑꯣ꯫" "ꯑꯁ, ꯄꯥꯎꯗꯣ ꯍꯥꯟꯅ ꯑꯃꯨꯛꯇ ꯇꯝꯕꯤꯌꯨ, ꯀꯩꯗꯧꯒꯦ?" ꯀꯣꯛꯉꯥꯡ ꯁꯣꯔ ꯁꯥꯡꯅ ꯍꯣꯟꯊꯔꯒ ꯍꯥꯏꯔꯛꯏ꯫ "ꯆꯠꯂꯣ, ꯏꯁꯤꯡ ꯍꯥꯟꯅ ꯑꯝꯇ ꯄꯨꯊꯣꯔꯛꯑꯣ꯫" ꯑꯁꯨꯝꯅ ꯍꯥꯏꯅꯕꯗꯒꯤ ꯏꯕꯦꯝꯍꯜ ꯏꯁꯤꯡ ꯂꯧꯕ ꯆꯪꯈ꯭ꯔꯦ꯫ ꯄꯨꯊꯣꯛꯂꯒ ꯃꯥꯒꯤ ꯅꯨꯄꯥꯗ ꯄꯤꯔꯦ꯫ ꯏꯁꯤꯡ ꯑꯗꯨ ꯊꯛꯂꯒ ꯀꯣꯛꯉꯥꯡꯅ ꯇꯞꯅ, "ꯃꯥꯏꯕꯒꯤ ꯊꯣꯡꯒꯥꯜ ꯑꯗꯨ ꯐꯥꯎꯕ ꯆꯪꯕ ꯐꯪꯂꯛꯇꯦ꯫ ꯃꯈꯣꯏ ꯂꯩꯀꯥꯏꯒꯤ ꯃꯤ ꯃꯌꯥꯝ ꯑꯗꯨꯅ ꯆꯪꯗꯨꯅ ꯑꯩꯕꯨ ꯊꯤꯅ ꯉꯥꯡꯂꯛꯈꯤ꯫ ꯃꯥꯏꯕ ꯃꯁꯥꯃꯛꯅ ꯐꯥꯎꯕ ꯑꯩꯕꯨ ꯌꯥꯝꯅ ꯎꯁꯤꯠꯇꯅ ꯆꯩꯔꯛꯈꯤ꯫" "ꯀꯔꯤ? ꯃꯈꯣꯏꯅ ꯀꯔꯤ ꯍꯥꯏꯔꯛꯏꯕ?" "ꯑꯩꯕꯨ ꯌꯨꯝꯗꯒꯤ ꯃꯄꯥꯟ ꯊꯣꯛꯂꯛꯀꯅꯨ ꯍꯥꯏꯅꯦ꯫ ꯏꯆꯥꯅꯨꯄꯤꯒꯤ ꯃꯊꯣꯡ ꯃꯔꯝ ꯈꯪꯗꯕ ꯂꯥꯏꯅꯥ ꯑꯁꯦ ꯂꯥꯟꯁꯤꯟꯅꯔꯛꯀꯅꯤ꯫ ꯇꯨꯒꯨꯠꯆꯩ, ꯂꯥꯌꯦꯡꯕ ꯉꯝꯂꯣꯏ꯫ ꯑꯩꯍꯥꯛꯇ ꯅꯠꯇꯦ, ꯏꯃꯨꯡ ꯑꯁꯤꯒꯤ ꯃꯤꯑꯣꯏ ꯈꯨꯗꯤꯡꯃꯛ ꯊꯣꯡꯒꯥꯜ ꯋꯥꯡꯃ ꯂꯥꯜꯂꯛꯀꯅꯨ꯫ ꯂꯥꯏꯅꯥ ꯑꯁꯦ ꯃꯈꯣꯏꯗꯁꯨ ꯁꯟꯗꯣꯛꯂꯛꯀꯅꯤ ꯍꯥꯏꯗꯨꯅ ꯉꯥꯡꯂꯛꯏ꯫ ꯑꯗꯨꯒ ꯑꯩꯒꯤ ꯉꯛ ꯑꯁꯦ ꯄꯥꯏꯗꯨꯅ ꯏꯜꯂꯛꯂꯤꯕꯅꯤ꯫" ꯏꯕꯦꯝꯍꯜ ꯁꯥꯎꯅ, "ꯑꯦ, ꯅꯆꯥꯅꯨꯄꯤꯁꯤꯒꯤ ꯍꯥꯛꯇꯛꯇ ꯏꯃꯨꯡ ꯑꯁꯦ ꯄꯨꯝꯂꯣꯏ ꯍꯦꯛ ꯂꯣꯏꯔꯦ꯫ ꯑꯩꯅ ꯍꯦꯛ ꯄꯣꯛꯆꯕ ꯏꯆꯥ ꯑꯣꯏꯔꯁꯨ ꯑꯩ ꯆꯨꯝꯅ ꯐꯖꯅ ꯉꯥꯡꯅꯤꯡꯂꯛꯇ꯭ꯔꯦ꯫ ꯁꯤꯒꯦꯁꯨ ꯁꯤꯈ꯭ꯔꯁꯅꯨ꯫ ꯌꯥꯝ ꯐꯠꯇꯕ ꯃꯆꯥ ꯍꯥꯏꯕꯗꯨ ꯑꯣꯏꯒꯗꯧꯔꯤ ꯃꯁꯦ꯫" "ꯑꯦ, ꯀꯔꯤꯅꯣꯅꯦ? ꯑꯗꯨꯃꯥꯏꯅꯕꯨ ꯍꯥꯏꯕ ꯍꯧꯅꯕ꯭ꯔꯅꯦ ꯍꯥ? ꯐꯔꯕꯁꯨ ꯐꯠꯇ꯭ꯔꯕꯁꯨ ꯅꯕꯨꯛ ꯊꯣꯛꯀꯤ ꯅꯆꯥꯅꯤꯅꯦ꯫" "ꯍꯣ, ꯈꯥꯡꯕ ꯉꯝꯗ꯭ꯔꯦ꯫ ꯃꯍꯥꯛ ꯊꯛꯁꯤꯗ ꯑꯣꯏꯔꯤꯕ ꯐꯤꯕꯝꯁꯦ, ꯃꯤꯌꯥꯝ ꯑꯁꯤꯅ ꯑꯩꯈꯣꯏꯕꯨ ꯏꯟꯊꯣꯛꯇꯨꯅ ꯊꯝꯂꯤꯕ ꯑꯁꯤꯁꯨ ꯈꯥꯡꯕ ꯉꯝꯂꯤꯕ꯭ꯔꯣ?" ꯑꯁꯨꯝꯅ ꯍꯥꯏꯅꯔꯤꯉꯩ ꯆꯩꯔꯛꯇ ꯊꯣꯡꯒꯥꯜꯂꯣꯝꯗ ꯅꯤꯡꯊꯧ ꯀꯣꯅꯨꯡꯒꯤ ꯂꯥꯟꯃꯤ ꯈꯔ ꯆꯪꯂꯛꯏ꯫ ꯂꯥꯟꯃꯤ ꯑꯃꯅ ꯀꯣꯛꯉꯥꯡꯗ ꯍꯥꯏꯔꯛꯏ, "ꯑꯉꯝꯕ, ꯑꯩꯈꯣꯏ ꯂꯥꯛꯆꯔꯤ꯫" ꯀꯣꯛꯉꯥꯡꯅ, "ꯂꯥꯛꯑꯣ, ꯂꯥꯛꯑꯣ, ꯀꯔꯤ ꯈꯟꯅꯁꯦꯕ?" "ꯑꯉꯝꯕ, ꯀꯣꯅꯨꯡꯒꯤ ꯑꯉꯝ ꯑꯊꯧ ꯐꯝꯅꯥꯏꯕꯁꯤꯡ ꯄꯨꯟꯅ ꯈꯟꯅ ꯅꯩꯅꯔꯕ ꯃꯇꯨꯡꯗ ꯑꯔꯣꯏꯕ ꯋꯥꯔꯦꯞ ꯑꯃ ꯂꯧꯖꯔꯦ꯫ ꯋꯥꯔꯦꯞ ꯑꯗꯨꯕꯨ ꯄꯥꯎ ꯆꯦꯜꯂꯨꯆꯣ ꯍꯥꯏꯗꯨꯅ ꯂꯥꯛꯆꯔꯤꯕꯅꯤ꯫" "ꯍꯥꯏꯌꯨ ꯇꯥꯁꯤ, ꯀꯔꯤꯅꯣ?" "ꯑꯩꯁꯨ ꯑꯅꯥ ꯑꯌꯦꯛꯀꯤꯗ ꯍꯣꯠꯅꯕꯁꯤꯗ ꯅꯤꯡꯊꯤ ꯅꯨꯡꯉꯥꯏꯅ ꯂꯥꯛꯄꯁꯨ ꯉꯝꯗ꯭ꯔꯦ ꯀꯣꯅꯨꯡꯗꯁꯨ꯫" "ꯑꯉꯝꯕ, ꯀꯣꯅꯨꯡꯒꯤ ꯑꯉꯝ ꯑꯊꯧ ꯃꯌꯥꯝ ꯑꯗꯨꯅ ꯂꯧꯈꯤꯕ ꯋꯥꯔꯦꯞ ꯑꯗꯨꯗꯤ ꯑꯉꯝꯕꯒꯤ ꯏꯆꯥꯅꯨꯄꯤꯅ ꯂꯥꯏꯑꯣꯡ ꯈꯪꯗꯕ ꯂꯥꯏꯅꯥ ꯑꯃ ꯅꯥꯔꯤ, ꯐꯒꯠꯂꯛꯄꯁꯨ ꯂꯩꯇ꯭ꯔꯦ꯫ ꯅꯣꯡꯃ ꯅꯣꯡꯃꯒꯤ ꯐꯤꯕꯝ ꯁꯣꯛꯆꯤꯜꯂꯛꯂꯤꯁꯦ꯫ ꯑꯇꯣꯞꯄ, ꯍꯥꯏꯕꯗꯤ ꯑꯇꯣꯞꯄ ꯃꯤꯑꯣꯏꯁꯤꯡꯗ ꯂꯥꯟꯁꯤꯟꯒꯗꯕ ꯑꯔꯨꯕ ꯂꯥꯏꯅꯥꯁꯨ ꯃꯥꯜꯂꯤ꯫ ꯑꯗꯨꯅ ꯑꯉꯝꯕꯕꯨꯁꯨ ꯀꯣꯅꯨꯡꯒꯤ ꯊꯧꯄꯨꯕ ꯑꯁꯤꯗꯒꯤ ꯇꯣꯛꯅꯕ ꯍꯥꯏꯗꯨꯅ ꯋꯥꯔꯦꯞ ꯂꯧꯖꯔꯦ꯫ ꯄꯥꯎ ꯑꯁꯤꯕꯨ ꯇꯝꯕ ꯂꯥꯛꯆꯕꯅꯤ꯫" ꯑꯁꯤꯈꯛ ꯍꯥꯏꯔꯝꯂꯒ ꯂꯥꯟꯃꯤꯁꯤꯡ ꯑꯗꯨꯁꯨ ꯄ꯭ꯔꯞ ꯄ꯭ꯔꯞ ꯑꯃꯨꯛ ꯍꯟꯈ꯭ꯔꯦ꯫ ꯁꯣꯝꯗ ꯏꯕꯦꯝꯍꯜꯗꯤ ꯄ꯭ꯔꯣꯛ ꯄ꯭ꯔꯣꯛ ꯍꯦꯛ ꯆꯥꯛꯄ ꯍꯥꯏꯕꯗꯨ ꯑꯣꯏꯔꯦ꯫ "ꯑꯣ, ꯂꯣꯏꯔꯦꯗꯅ꯫ ꯑꯉꯝꯕ ꯀꯣꯛꯉꯥꯡꯒꯤ ꯅꯨꯄꯤ ꯏꯕꯦꯝꯍꯜ ꯑꯩꯁꯦ ꯄꯨꯡꯂꯣꯏ ꯂꯣꯏꯔꯦ, ꯂꯣꯏꯔꯦ꯫ ꯍꯧꯖꯤꯛꯄꯨ ꯑꯩꯕꯨ ꯀꯅꯥꯅ ꯎꯁꯤꯠꯄꯤꯈꯤꯗꯣꯏꯅꯣ? ꯅꯨꯄꯥ, ꯅꯆꯥꯅꯨꯄꯤꯁꯦ ꯌꯥꯝ ꯊꯨꯅ ꯑꯊꯥꯞꯄ ꯎꯃꯪ ꯑꯃꯗꯔ ꯀꯩꯅꯣ ꯊꯝꯈ꯭ꯔꯁꯤ꯫ ꯃꯥꯅ ꯊꯣꯛꯄ ꯂꯩꯖꯔꯁꯅꯨ꯫ ꯅꯠꯇ꯭ꯔꯒꯗꯤ ꯃꯥꯅ ꯌꯨꯝꯁꯤꯗ ꯁꯨꯝ ꯂꯩꯔꯒꯗꯤ ꯏꯃꯨꯡꯁꯤꯗ ꯂꯩꯔꯤꯕ ꯃꯤꯄꯨꯝ ꯈꯨꯗꯤꯡꯃꯛ ꯑꯁꯦ ꯌꯥꯝꯅ ꯂꯩꯈꯥ ꯇꯥꯔꯅꯤ꯫ ꯃꯥ ꯃꯊꯟꯇ ꯃꯥꯡꯕꯅ ꯃꯥꯡꯕꯅꯤ, ꯑꯩꯈꯣꯏ ꯄꯨꯂꯞ ꯃꯥꯡꯕꯗꯤ ꯌꯥꯔꯣꯏ꯫ ꯏꯆꯥ ꯄꯤꯕ ꯑꯍꯨꯝ ꯂꯩꯔꯤ, ꯏꯁꯨ ꯃꯌꯥꯝ ꯍꯧꯔꯛꯏ꯫ ꯃꯁꯤ ꯃꯌꯥꯝ ꯑꯁꯦ ꯃꯥꯅ ꯂꯣꯏꯅ ꯆꯤꯡꯊꯕꯗꯤ ꯌꯥꯔꯣꯏ ꯍꯥꯏꯕ꯫ ꯄꯣꯛꯂꯕꯗꯤ ꯁꯤꯕ ꯇꯥꯕꯅꯤ꯫ ꯃꯥꯅ ꯊꯣꯛꯄ ꯂꯩꯖꯔꯅꯤ꯫ ꯂꯥꯌꯦꯡꯕ ꯌꯥꯕꯗꯤ ꯂꯥꯌꯦꯡꯂꯤ, ꯍꯣꯠꯅꯕ ꯌꯥꯕꯗꯤ ꯍꯣꯠꯅꯔꯤꯗꯅ ꯑꯩꯈꯣꯏꯁꯨ꯫ ꯐꯕ ꯀꯧꯕ ꯂꯩꯇ꯭ꯔꯦ꯫ ꯃꯥꯅ ꯃꯔꯝ ꯑꯣꯏꯔꯒ ꯑꯩꯈꯣꯏ ꯌꯥꯎꯅ ꯂꯩꯈꯥ ꯇꯥꯕꯁꯦ ꯁꯨꯛꯌꯥ ꯌꯥꯔꯣꯏ ꯍꯥꯏꯔꯤꯁꯤꯅꯤ ꯑꯩꯗꯤ꯫" ꯀꯣꯛꯉꯥꯡ ꯃꯊꯥꯗꯤ ꯐꯖꯅ ꯁꯥꯔꯦ꯫ ꯐꯨꯝꯕꯪꯅꯔꯦ, ꯀꯔꯤꯕꯨ ꯍꯥꯏꯒꯗꯕꯅꯣ ꯈꯪꯗ꯭ꯔꯦ꯫ ꯃꯥꯒꯤ ꯅꯨꯄꯤꯅ ꯃꯔꯣꯜ ꯑꯃ ꯏꯁꯧ ꯂꯥꯡꯕꯅꯦ, ꯃꯗꯨꯗꯁꯨ ꯅꯠꯇꯦ꯫ ꯑꯗꯨꯛ ꯆꯥꯎꯈ꯭ꯔꯕ ꯀꯣꯅꯨꯡꯒꯤ ꯐꯝ ꯑꯗꯨꯕꯨ ꯃꯔꯥꯜ ꯁꯨꯛꯂꯩ ꯂꯩꯇꯅ ꯂꯧꯊꯣꯛꯄꯤꯔꯛꯄ ꯑꯗꯨꯗꯗꯤ ꯈꯥꯡꯐꯝ ꯈꯪꯗꯦ, ꯍꯥꯏꯐꯝ ꯈꯪꯗꯦ꯫ ꯃꯥꯒꯤ ꯅꯨꯄꯤꯅ ꯑꯃꯨꯛ ꯃꯈꯥ ꯇꯥꯔꯛꯏ꯫ "ꯀꯥꯟꯅꯗꯦ ꯅꯨꯄꯥ, ꯑꯊꯥꯞꯄ ꯎꯃꯪ ꯑꯃꯗ ꯌꯨꯝ ꯃꯆꯥ ꯑꯃ ꯁꯥꯕꯤꯔꯒ ꯊꯝꯈ꯭ꯔꯁꯤ꯫ ꯃꯥꯒꯤ ꯑꯆꯥ ꯑꯊꯛꯇꯣ ꯑꯗꯨꯝ ꯊꯤꯟꯕꯤꯔꯁꯤ, ꯑꯗꯨꯅ ꯐꯔꯅꯤ꯫" "ꯉꯥꯏꯈꯣ, ꯈꯟꯅꯔꯁꯤ꯫" ꯁꯣꯝꯗ ꯏꯃꯨꯡꯗꯅ ꯀꯣꯛꯉꯥꯡꯒꯤ ꯃꯆꯥꯅꯨꯄꯤ ꯊꯝꯕꯥꯜꯇꯣꯝꯕꯤ ꯊꯃꯣꯏ ꯀꯥꯏꯔꯦ꯫ ꯍꯦꯛ ꯑꯄꯣꯛꯄꯤ ꯃꯃꯥꯅ ꯐꯥꯎꯕ ꯃꯥꯕꯨ ꯊꯑꯣꯏꯕꯤꯗꯕ ꯑꯗꯨꯗ, ꯑꯗꯨꯕꯨ ꯀꯔꯤꯗꯤ ꯎꯄꯥꯏ ꯂꯩ? ꯊꯝꯕꯥꯜꯇꯣꯝꯕꯤ ꯀꯞꯅ ꯀꯞꯅ, "ꯏꯃꯥ, ꯅꯆꯥꯕꯨ ꯀꯔꯤꯃꯇ ꯍꯦꯛ ꯅꯨꯡꯁꯤꯗ꯭ꯔꯕꯔꯣ? ꯑꯁꯨꯛꯄ ꯎꯃꯪꯗ ꯏꯊꯟꯇ ꯀꯔꯝꯅ ꯂꯩꯔꯨꯗꯣꯏꯅꯣ? ꯐꯔꯦ, ꯑꯩꯅ ꯅꯈꯣꯏ ꯄꯨꯝꯅꯃꯛꯄꯨ ꯌꯥꯝꯅ ꯋꯥꯍꯜꯂꯦ꯫ ꯑꯩ ꯆꯠꯈ꯭ꯔꯒꯦ꯫ ꯑꯩ ꯅꯈꯣꯏꯕꯨ ꯑꯃꯨꯛ ꯍꯟꯅ ꯋꯥꯍꯜꯂꯔꯣꯏ꯫ ꯏꯅꯤꯡꯊꯧ, ꯍꯟꯗꯛ ꯃꯄꯣꯛꯀꯤꯗꯤ ꯄꯨꯟꯁꯤ ꯂꯩꯄꯨꯜ ꯁꯦꯝꯃꯨ ꯇꯝꯃꯝꯗ꯭ꯔ ꯃꯥꯜꯂꯦ꯫ ꯐꯔꯦ, ꯑꯩꯒꯤꯗꯃꯛ ꯍꯣꯠꯅꯕ ꯌꯥꯕꯗꯤ ꯍꯣꯠꯅꯕꯤꯔꯦ, ꯑꯗꯨꯕꯨ ꯑꯩꯒꯤ ꯏꯅꯥꯛꯁꯤꯗ ꯅꯣꯡꯃꯇꯪ ꯂꯥꯛꯄꯤꯔꯕꯗꯤ꯫ ꯍꯣꯏꯗ, ꯂꯩꯕꯥꯛꯀꯤ ꯃꯤꯌꯥꯝꯅ ꯑꯃꯨꯛ ꯌꯥꯗ꯭ꯔꯕꯗꯤ ꯑꯃꯨꯛ ꯏꯊꯣꯛꯄꯤꯒꯅꯤ꯫ ꯐꯔꯦ, ꯅꯈꯣꯏ ꯂꯣꯏꯅ ꯅꯨꯡꯉꯥꯏꯅ ꯄꯥꯜꯍꯧꯔꯣꯀꯣ꯫ ꯏꯃꯥ, ꯅꯪꯁꯦ ꯑꯩꯕꯨ ꯍꯦꯛ ꯄꯣꯛꯄꯅꯤꯀꯣ꯫ ꯑꯉꯛꯄꯅꯤ, ꯑꯉꯛꯄꯅꯤ꯫ ꯁꯣꯝꯗ ꯅꯤꯡꯊꯧ ꯀꯣꯅꯨꯡꯗꯁꯨ ꯅꯤꯡꯊꯧ ꯆꯪꯈꯣꯟꯕ ꯃꯥꯒ ꯂꯨꯅ ꯇꯤꯟꯅꯖꯕ ꯃꯔꯨꯞ ꯂꯥꯟꯃꯤ ꯃꯀꯣꯛ ꯁꯥꯊꯧꯕꯒ ꯑꯁꯨꯛꯄ ꯎꯃꯪ ꯑꯃꯗ ꯂꯣꯟꯅ ꯋꯥꯔꯤ ꯁꯥꯔꯤ꯫ ꯅꯤꯡꯊꯧ ꯆꯪꯈꯣꯟꯕꯅ, "ꯏꯇꯥꯎ, ꯊꯝꯕꯥꯜꯇꯣꯝꯕꯤꯕꯨ ꯂꯥꯌꯦꯡꯕ ꯉꯝꯕ ꯑꯃꯥꯏꯕ ꯑꯃꯠꯇ ꯂꯩꯔꯔꯣꯏꯗ꯭ꯔꯥ? ꯑꯩ ꯃꯥꯕꯨ ꯑꯗꯨꯛꯀꯤ ꯃꯇꯤꯛ ꯅꯨꯡꯁꯤ꯫ ꯃꯥ ꯅꯠꯇꯕ ꯑꯇꯣꯞꯄ ꯑꯃꯠꯇꯒ ꯂꯨꯍꯣꯡꯕ ꯉꯝꯂꯣꯏ꯫ ꯃꯥꯒꯤ ꯃꯅꯥꯛꯇ ꯆꯠꯀꯗꯕꯁꯨ ꯑꯉꯝ ꯑꯊꯧ ꯃꯌꯥꯝꯅꯁꯨ ꯑꯩꯕꯨ ꯆꯦꯛꯁꯤꯟꯅ ꯁꯦꯟꯅꯗꯨꯅ ꯂꯩꯈ꯭ꯔꯦ꯫ ꯂꯩꯕꯥꯛ ꯃꯤꯌꯥꯝꯅ ꯌꯥꯗꯕ ꯊꯕꯛ ꯑꯃꯨꯛ ꯇꯧꯔꯒꯗꯤ ꯑꯩꯕꯨ, ꯑꯁ, ꯑꯩ ꯇꯧꯐꯝ ꯆꯥꯐꯝ ꯑꯃꯠꯇ ꯈꯪꯗ꯭ꯔꯦ꯫ ꯏꯇꯥꯎ, ꯈꯪꯗ꯭ꯔꯦ꯫ ꯏꯆꯜ ꯊꯝꯕꯥꯜꯇꯣꯝꯕꯤꯒꯤ ꯂꯥꯏꯑꯣꯡ ꯑꯁꯦ ꯑꯩꯅ ꯈꯪꯕ ꯃꯥꯏꯕ ꯑꯍꯩꯕ ꯐꯅꯌꯥꯝꯗꯤ ꯃꯥꯏꯊꯤꯈ꯭ꯔꯦ꯫ ꯑꯗꯨꯕꯨ ꯑꯃ ꯑꯅꯤꯗꯤ ꯂꯩꯔꯤ꯫ ꯃꯗꯨ ꯑꯃꯨꯛ ꯆꯥꯡꯌꯦꯡ ꯇꯧꯕ ꯍꯥꯏꯕꯗꯨꯅꯤ, ꯏꯇꯥꯎ꯫" ꯅꯤꯡꯊꯧ ꯆꯪꯈꯣꯟꯕꯅ ꯃꯃꯤꯠꯇꯒꯤ ꯃꯄꯤ ꯏꯔꯥ ꯆꯦꯜꯂꯒ ꯃꯈꯥ ꯇꯥꯔꯛꯏ꯫ "ꯏꯇꯥꯎ, ꯑꯗꯨꯗꯤ ꯄꯟꯊꯔꯔꯣꯏꯁꯤ꯫ ꯃꯥꯏꯕꯒꯤ ꯃꯐꯝ ꯑꯗꯨ ꯌꯧꯅꯅꯕ ꯆꯠꯁꯤ꯫ ꯊꯝꯕꯥꯜꯇꯣꯝꯕꯤꯒꯤ ꯑꯄꯣꯛꯄ ꯑꯉꯝꯕ ꯀꯣꯛꯉꯥꯡꯕꯨꯁꯨ ꯑꯉꯝ ꯑꯊꯧꯅ ꯂꯩꯕꯥꯛ ꯃꯤꯌꯥꯝꯒꯤ ꯑꯄꯥꯝꯕ ꯃꯇꯨꯡ ꯏꯟꯅ ꯃꯥꯒꯤ ꯐꯝꯗꯒꯤ ꯂꯧꯊꯣꯛꯄꯤꯈ꯭ꯔꯦ꯫ ꯃꯗꯨꯅ ꯊꯝꯕꯥꯜꯇꯣꯝꯕꯤꯒꯤ ꯑꯅꯥꯕ ꯃꯄꯨꯡ ꯐꯥꯅ ꯐꯒꯅꯤ ꯍꯥꯏꯕꯁꯨ ꯅꯠꯇꯕ꯫ ꯏꯇꯥꯎ, ꯑꯩ ꯌꯥꯝ ꯋꯥꯔꯦ꯫ ꯏꯃꯥ ꯏꯄꯥꯁꯨ ꯅꯧꯅ ꯀꯥꯏꯅꯈꯤꯕ, ꯍꯧꯖꯤꯛꯅ ꯑꯃꯨꯛ ꯄꯨꯛꯅꯤꯡꯅ ꯈꯣꯏꯗꯥꯖꯕꯤ ꯃꯥꯕꯨ ꯑꯃꯨꯛ ꯀꯥꯏꯅꯕ ꯇꯥꯔꯕ꯭ꯔꯥ?" ꯁꯥꯊꯧꯕ ꯃꯥꯒꯤ ꯃꯔꯨꯞ ꯅꯤꯡꯊꯧ ꯆꯪꯈꯣꯟꯕꯕꯨ ꯄꯨꯛꯅꯤꯡ ꯐꯥꯊꯕꯤꯔꯝꯃꯤ꯫ "ꯏꯇꯥꯎ, ꯌꯥꯝ ꯍꯦꯟꯖꯤꯟꯅꯁꯨ ꯈꯜꯂꯨꯅꯨꯁꯦ꯫ ꯉꯥꯏꯈꯣ, ꯊꯣꯛꯎꯕ ꯃꯃꯥꯏ ꯂꯥꯛꯆꯔꯅꯤ꯫ ꯁꯣꯏꯗꯅ ꯐꯔꯛꯀꯅꯤ ꯍꯥꯏꯕꯒꯤ ꯊꯥꯖꯕ ꯊꯝꯃꯨ꯫ ꯊꯥꯖꯕ ꯊꯝꯕ ꯍꯥꯏꯕꯁꯦ ꯌꯥꯝꯅ ꯀꯥꯟꯅꯕꯅꯤ꯫ ꯊꯥꯕꯨ ꯊꯥꯖꯗ꯭ꯔꯕ, ꯐꯅ ꯐꯕ ꯍꯤꯗꯥꯛ ꯑꯣꯏꯁꯅꯨ, ꯀꯔꯤꯃꯠꯇ ꯀꯥꯟꯅꯗꯦ ꯍꯥꯏꯅꯔꯤꯕꯅꯤ꯫ ꯑꯁꯨꯝꯅ ꯑꯁꯨꯛꯄ ꯎꯃꯪ ꯑꯆꯤꯛꯄ ꯃꯐꯝ ꯑꯗꯨꯗ ꯃꯈꯣꯏ ꯑꯅꯤꯒꯤ ꯄꯦꯟꯗꯕꯒꯤ ꯋꯥꯔꯤ ꯁꯥꯟꯅꯔꯤ꯫ ꯑꯁꯨꯝꯅ ꯋꯥꯔꯤ ꯁꯥꯟꯅ ꯁꯥꯟꯅ ꯃꯈꯣꯏ ꯑꯅꯤꯗꯤ ꯁꯨꯝ ꯆꯠꯈ꯭ꯔꯦ꯫ ꯉꯁꯥꯏ ꯃꯈꯩ ꯋꯥꯔꯤ ꯑꯗꯨ ꯍꯧꯕꯗꯒꯤꯅ ꯂꯣꯏꯕ ꯐꯥꯎꯕ ꯇꯥꯔꯤꯕ ꯍꯤꯡꯆꯥꯕꯤ ꯁꯪꯒꯨ ꯑꯃꯁꯨ ꯂꯩꯔꯝꯃꯤ꯫ ꯃꯗꯨꯒꯤ ꯃꯔꯛꯇꯒꯤ ꯃꯇꯝ ꯀꯨꯏꯅꯗꯒꯤ ꯅꯤꯡꯊꯧ ꯆꯪꯈꯣꯟꯕꯕꯨ ꯉꯥꯎꯖꯔꯛꯄꯤ, ꯃꯁꯛ ꯌꯥꯝꯅ ꯊꯤꯕꯤ ꯍꯤꯡꯆꯥꯕꯤ ꯀꯝꯕꯣꯡꯅ ꯊꯋꯥꯏ ꯅꯨꯡꯉꯥꯏꯇꯅ ꯁꯣꯟꯖꯩ꯫ "ꯀꯔꯤ? ꯑꯩꯅ ꯑꯁꯨꯛ ꯀꯨꯏꯕ ꯃꯇꯝ ꯎꯃꯪ ꯑꯁꯤꯗ ꯃꯥꯕꯨ ꯂꯥꯛꯄ ꯉꯥꯏꯖꯕ, ꯑꯗꯨꯕꯨ ꯉꯁꯤ ꯇꯥꯔꯤꯕ ꯄꯥꯎ ꯃꯌꯥꯝ ꯑꯁꯤꯅ ꯀꯔꯤꯅꯣ?" ꯃꯃꯥꯟꯅꯕꯤ ꯍꯤꯡꯆꯥꯕꯤ ꯑꯃꯅ, "ꯃꯤꯅ ꯅꯍꯥꯟꯅ ꯅꯤꯡꯊꯧꯁꯦ ꯐꯥꯔꯁꯤ, ꯑꯗꯨꯒ ꯅꯪ ꯃꯤ ꯑꯣꯜꯂꯒ ꯂꯩꯔꯣ ꯍꯥꯏꯔꯁꯨ ꯌꯥꯗꯦ ꯅꯪꯅ ꯇꯧꯔꯤꯕ꯫ ꯐꯔꯦꯅꯦꯁꯦ, ꯍꯧꯖꯤꯛꯇꯤ ꯂꯥꯏꯅꯥ ꯄꯛꯄꯤ ꯑꯃꯒꯤꯗꯃꯛ ꯀꯣꯏꯆꯦꯟ ꯆꯦꯟꯗꯨꯅ ꯂꯩꯔꯦꯅꯦ꯫" ꯍꯤꯡꯆꯥꯕꯤ ꯀꯝꯕꯣꯡꯅ, "ꯍꯣꯔꯦꯟꯗꯤ ꯅꯤꯡꯊꯧ ꯀꯣꯅꯨꯡ ꯑꯃꯗꯤ ꯑꯀꯣꯏꯕ ꯃꯐꯝꯗ ꯀꯣꯏꯆꯠ ꯆꯠꯂꯒ ꯀꯔꯤꯅꯣ ꯑꯀꯨꯞꯄ ꯋꯥꯔꯣꯜ ꯈꯔ ꯈꯪꯗꯣꯛꯂꯨꯁꯤ꯫" ꯑꯇꯣꯞꯄ ꯍꯤꯡꯆꯥꯕꯤ ꯑꯗꯨꯅ, "ꯑꯦ, ꯍꯣ ꯀꯥꯟꯅꯔꯔꯣꯏ ꯏꯕꯦꯝꯃ, ꯃꯤ ꯂꯨꯍꯣꯡꯗꯣꯔꯀꯥꯟꯁꯤꯗ ꯍꯧꯖꯤꯛꯇ ꯋꯥꯔꯤ ꯇꯞꯇꯥꯈꯩ ꯁꯥꯟꯅꯍꯧꯔꯤꯗꯨꯕꯨ ꯇꯥꯍꯧꯗ꯭ꯔꯕꯣ ꯍꯥꯏꯁꯤꯕꯣ?" "ꯑꯁ, ꯈꯣꯡꯈꯤꯔꯣꯏ ꯀꯩꯁꯨ꯫ ꯑꯃꯕꯨ ꯑꯣꯏꯔꯦ, ꯑꯃꯕꯨ ꯑꯣꯏꯔꯦ, ꯃꯣꯏꯒꯤ ꯋꯥꯁꯦ ꯑꯃꯨꯛꯇ ꯃꯨꯟꯅ ꯇꯥꯔꯨꯁꯤ ꯍꯥꯏꯕꯅꯤ꯫" ꯑꯁꯨꯝꯅ ꯃꯈꯣꯏ ꯃꯁꯦꯜ ꯍꯥꯏꯅꯔꯤ꯫ ꯍꯤꯡꯆꯥꯕꯤ ꯀꯝꯕꯣꯡ, ꯃꯥꯒꯤ ꯃꯃꯥꯟꯅꯕꯤ ꯑꯃ ꯑꯃꯁꯨꯡ ꯍꯤꯡꯆꯥꯕꯤ ꯀꯝꯕꯣꯡꯕꯨ ꯂꯣꯟꯅ ꯅꯨꯡꯁꯤꯖꯕ ꯍꯤꯡꯆꯥꯕ ꯅꯤꯡꯇꯦꯛꯄ ꯃꯈꯣꯏ ꯑꯍꯨꯝ ꯆꯠꯂꯨꯁꯤ ꯍꯥꯏꯅ ꯌꯥꯅꯔꯦ꯫ ꯅꯤꯡꯇꯦꯛꯄꯅ ꯐꯥꯒꯤ ꯑꯣꯏ ꯀꯩ ꯑꯣꯏ ꯍꯪꯂꯛꯏ, "ꯀꯝꯕꯣꯡ, ꯅꯤꯡꯊꯧꯒꯤ ꯅꯨꯄꯤꯗꯨꯅ ꯅꯥꯕ ꯐꯠꯇ꯭ꯔꯗꯤ ꯅꯪ ꯅꯤꯡꯊꯧꯗ ꯑꯣꯏꯅ ꯂꯨꯍꯣꯡꯗꯣꯏꯔꯣ?" "ꯏꯁ, ꯅꯤꯡꯊꯧꯒꯤ ꯅꯨꯄꯤ ꯀꯥꯏꯅ ꯑꯗꯨꯃꯥꯏꯅꯒꯥꯏꯗꯤ ꯍꯥꯏꯔꯛꯀꯅꯨ꯫ ꯃꯥꯒꯤ ꯅꯨꯄꯤꯁꯨ ꯇꯁꯦꯡꯅ ꯑꯣꯏꯕꯁꯨ ꯅꯠꯇ꯭ꯔꯤꯗꯨꯕꯨ, ꯂꯨꯍꯣꯡꯕꯁꯨ ꯅꯠꯇ꯭ꯔꯤꯕꯗꯨꯕꯨ꯫ ꯑꯩꯒꯤꯁꯨ ꯑꯣꯏꯕ ꯌꯥꯏ꯫ ꯃꯥꯒꯤ ꯅꯨꯄꯤꯗꯨ ꯈꯛꯀꯤ ꯑꯣꯏꯒꯅꯤ ꯍꯥꯏꯕꯁꯨ ꯂꯩꯇꯦ꯫" "ꯑꯁ, ꯑꯗ ꯇꯥꯏꯍꯦ ꯋꯥꯔꯤꯁꯦ꯫ ꯍꯣꯏ, ꯍꯣꯏ, ꯑꯗꯣ ꯅꯪꯗꯤ ꯍꯤꯡꯆꯥꯕꯤꯅꯤ꯫ ꯃꯤ ꯃꯔꯛꯇ ꯅꯪꯅ ꯀꯔꯤꯒꯨꯝꯕ ꯅꯤꯡꯊꯧꯗ ꯂꯩꯔꯦꯅ ꯈꯜꯂꯨ, ꯑꯋꯥꯕꯗꯤ ꯌꯥꯝꯅ ꯊꯦꯡꯅꯔꯛꯀꯅꯤ꯫ ꯑꯗꯨꯃꯗꯤ ꯅꯪ ꯋꯥꯈꯜ ꯃꯨꯟꯅ ꯈꯟꯖꯧ꯫" "ꯑꯗꯨꯕꯨꯗꯤ ꯁꯣꯏꯗ꯭ꯔꯕꯅꯤ꯫ ꯅꯤꯡꯊꯧꯗꯣ ꯑꯩꯅ ꯉꯥꯎꯖꯔꯛꯏꯁꯦ ꯀꯌꯥꯗꯤ ꯀꯨꯏꯔꯦ꯫ ꯃꯥꯒꯤ ꯊꯝꯕꯥꯜ ꯇꯣꯝꯕꯤ ꯍꯥꯏꯕꯗꯨꯒ ꯊꯦꯡꯅꯗ꯭ꯔꯤꯉꯩꯗ, ꯃꯗꯨꯒꯤ ꯃꯃꯥꯡꯗꯒꯤꯅꯤ ꯑꯩꯅ ꯉꯥꯎꯖꯔꯛꯈ꯭ꯔꯕꯅꯤ꯫ ꯊꯃꯣꯏꯗ ꯂꯥꯠꯆꯗꯨꯅ ꯊꯝꯂꯛꯂꯕꯅꯤ꯫" ꯑꯃꯨꯛꯁꯨ ꯇꯞꯅ ꯃꯈꯥ ꯇꯥꯔꯛꯏ, "ꯉꯁꯥꯏ ꯅꯤꯡꯊꯧꯅ ꯀꯞꯄꯗꯣ ꯑꯩ ꯌꯦꯡꯕ ꯉꯝꯗꯦ꯫ ꯑꯁ, ꯑꯩ ꯌꯥꯝ ꯋꯥꯏꯗ꯫" ꯍꯤꯡꯆꯥꯕ ꯅꯤꯡꯇꯦꯛꯅ, "ꯅꯤꯡꯊꯧꯒꯤ ꯋꯥꯕ ꯐꯅꯅꯕ ꯃꯥꯏꯕ ꯊꯤꯔꯨꯗꯣꯏꯔꯣ? ꯅꯠꯇ꯭ꯔꯒ ꯊꯝꯕꯥꯜꯇꯣꯝꯕꯤ ꯁꯥꯔꯒ ꯅꯤꯡꯊꯧꯗ ꯂꯩꯔꯨꯗꯣꯏꯔꯣ? ꯑꯁꯦꯡꯕ ꯍꯥꯏꯗ꯭ꯔꯗꯤ ꯑꯩꯗꯤ ꯍꯣꯔꯦꯟ ꯆꯠꯄ ꯇꯟꯁꯤꯜꯂꯛꯇꯣꯔꯦꯀꯣ꯫" ꯍꯤꯡꯆꯥꯕꯤ ꯀꯝꯕꯣꯡꯅ, "ꯑꯁ, ꯂꯥꯛꯅꯤꯡꯗ꯭ꯔꯒ ꯇꯣꯛꯎ, ꯏꯊꯟꯇ ꯆꯠꯀꯦ꯫ ꯁꯛꯇꯥꯁꯤꯒ ꯅꯤꯡꯇꯦꯛ ꯍꯥꯏꯁꯤꯅꯤ꯫" ꯍꯤꯡꯆꯥꯕ ꯅꯤꯡꯇꯦꯛꯅ ꯑꯃꯨꯛ, "ꯏꯁ, ꯐꯖꯔꯦꯍꯦ ꯅꯪꯗꯤ꯫ ꯅꯃꯤꯠꯅ ꯀꯗꯥꯏꯗ ꯄꯥꯜꯂꯤ, ꯅꯅꯥꯇꯣꯟꯅ ꯀꯗꯥꯏꯗ ꯄꯥꯜꯂꯤꯁꯨ ꯈꯪꯗꯦ꯫ ꯃꯔꯥꯡ ꯇꯨꯔꯥꯡ ꯂꯥꯡꯕꯤ꯫ ꯍꯩ, ꯀꯝꯕꯣꯡ!" ꯑꯇꯣꯞꯄ ꯍꯤꯡꯆꯥꯕꯤ ꯑꯃꯅ ꯑꯃꯨꯛ ꯈꯥꯝꯇꯣꯛꯂꯛꯏ꯫ "ꯑꯁ, ꯀꯔꯤꯅꯣ? ꯑꯉꯥꯡ ꯃꯆꯥꯗꯧꯅ ꯅꯣꯏꯕꯣ? ꯅꯤꯡꯇꯦꯛ, ꯍꯣꯔꯦꯟ ꯆꯠꯄꯗꯣ ꯅꯪ ꯌꯥꯎꯗꯕ ꯌꯥꯔꯣꯏ꯫ ꯍꯣꯔꯦꯟ ꯈꯨꯗꯣꯡꯆꯥꯗꯕ ꯂꯥꯛꯄ ꯃꯇꯝꯗ ꯑꯇꯣꯞꯄ ꯃꯤꯒꯤ ꯃꯁꯛ ꯁꯠ ꯁꯠ ꯑꯣꯟꯕ ꯉꯝꯕꯗꯤ ꯅꯪ ꯈꯛꯇꯅꯤ꯫" ꯅꯤꯡꯇꯦꯛ ꯁꯥꯎꯕꯨ ꯁꯥꯎꯒꯠꯂꯛꯏ꯫ "ꯉꯝꯃꯣꯏ꯫ ꯅꯣꯏ ꯁꯤꯖꯤꯟꯅꯔꯝꯗꯥꯏꯗ ꯑꯩꯕꯨ ꯍꯦꯛꯇ ꯅꯤꯡꯁꯤꯡꯕꯤꯕ, ꯑꯗꯨꯒ ꯁꯛ ꯊꯤꯁꯨ ꯍꯥꯏꯕꯤꯕ꯫" ꯍꯤꯡꯆꯥꯕꯤ ꯀꯝꯕꯣꯡꯅ, "ꯑꯁ, ꯑꯩꯅ ꯇꯥ ꯅꯤꯡꯇꯦꯛꯁꯦ ꯁꯛ ꯊꯤ ꯍꯥꯏꯕꯗꯤ ꯍꯥꯏꯈꯤꯗꯦꯀꯣ꯫ ꯑꯗꯣ ꯍꯣꯔꯦꯟꯗꯣ ꯑꯝꯇ ꯆꯠꯃꯤꯟꯅꯔꯨꯁꯦꯕ꯫ ꯇꯥꯏꯕꯪ ꯃꯤꯒꯤ ꯁꯛꯇꯝ ꯂꯧꯔꯒ ꯑꯩꯅ ꯈꯪꯅꯤꯡꯂꯤꯕ ꯃꯌꯥꯝ ꯑꯁꯦ ꯍꯣꯔꯦꯟ ꯅꯪ ꯌꯥꯎꯗ꯭ꯔꯗꯤ ꯃꯥꯏ ꯄꯥꯛꯄ ꯉꯝꯂꯔꯣꯏ꯫ ꯅꯪꯅ ꯄꯥꯝꯖꯕ ꯏꯔꯣꯏ ꯂꯥꯕꯗꯣ ꯑꯩꯅ ꯐꯥꯔꯒ ꯁꯣꯏꯗꯅ ꯄꯤꯖꯒꯅꯤ꯫" ꯈꯪꯗꯦ, ꯍꯤꯡꯆꯥꯕꯤ ꯀꯝꯕꯣꯡꯅꯕꯨ ꯍꯥꯏꯔꯗꯤ ꯅꯤꯡꯇꯦꯛꯇꯤ ꯄꯨꯡꯄꯪꯗ ꯄꯪꯊꯔꯦ, ꯏꯌꯥꯗ ꯌꯥꯖꯔꯦ꯫ ꯌꯥꯗꯦ ꯍꯥꯏꯕꯁꯤꯃ ꯁꯨꯡꯍꯥꯏ ꯍꯥꯏꯕ ꯉꯝꯈꯤꯗ꯭ꯔꯕꯅꯤ꯫ "ꯑꯁ, ꯌꯥꯔꯦ ꯏꯕꯦꯝꯃ, ꯀꯩꯝꯇ ꯆꯥꯖꯅꯤꯡꯗꯦ꯫ ꯊꯤꯕꯣꯡ ꯂꯥꯎꯋꯦ ꯑꯃꯨꯛ ꯍꯥꯏꯕꯤꯒꯦꯔꯣ? ꯌꯥꯅꯤ, ꯑꯗꯨꯝ ꯂꯥꯛꯆꯒꯦ, ꯑꯗꯨꯝ ꯇꯨꯡ ꯏꯟꯖꯔꯛꯀꯦ꯫" ꯑꯁꯨꯝꯅ ꯃꯌꯥꯝ ꯑꯗꯨ ꯋꯥ ꯍꯥꯏꯅꯔꯦ, ꯍꯣꯔꯦꯟ ꯆꯠꯄꯒꯤ ꯆꯞ ꯆꯥꯕ ꯍꯥꯏꯅꯈ꯭ꯔꯦ꯫ ꯁꯣꯝꯗ ꯅꯤꯡꯊꯧ ꯆꯪꯈꯣꯟꯕꯒ ꯁꯥꯊꯧꯕꯒꯁꯨ ꯃꯥꯏꯕ ꯑꯅꯤ ꯑꯍꯨꯝ ꯑꯗꯨꯒꯤ ꯌꯨꯝ ꯊꯤꯔꯛꯂꯝꯃꯤ꯫ ꯑꯗꯨꯕꯨ ꯃꯥꯏꯕꯁꯤꯡ ꯑꯗꯨ ꯃꯁꯥ ꯃꯁꯥ ꯂꯩꯇꯦ ꯍꯥꯏꯗꯨꯅ ꯑꯃꯠꯇ ꯊꯦꯡꯅꯔꯛꯇ꯭ꯔꯦ꯫ ꯍꯟꯗꯛꯀꯤ ꯃꯇꯥꯡ ꯑꯁꯤꯗ ꯂꯩꯕꯥꯛ ꯅꯤꯡꯊꯧ ꯑꯃꯒꯤ ꯄꯥꯡꯒꯜ ꯊꯧꯅꯥ ꯄꯨꯊꯣꯛꯄꯁꯨ ꯉꯝꯗ ꯑꯣꯟꯊꯣꯛꯅꯁꯨ ꯋꯥꯔꯦ ꯆꯪꯈꯣꯟꯕ꯫ ꯃꯇꯝ ꯑꯁꯨꯝ ꯍꯧꯖꯤꯟꯈꯤꯕꯅ ꯑꯊꯦꯡꯕ ꯅꯨꯃꯤꯗꯥꯡꯒꯤ ꯃꯇꯝ ꯌꯧꯁꯤꯜꯂꯛꯂꯦ꯫ ꯁꯣꯝꯗꯁꯨ ꯍꯤꯡꯆꯥꯕꯤ ꯀꯝꯕꯣꯡ, ꯍꯤꯡꯆꯥꯕ ꯅꯤꯡꯇꯦꯛ ꯑꯃꯗꯤ ꯑꯇꯣꯞꯄ ꯍꯤꯡꯆꯥꯕꯤ ꯑꯃꯒ ꯂꯣꯏꯅꯅ ꯇꯥꯏꯕꯪ ꯃꯤꯑꯣꯏꯕꯒꯤ ꯁꯛꯇꯝ ꯂꯧꯔꯗꯨꯅ ꯂꯥꯛꯂꯦ ꯅꯤꯡꯊꯧ ꯀꯣꯅꯨꯡ ꯇꯝꯅ꯫ ꯁꯣꯝꯗꯅ ꯑꯃꯨꯛ ꯀꯣꯅꯨꯡꯒꯤ ꯂꯩꯀꯣꯜꯗ ꯅꯤꯡꯊꯧ ꯆꯪꯈꯣꯟꯕ ꯑꯃꯗꯤ ꯁꯥꯊꯧꯕ ꯆꯥꯕ ꯊꯛꯄ ꯆꯪꯗꯅ ꯊꯝꯕꯥꯜꯇꯣꯝꯕꯤꯒꯤ ꯋꯥꯔꯤ ꯁꯥꯔꯤ꯫ ꯇꯟꯖꯥ ꯍꯦꯛ ꯆꯥꯅ ꯁꯥꯊꯧꯕꯅ ꯅꯤꯡꯊꯧꯗ ꯍꯥꯏꯔꯛꯏ, "ꯏꯇꯥꯎ, ꯉꯥꯏꯍꯥꯛꯇ ꯄꯣꯊꯥꯔꯝꯃꯨ꯫ ꯑꯩ ꯑꯁꯣꯝꯗ ꯂꯥꯟꯃꯤꯁꯤꯡꯒꯤ ꯀꯔꯤ ꯀꯔꯤꯅꯣ ꯑꯝꯇ ꯌꯦꯡꯁꯤꯜꯂꯨꯈꯤꯒꯦ꯫ ꯌꯥꯝ ꯊꯨꯅ ꯑꯃꯨꯛ ꯂꯥꯛꯀꯦ꯫" "ꯍꯣꯏ, ꯌꯦꯡꯁꯤꯟꯕꯤꯔꯨꯔꯣ ꯏꯇꯥꯎ꯫ ꯊꯨꯅ ꯂꯥꯛꯑꯣ꯫ ꯅꯪ ꯂꯩꯔꯒ ꯋꯥꯈꯜꯁꯦ ꯈꯔ ꯏꯪꯉꯤ꯫" ꯇꯥꯟꯖꯥꯗꯨꯒꯤ ꯈꯨꯗꯣꯡꯆꯥꯕ ꯂꯧꯔꯒ ꯁꯣꯝꯗ ꯍꯤꯡꯆꯥꯕ ꯍꯤꯡꯆꯥꯕꯤꯁꯤꯡ ꯑꯗꯨ ꯋꯥ ꯈꯟꯅꯔꯤ꯫ ꯍꯤꯡꯆꯥꯕ ꯅꯤꯡꯇꯦꯛꯅ, "ꯀꯝꯕꯣꯡ, ꯅꯪꯅ ꯃꯃꯨꯠ ꯇꯥꯅ ꯈꯪꯅꯤꯡꯉꯦ ꯍꯥꯏꯔꯕꯅꯤꯅ ꯁꯥꯊꯧꯕꯒꯤ ꯃꯥꯏꯊꯣꯡ ꯑꯣꯜꯍꯟꯕꯤꯔꯒꯦ, ꯑꯗꯨꯒ ꯋꯥꯔꯤ ꯁꯥꯔꯣ, ꯀꯨꯏꯕꯗꯤ ꯌꯥꯗꯦ꯫ ꯀꯣꯀꯤꯜꯒꯤ ꯈꯣꯟꯖꯦꯜ ꯍꯦꯛ ꯇꯥꯔꯛꯄꯒ ꯅꯪꯅ ꯊꯣꯛꯄ ꯑꯃ ꯇꯧꯔꯒ ꯁ꯭ꯋꯥꯏꯗ ꯊꯣꯛꯂꯛꯀꯗꯕꯅꯤ꯫ ꯅꯠꯇ꯭ꯔꯕꯗꯤꯅꯦ, ꯃꯇꯝ ꯍꯦꯟꯈ꯭ꯔꯕꯗꯤ ꯅꯪꯒꯤ ꯐꯖꯕ ꯅꯁꯛꯇꯣ ꯅꯤꯡꯊꯧꯅ ꯎꯊꯣꯛꯈ꯭ꯔꯕꯗꯤ ꯅꯤꯡꯊꯧꯗꯣ ꯑꯃꯨꯛ ꯋꯥꯟꯊꯈꯤꯅꯤꯀꯣ꯫" ꯀꯝꯕꯣꯡ ꯁꯥꯎꯔꯞꯅ, "ꯑꯁ, ꯌꯥꯔꯦ, ꯇꯥꯅꯤꯡꯗꯦꯀꯣ꯫" ꯑꯁꯨꯝꯅ ꯍꯤꯡꯆꯥꯕ ꯅꯤꯡꯇꯦꯛꯅ ꯀꯝꯕꯣꯡꯕꯨ ꯁꯥꯊꯧꯕꯒꯤ ꯃꯁꯛ ꯑꯗꯨꯒ ꯆꯞ ꯃꯥꯟꯅꯍꯜꯂꯝꯃꯤ꯫ ꯑꯗꯨꯒ ꯅꯤꯡꯊꯧ ꯆꯪꯈꯣꯟꯕꯅ ꯎꯪꯗꯨꯅ ꯐꯝꯂꯤꯕ ꯑꯗꯣꯝꯗ ꯆꯪꯂꯛꯂꯦ꯫ ꯅꯤꯡꯊꯧꯗꯤ ꯁꯥꯊꯧꯕ ꯂꯥꯛꯂꯦ ꯈꯟꯗꯨꯅ ꯍꯥꯏꯔꯛꯏ, "ꯏꯇꯥꯎ, ꯊꯝꯕꯥꯜꯇꯣꯝꯕꯤꯗꯣ ꯑꯊꯥꯞꯄ ꯑꯁꯨꯛꯄ ꯎꯃꯪ ꯑꯃꯗ ꯊꯝꯈ꯭ꯔꯅꯤ ꯍꯥꯏꯅ ꯇꯥꯏ꯫ ꯑꯩꯅ ꯂꯩꯕꯥꯛ ꯅꯤꯡꯊꯧ ꯑꯣꯏ ꯍꯥꯏꯗꯨꯅꯁꯨ ꯀꯔꯤꯃꯠꯇ ꯇꯧꯕ ꯉꯝꯗꯦ꯫ ꯍꯧꯖꯤꯛ ꯀꯔꯤ ꯇꯧꯒꯅꯤ? ꯂꯩꯕꯥꯛ ꯃꯤꯌꯥꯝꯒꯤꯕꯨ ꯈꯟꯒꯗ꯭ꯔꯥ? ꯅꯨꯡꯁꯤꯕꯤꯒꯤꯗꯃꯛꯇ ꯄꯥꯝꯕꯣꯝ ꯇꯤꯡꯒꯗ꯭ꯔꯥ? ꯑꯩ ꯀꯣꯛꯁꯦ ꯄꯨꯕ ꯉꯝꯗ꯭ꯔꯦ꯫ ꯑꯩ ꯃꯥ ꯅꯠꯇꯕ ꯑꯇꯣꯞꯄ ꯑꯃꯠꯇꯒꯗꯤ ꯂꯨꯍꯣꯡꯂꯔꯣꯏ꯫" ꯑꯁꯨꯝꯅ ꯅꯤꯡꯊꯧ ꯆꯪꯈꯣꯟꯕꯅ ꯃꯥꯒꯤ ꯄꯦꯟꯗꯕ ꯋꯥꯔꯤ ꯀꯌꯥ ꯑꯃ ꯂꯤꯔꯤ꯫ ꯁꯣꯝꯗꯅ ꯁꯥꯊꯧꯕꯒꯤ ꯁꯛꯂꯣꯟ ꯂꯧꯔꯤꯕꯤ ꯀꯝꯕꯣꯡꯗꯤ ꯋꯥꯈꯜ ꯑꯃꯗ ꯇꯥꯎꯗꯨꯅ ꯂꯩꯔꯝꯃꯤ꯫ ꯃꯤꯍꯨꯟ ꯊꯥꯍꯨꯟꯒ ꯂꯣꯏꯅ ꯆꯦꯟꯈꯠꯈ꯭ꯔ ꯄꯣꯠꯅꯤ꯫ ꯊꯃꯣꯏꯅ ꯈꯣꯏꯗꯥꯖꯕ ꯉꯥꯎꯖꯕ ꯃꯤꯁꯛꯅ ꯃꯃꯥꯡꯃꯛꯇꯗ ꯂꯦꯞꯄꯗꯨꯗ ꯉꯁꯥꯏꯗꯒꯤ ꯅꯤꯡꯊꯧꯅ ꯍꯥꯏꯔꯤꯕ ꯋꯥ ꯃꯌꯥꯝ ꯑꯗꯨ ꯀꯔꯤꯃꯠꯇ ꯈꯨꯝꯂꯨꯗꯦ꯫ ꯃꯗꯨꯗ ꯅꯤꯡꯊꯧꯅ, "ꯏꯇꯥꯎ, ꯀꯩꯗꯧꯔꯒꯦ? ꯋꯥ ꯈꯤꯇꯗꯤ ꯈꯨꯝꯃꯨꯗꯅ꯫ ꯇꯨꯃꯤꯟꯅ ꯁꯨꯝ ꯂꯩꯔꯤꯗꯨꯕꯨ ꯀꯩꯒꯤꯅꯣ? ꯍꯣꯏ, ꯑꯋꯥꯕ ꯋꯥꯔꯤꯅꯤꯅ ꯁꯨꯝ ꯇꯥꯁꯤꯜꯂꯛꯑꯗꯤ ꯇꯟꯕ ꯇꯥꯕꯅꯤ꯫" ꯁꯥꯊꯧꯕꯒꯤ ꯁꯛꯇꯝ ꯂꯧꯔꯤꯕ ꯀꯝꯕꯣꯡꯅ, "ꯑꯗꯨꯒꯤ ꯅꯠꯇꯦꯗ, ꯁꯨꯝ ꯑꯩꯁꯨ ꯀꯔꯤ ꯍꯥꯏꯒꯗꯕꯅꯣ ꯈꯪꯗ꯭ꯔꯦ꯫" ꯁꯣꯝꯗ ꯍꯤꯡꯆꯥꯕ ꯅꯤꯡꯇꯦꯛꯅ ꯑꯇꯣꯞꯄ ꯍꯤꯡꯆꯥꯕꯤ ꯑꯗꯨꯗ ꯏꯁꯧꯕꯨ ꯂꯥꯡꯁꯤꯜꯂꯤ꯫ "ꯅꯠꯇꯦ, ꯀꯩꯅꯣ ꯍꯥꯏꯕꯅꯤꯗ ꯃꯥꯒꯤ ꯀꯝꯕꯣꯡ ꯍꯥꯏꯕꯤꯁꯤꯅ ꯇꯧꯔꯤꯁꯤꯕꯣ? ꯑꯩ ꯈꯣꯏꯗꯧꯁꯦ ꯄ꯭ꯔꯣꯛ ꯄ꯭ꯔꯣꯛ ꯆꯥꯛꯏꯍꯦ꯫ ꯃꯥꯅ ꯋꯥꯔꯤ ꯁꯥꯟꯅꯔꯨꯗꯣꯏꯅꯤ, ꯑꯁꯦꯡꯕ ꯑꯃ ꯈꯪꯗꯣꯏꯅꯦꯅ ꯆꯠꯈ꯭ꯔꯒ ꯃꯤꯅ ꯋꯥ ꯍꯪꯉꯛꯏ, ꯃꯥꯅ ꯆꯞ ꯆꯞ ꯌꯨꯡꯉꯒ ꯂꯦꯞꯄ ꯂꯩꯔꯤꯁꯤꯕꯨ ꯅꯠꯇꯦ, ꯀꯔꯤꯒꯤꯅꯣ ꯍꯥꯏꯕꯅꯤꯗ꯫ ꯃꯁꯦ ꯈꯨꯄꯥꯛꯅ ꯍꯦꯛ ꯊꯥꯗꯅ ꯃꯁꯥꯒꯤ ꯑꯁꯦꯡꯕ ꯃꯁꯛ ꯆꯣꯡꯊꯣꯔꯛꯀꯅꯤꯍꯦ꯫" ꯑꯇꯣꯞꯄ ꯍꯤꯡꯆꯥꯕꯤ ꯑꯗꯨꯅ ꯈꯪꯍꯥꯏ ꯍꯥꯏꯔꯛꯏ, "ꯍꯩꯃꯥ, ꯇꯥꯅꯤꯡꯗꯦ꯫ ꯇꯨ, ꯑꯁꯦꯡꯕ ꯁꯥꯊꯧꯕꯁꯦ ꯑꯥꯗ ꯂꯥꯛꯏꯃꯤ꯫ ꯀꯃꯥꯏ ꯇꯧꯅꯤ ꯁꯤꯗꯤ? ꯀꯣꯀꯤꯜ ꯈꯣꯡꯉꯣ, ꯀꯣꯀꯤꯜ ꯈꯣꯡꯉꯣꯕ, ꯂꯣꯏꯅ ꯁꯣꯏꯅꯕ ꯇꯥꯔꯦꯃꯤ꯫" ꯑꯁꯨꯝꯅ ꯍꯥꯏꯕꯗꯒꯤ ꯍꯤꯡꯆꯥꯕ ꯅꯤꯡꯇꯦꯛꯅ ꯀꯣꯀꯤꯜꯒꯤ ꯈꯣꯟꯖꯦꯜ ꯈꯣꯡꯂꯝꯃꯤ꯫ ꯃꯗꯨ ꯇꯥꯕꯗꯒꯤ ꯍꯤꯡꯆꯥꯕꯤ ꯀꯝꯕꯣꯡꯅ ꯑꯣꯟꯕ ꯁꯥꯊꯧꯕ ꯎꯄꯥꯏ ꯑꯃ ꯇꯧꯔꯗꯨꯅ ꯄ꯭ꯔꯞ ꯄ꯭ꯔꯞ ꯊꯣꯔꯛꯂꯦ꯫ ꯅꯤꯡꯇꯦꯛꯅ, "ꯏꯕꯦꯝꯃ, ꯅꯪꯅ ꯋꯥꯔꯤ ꯁꯥꯔꯨꯅꯦ ꯍꯥꯏꯁꯤꯕꯨ ꯑꯗꯨꯔꯣ, ꯍꯥ? ꯏꯁ, ꯙꯞꯀꯥꯗꯤ꯫ ꯑꯁꯦꯡꯕ ꯈꯪꯗꯣꯏꯅꯤ ꯀꯥꯏꯅ ꯋꯥ ꯃꯆꯦꯠ ꯑꯃ ꯐꯥꯎꯁꯨ ꯉꯥꯡꯗꯦ꯫ ꯌꯥꯔꯦꯀꯣ, ꯆꯠꯁꯤ ꯂꯥꯛꯑꯣ꯫" ꯍꯤꯡꯆꯥꯕꯤ ꯀꯝꯕꯣꯡꯅ, "ꯑꯁ, ꯉꯥꯏꯈꯣ, ꯑꯩ ꯋꯥꯈꯜ ꯑꯃꯗ ꯇꯥꯎꯔꯒ ꯂꯩꯔꯨꯕ ꯑꯗꯨꯅꯅꯤ꯫ ꯇꯥ ꯅꯤꯡꯇꯦꯛ, ꯅꯪꯅ ꯃꯥꯏꯕ ꯁꯥꯗꯕ ꯌꯥꯗ꯭ꯔꯦ꯫ ꯍꯧꯖꯤꯛꯃꯛ ꯅꯤꯡꯊꯧꯒꯤ ꯃꯅꯥꯛꯇ ꯆꯪꯉꯨ꯫ ꯑꯗꯨꯒ ꯊꯝꯕꯥꯜꯇꯣꯝꯕꯤꯕꯨ ꯅꯪꯅ ꯁꯣꯏꯗꯅ ꯂꯥꯌꯦꯡꯕ ꯉꯝꯒꯅꯤ ꯅꯨꯃꯤꯠ 7ꯅꯤꯒꯤ ꯃꯅꯨꯡꯗ ꯍꯥꯏꯌꯨ꯫ ꯑꯗꯨꯒ ꯃꯥꯒꯤ ꯂꯩꯐꯝꯅ ꯑꯁꯨꯛꯄ ꯎꯃꯪ ꯑꯃꯗ ꯀꯅꯥꯁꯨ ꯆꯪꯕ ꯌꯥꯗꯕ ꯃꯐꯝ ꯑꯃꯗ ꯑꯣꯏꯒꯅꯤ ꯍꯥꯏꯅ ꯍꯥꯏꯕꯤꯌꯨ꯫ ꯑꯝꯇ ꯃꯈꯥ ꯇꯥꯕꯗꯤ ꯑꯩ ꯑꯗꯨꯝ ꯇꯧꯔꯛꯀꯦꯕ꯫" "ꯑꯦ, ꯅꯪꯒꯤꯗꯨꯕꯨ ꯉꯥꯏꯈꯣ, ꯋꯥꯈꯜ ꯃꯨꯟꯅ ꯑꯝꯇ ꯈꯟꯈꯤꯁꯤꯀꯣ꯫ ꯍꯣꯏꯅꯦ, ꯍꯧꯖꯤꯛꯄꯨꯗꯤ ꯑꯩꯅ ꯃꯥꯏꯕ ꯑꯃꯒꯤ ꯁꯛꯇꯝ ꯂꯧꯔꯒꯦ꯫ ꯃꯈꯣꯏꯒ ꯋꯥꯔꯤ ꯁꯥꯕ ꯍꯥꯏꯕꯗꯣ ꯑꯗꯨꯕꯨꯗꯤ ꯏꯂꯥꯏ ꯂꯥꯏꯅꯤ꯫ ꯑꯗꯨꯒ ꯊꯝꯕꯥꯜꯇꯣꯝꯕꯤꯕꯨ ꯎꯃꯪꯗ ꯄꯨꯔꯛꯂꯒ ꯂꯥꯌꯦꯡꯕ ꯍꯥꯏꯕꯁꯤꯕꯨ, ꯅꯠꯇꯦ, ꯋꯥꯈꯜꯗꯣ ꯑꯝꯇ ꯃꯨꯟꯅ ꯈꯟꯊꯈꯤꯁꯤꯀꯣ꯫" "ꯇꯥ ꯅꯤꯡꯇꯦꯛ, ꯑꯩ ꯌꯥꯝ ꯃꯨꯟꯅ ꯈꯜꯂꯤ꯫ ꯑꯝꯇ ꯄ꯭ꯔꯞ ꯄ꯭ꯔꯞ ꯍꯥꯏꯕꯤꯔꯨꯆꯣꯕ꯫ ꯇꯨ, ꯑꯁꯦꯡꯕ ꯁꯥꯊꯧꯕꯁꯦ ꯌꯧꯁꯤꯜꯂꯛꯑꯦꯕ꯫ ꯑꯩꯅ ꯍꯧꯖꯤꯛ ꯍꯥꯏꯕ ꯋꯥꯔꯤꯗꯣ ꯑꯗꯨꯅ ꯊꯠꯇ꯭ꯔꯕꯗꯤ ꯂꯣꯏꯅ ꯈꯪꯅꯔꯛꯄ ꯇꯥꯔꯦꯕ꯫" ꯑꯁꯨꯝꯅ ꯍꯤꯡꯆꯥꯕꯤ ꯀꯝꯕꯣꯡꯅ ꯀꯟꯅ ꯍꯥꯏꯃꯟꯕꯗꯒꯤ ꯍꯤꯡꯆꯥꯕ ꯅꯤꯡꯇꯦꯛ ꯀꯣꯅꯨꯡꯒꯤ ꯁꯅꯥꯊꯣꯡꯂꯣꯝꯗ ꯆꯠꯈ꯭ꯔꯦ, ꯃꯥꯏꯕ ꯑꯃꯒꯤ ꯁꯛꯇꯝ ꯂꯧꯗꯨꯅ꯫ ꯑꯗꯨꯒ ꯀꯣꯅꯨꯡꯒꯤ ꯂꯥꯟꯃꯤꯁꯤꯡꯅ ꯄꯥꯎ ꯄꯤꯔꯕ ꯃꯇꯨꯡꯗ ꯅꯤꯡꯊꯧꯒꯤ ꯃꯅꯥꯛ ꯇꯝꯅ ꯆꯪꯂꯛꯂꯦ꯫ ꯃꯥꯏꯕꯒꯤ ꯁꯛꯇꯝ ꯂꯧꯔꯕ ꯅꯤꯡꯇꯦꯛꯅ ꯅꯤꯡꯊꯧ ꯑꯃꯗꯤ ꯁꯥꯊꯧꯕꯗ ꯍꯥꯏꯔꯛꯏ, "ꯏꯅꯤꯡꯊꯧ, ꯄꯨꯅꯦꯝꯖꯔꯤ꯫ ꯑꯩ ꯏꯁꯥꯃꯛ ꯃꯥꯏꯕ ꯑꯃꯅꯤ꯫ ꯌꯥꯝꯅ ꯊꯥꯞꯄ ꯈꯨꯜ ꯑꯃꯗꯒꯤꯅꯤ꯫ ꯅꯍꯥꯟ ꯃꯈꯩꯗꯤ ꯑꯇꯣꯞꯄ ꯊꯪꯅꯕ ꯂꯩꯕꯥꯛꯇ ꯃꯇꯝ ꯀꯨꯏꯅ ꯂꯩꯖꯔꯨꯕꯅꯤ꯫ ꯋꯥꯔꯤ ꯄꯨꯝꯕ ꯑꯩ ꯈꯪꯂꯨꯗ꯭ꯔꯦ꯫ ꯑꯗꯨꯕꯨ ꯑꯩꯅ ꯍꯟꯖꯔꯛꯄꯒ ꯏꯅꯤꯡꯊꯧꯒꯤ ꯅꯥꯛꯇ ꯂꯥꯛꯆꯔꯤꯕꯁꯤꯅꯤ꯫ ꯏꯆꯥ ꯏꯕꯦꯝꯃ ꯊꯝꯕꯥꯜꯇꯣꯝꯕꯤꯒꯤ ꯂꯥꯏꯑꯣꯡ ꯑꯁꯦ ꯅꯅꯥꯏ ꯑꯃꯨꯛꯇ ꯂꯥꯏꯕꯛ ꯆꯥꯡ ꯌꯦꯡꯖꯒꯦ꯫ ꯅꯨꯃꯤꯠ 7ꯅꯤꯒꯤ ꯃꯇꯝ ꯄꯤꯕꯤꯌꯨ꯫" ꯅꯤꯡꯊꯧ ꯑꯗꯨ ꯈꯔ ꯄꯨꯛꯅꯤꯡ ꯆꯥꯎꯊꯣꯛꯆꯕꯒꯨꯝꯅ ꯇꯧꯏ, ꯑꯗꯨꯒ ꯍꯥꯏꯔꯛꯏ, "ꯏꯄꯥ ꯃꯥꯏꯕꯅꯕꯨ ꯐꯒꯅꯤ ꯍꯥꯏꯔꯕꯗꯤ ꯊꯥ ꯑꯃ ꯑꯅꯤꯁꯨ ꯆꯪꯁꯅꯨ꯫ ꯐꯅꯕꯗ ꯂꯥꯌꯦꯡꯕꯤꯌꯨ꯫ ꯑꯄꯥꯝꯕ ꯁꯅꯥ ꯂꯨꯄꯥ ꯍꯥꯏꯕꯤꯌꯨ, ꯄꯨꯝꯅꯃꯛ ꯍꯧꯖꯤꯛꯃꯛ ꯄꯤꯖꯒꯦ꯫" "ꯏꯅꯤꯡꯊꯧ, ꯅꯅꯥꯏ ꯀꯔꯤꯁꯨ ꯄꯥꯝꯖꯗꯦ꯫ ꯂꯥꯌꯦꯡꯕꯗꯣ ꯍꯥꯟꯅ ꯃꯥꯏ ꯄꯥꯛꯄ꯭ꯔꯥ ꯄꯥꯛꯇꯕ꯭ꯔꯥ ꯍꯥꯏꯕꯗꯣ ꯌꯦꯡꯖꯈꯤꯒꯦ꯫" ꯑꯁꯨꯝꯅ ꯃꯈꯣꯏ ꯋꯥꯔꯤ ꯁꯥꯟꯅꯔꯤ꯫ ꯁꯣꯝꯗ ꯍꯤꯡꯆꯥꯕꯤ ꯀꯝꯕꯣꯡꯅ ꯑꯇꯣꯞꯄ ꯍꯤꯡꯆꯥꯕꯤ ꯑꯗꯨꯒ ꯊꯤꯛ ꯊꯤꯛ ꯅꯣꯛꯂꯒ ꯋꯥꯔꯤ ꯁꯥꯟꯅꯔꯤ꯫ ꯑꯇꯣꯞꯄ ꯍꯤꯡꯆꯥꯕꯤ ꯑꯗꯨꯅ, "ꯌꯦꯡꯉꯨꯅꯦ, ꯇꯥ ꯅꯤꯡꯇꯦꯛꯁꯦ ꯁ꯭ꯋꯥꯏꯗꯅ ꯑꯃꯨꯛꯇꯣꯏꯕ ꯆꯒꯠꯅꯔꯤꯕ, ꯑꯗꯨꯒ ꯁꯤꯁ, ꯑꯁ꯭ꯋꯥꯏꯗꯅ ꯀꯌꯥꯗ ꯂꯦꯝꯃꯤꯅꯣ ꯌꯦꯡꯉꯨ꯫ ꯌꯥꯝ ꯍꯩꯀꯣ꯫" ꯍꯤꯡꯆꯥꯕꯤ ꯀꯝꯕꯣꯡꯅ ꯅꯣꯛꯂꯒ, "ꯃꯁꯦ, ꯍꯣꯔꯦꯟ ꯊꯣꯛꯂꯛꯈꯤꯁꯅꯨ, ꯈꯪꯅꯤ꯫ ꯃꯥꯒꯤ ꯃꯃꯤꯡ ꯂꯦꯝꯕ ꯀꯧꯔꯅꯤ ꯑꯩꯅ꯫ ꯀꯔꯝ ꯀꯥꯟꯗꯒꯤ ꯂꯦꯝꯕ ꯍꯩꯈ꯭ꯔꯤꯅꯣ ꯑꯁꯤꯕꯣ? ꯌꯥꯝ ꯅꯣꯛꯅꯤꯡꯉꯦ ꯍꯥꯏꯕ, ꯃꯥꯅ ꯂꯦꯝꯕꯁꯤ ꯎꯔꯒ꯫ ꯌꯥꯝ ꯍꯩꯅꯗꯤꯌꯦ꯫ ꯃꯥꯗꯤ ꯆꯒꯠꯅꯕꯅ ꯍꯦꯟꯅ ꯆꯥꯟꯅꯗ꯭ꯔꯣ?" ꯑꯇꯣꯞꯄ ꯍꯤꯡꯆꯥꯕꯤ ꯑꯗꯨꯅꯁꯨ, "ꯑꯗꯨꯅꯦꯃꯤ꯫" ꯍꯤꯡꯆꯥꯕ ꯅꯤꯛ ꯅꯤꯛꯅ ꯑꯣꯟꯕ ꯃꯥꯏꯕ ꯑꯗꯨꯁꯨ ꯅꯤꯡꯊꯧꯒ ꯋꯥꯔꯤ ꯁꯥꯕ ꯂꯣꯏꯔꯗꯨꯅ ꯊꯣꯔꯛꯂꯦ꯫ ꯅꯤꯡꯊꯧ ꯑꯃꯗꯤ ꯁꯥꯊꯧꯕꯁꯨ ꯄꯨꯛꯅꯤꯡ ꯈꯔ ꯏꯪꯅ ꯂꯩꯍꯧꯔꯦ꯫ ꯍꯤꯡꯆꯥꯕ ꯍꯤꯡꯆꯥꯕꯤ ꯑꯍꯨꯝꯗꯨ ꯅꯣꯛ ꯅꯣꯛꯇꯨꯅ ꯋꯥꯔꯤ ꯁꯥꯔꯒ ꯍꯜꯂꯛꯂꯦ꯫ ꯀꯝꯕꯣꯡꯅ, "ꯇꯥꯅꯤꯡꯇꯦ, ꯅꯪꯗꯤ ꯂꯦꯝꯕꯕꯨ ꯑꯣꯟꯊꯣꯛꯅ ꯍꯩꯔꯝꯃꯤꯗ꯫ ꯌꯥꯝ ꯍꯩꯈ꯭ꯔꯦ꯫ ꯀꯩ ꯆꯥꯅꯤꯡꯉꯦ? ꯆꯥꯅꯤꯡꯕ ꯑꯝꯇ ꯍꯥꯏꯌꯨꯗꯅ꯫" "ꯏꯕꯦꯝꯃ, ꯃꯤꯍꯤꯡ ꯃꯅꯝ ꯃꯌꯥꯝꯗꯨꯅ ꯄꯨꯛꯀꯁꯦ ꯂꯥꯝꯕꯅ ꯇꯤꯟꯒꯁꯦ ꯑꯣꯔꯣ ꯑꯣꯔꯣ ꯇꯥꯒꯦ ꯇꯧꯏ꯫ ꯃꯗꯨ ꯈꯥꯡꯖꯤꯟꯅꯕ ꯍꯣꯠꯅꯕꯗ ꯇꯤꯟꯒꯁꯦ ꯌꯣꯠꯄꯗ ꯌꯣꯠꯄꯗ ꯈꯅꯥꯎꯒꯁꯦ ꯈ꯭ꯔꯛ ꯈ꯭ꯔꯛ ꯀꯪꯉꯤ꯫ ꯏꯔꯣꯏꯔ ꯁꯟꯂ ꯑꯃ ꯐꯥꯔꯒ ꯏꯗꯣ ꯒꯔ ꯒꯔ ꯊꯛꯇ꯭ꯔꯗꯤ ꯌꯥꯔꯔꯣꯏ꯫" ꯃꯈꯣꯏꯅ ꯑꯁꯨꯝ ꯂꯥꯛꯄꯗ ꯊꯥꯞꯂꯞꯅ ꯈꯣꯟꯖꯦꯜ ꯈꯔ ꯇꯥꯔꯝꯃꯤ꯫ ꯅꯨꯄꯤ ꯑꯃꯅ, "ꯏꯃꯥ, ꯅꯆꯥꯕꯨ ꯑꯁꯨꯛꯄ ꯎꯃꯪ ꯑꯁꯤꯗ ꯏꯊꯟꯇ ꯀꯔꯝꯅ ꯂꯩꯍꯧꯒꯗꯧꯔꯤꯕꯅꯣ? ꯑꯩ ꯀꯤꯖꯩꯌꯦ꯫ ꯑꯩꯁꯨ ꯌꯨꯝꯗ ꯂꯥꯛꯀꯦ, ꯏꯃꯥ꯫" ꯑꯇꯣꯞꯄ ꯅꯨꯄꯤ ꯑꯃꯒꯤ ꯈꯣꯟꯖꯦꯜꯗ ꯑꯃꯨꯛ ꯁꯥꯎꯅ, "ꯍꯩ, ꯆꯪꯁꯤꯜꯂꯛꯀꯅꯨ꯫ ꯅꯪ ꯌꯥꯝ ꯅꯛꯁꯤꯜꯂꯛꯀꯅꯨ꯫ ꯅꯪꯁꯦ ꯑꯩꯅ ꯍꯦꯛ ꯄꯣꯛꯆꯕ ꯏꯆꯥ ꯑꯣꯏꯔꯒꯁꯨ ꯂꯥꯏꯅꯥ ꯄꯛꯄꯤ꯫ ꯅꯪꯅ ꯃꯔꯝ ꯑꯣꯏꯔꯒ ꯑꯩꯈꯣꯏ ꯄꯨꯝꯅꯃꯛ ꯂꯩꯈꯥ ꯇꯥꯍꯜꯂꯦꯗꯅ꯫ ꯅꯪ ꯅꯨꯡꯉꯥꯏꯔꯕ ꯅꯠꯇ꯭ꯔꯣ? ꯍꯥ? ꯅꯪ ꯄꯦꯜꯂꯕ ꯅꯠꯇ꯭ꯔꯣ? ꯁꯤꯒꯦꯁꯨ ꯁꯤꯈ꯭ꯔꯣ꯫ ꯂꯩꯍꯧꯔꯣ ꯅꯪ ꯅꯊꯟꯇ꯫" ꯍꯤꯡꯆꯥꯕ ꯍꯤꯡꯆꯥꯕꯤꯁꯤꯡ ꯑꯗꯨꯁꯨ ꯆꯪꯁꯤꯜꯂꯛꯏ꯫ ꯅꯤꯡꯇꯦꯛꯅ, "ꯑꯦ, ꯊꯝꯕꯥꯜꯇꯣꯝꯕꯤꯒꯤ ꯃꯃꯥꯍꯣꯏꯒꯤ ꯏꯃꯨꯡ ꯃꯅꯨꯡꯒꯤ ꯃꯤꯑꯣꯏꯁꯤꯡꯅꯤꯅꯦ꯫ ꯀꯩꯅꯣ, ꯃꯣꯏꯁꯤꯗꯤ ꯃꯇꯥ ꯑꯃꯅꯤꯅꯦ꯫" ꯍꯤꯡꯆꯥꯕꯤ ꯀꯝꯕꯣꯡꯅ, "ꯑꯦ, ꯊꯝꯕꯥꯜꯇꯣꯝꯕꯤꯁꯦ ꯑꯁꯨꯛꯄ ꯎꯃꯪꯁꯤꯗ ꯃꯇꯣꯝꯇ ꯊꯝꯃꯝꯃꯒ ꯆꯠꯈ꯭ꯔꯦ꯫ ꯃꯣꯏ ꯃꯃꯥ ꯃꯄꯥꯁꯦ, ꯑꯁ, ꯃꯣꯏꯁꯤꯗꯤ ꯀꯩꯅꯣꯝꯅꯤꯅ꯫" ꯅꯤꯡꯇꯦꯛꯅ ꯑꯐꯤꯡ ꯑꯐꯥꯏ ꯑꯣꯏꯅ ꯍꯥꯏꯔꯛꯏ, "ꯑꯦ, ꯉꯥꯏꯈꯣ, ꯅꯪꯅ ꯑꯩꯕꯨ ꯃꯥꯏꯕ ꯁꯥꯎ ꯍꯥꯏꯗꯅ ꯁꯥꯔꯤ꯫ ꯑꯗꯨꯒꯤ ꯃꯈꯥꯗꯤ ꯀꯃꯥꯏꯅ ꯇꯧꯗꯣꯏꯕ? ꯌꯥꯝ ꯊꯨꯅ ꯍꯥꯏꯔꯛꯎ꯫" "ꯑꯦ, ꯀꯩꯅꯣꯍꯦ? ꯈꯪꯕꯨ ꯈꯪꯉꯤ꯫ ꯅꯤꯡꯊꯧꯅ ꯊꯤꯕꯗ ꯐꯪꯒꯗꯕꯁꯨ ꯂꯩꯇꯦ꯫ ꯑꯗꯨꯒꯤꯕꯨ ꯑꯗꯨꯛ ꯌꯥꯝ ꯄꯥꯈꯠꯂꯤꯗꯨꯕꯨ? ꯍꯤꯡꯆꯥꯕ ꯃꯥꯟꯖꯈꯤꯗ꯭ꯔꯦꯍꯦ꯫" "ꯌꯥꯔꯦ, ꯑꯩꯉꯣꯟꯗ ꯑꯄꯪꯕꯒꯗꯤ ꯁꯤꯔꯛꯀꯅꯨꯀꯣ꯫ ꯅꯪꯅ ꯀꯔꯤꯅꯣ ꯃꯈꯥ ꯇꯥꯕ ꯇꯧꯅꯤ ꯍꯥꯏꯕꯗꯣ ꯍꯥꯏꯔꯛꯑꯣ꯫" ꯍꯤꯡꯆꯥꯕꯤ ꯀꯝꯕꯣꯡꯅ ꯁꯣꯔ ꯁꯥꯡꯅ ꯍꯣꯟꯊꯔꯒ, "ꯊꯝꯕꯥꯜꯇꯣꯝꯕꯤꯒꯤ ꯃꯥꯏꯊꯣꯡꯗ ꯑꯃꯗꯤ ꯃꯁꯥ ꯄꯨꯝꯕꯗ ꯄꯛꯂꯤꯕ ꯂꯥꯏꯅꯥꯁꯦ ꯀꯣꯛꯅꯅꯕ ꯍꯣꯠꯅꯕꯗ ꯑꯔꯥꯏꯕ ꯑꯣꯏꯔꯣꯏ꯫ ꯑꯗꯨꯕꯨ ꯅꯨꯃꯤꯠ 7ꯅꯤ ꯆꯨꯞꯅ ꯃꯥꯕꯨ ꯑꯩꯅ ꯍꯤꯀꯥꯞ ꯌꯦꯀꯥꯞ ꯇꯧꯗꯨꯅ ꯍꯣꯠꯅꯔꯕ ꯃꯇꯨꯡꯗ ꯃꯃꯥꯏꯗ ꯂꯩꯔꯤꯕ ꯂꯥꯏꯊꯨꯡꯁꯤꯡ ꯑꯁꯦ ꯂꯧꯊꯣꯛꯀꯅꯤ꯫ ꯃꯗꯨꯅ ꯃꯔꯝ ꯑꯣꯏꯔꯒ ꯃꯥꯗꯤ ꯋꯥꯈꯜ ꯃꯥꯡꯗꯨꯅ ꯂꯩꯒꯅꯤ꯫ ꯃꯇꯝ ꯑꯗꯨꯗ ꯑꯩꯅ ꯃꯥꯒꯤ ꯃꯥꯏꯊꯣꯡ ꯑꯗꯣ ꯑꯩꯅ ꯂꯧꯗꯨꯅ ꯅꯤꯡꯊꯧꯒꯤ ꯃꯅꯥꯛꯇ ꯆꯠꯀꯅꯤ꯫ ꯊꯝꯕꯥꯜꯇꯣꯝꯕꯤꯒꯤ ꯃꯍꯨꯠ ꯁꯤꯟꯒꯅꯤ꯫" "ꯑꯦ, ꯊꯝꯕꯥꯜꯇꯣꯝꯕꯤ ꯑꯗꯨꯝ ꯄꯨꯟꯁꯤ ꯆꯨꯞꯄꯒꯤ ꯇꯨꯝꯃꯒ ꯂꯩꯗꯣꯏꯔꯣ? ꯅꯪꯅ ꯍꯤꯀꯥꯞ ꯌꯦꯀꯥꯞꯇꯨꯅ ꯀꯗꯥꯏꯗꯒꯤ ꯍꯩꯔꯨꯔꯤꯕ?" ꯍꯤꯡꯆꯥꯕꯤ ꯀꯝꯕꯣꯡꯅ, "ꯆꯍꯤ 2 ꯆꯨꯞꯅ ꯂꯥꯌꯦꯡꯂꯕꯗꯤ ꯁꯣꯏꯗꯅ ꯐꯔꯛꯀꯅꯤ ꯊꯝꯕꯥꯜꯇꯣꯝꯕꯤꯁꯦ꯫ ꯍꯤꯀꯥꯞ ꯌꯦꯀꯥꯞꯁꯤꯕꯨꯗꯤ ꯑꯩꯈꯣꯏ ꯏꯕꯣꯛꯅ ꯇꯥꯛꯄꯤꯔꯝꯕꯅꯤ꯫" "ꯑꯦ, ꯑꯗꯨꯗꯤ ꯊꯝꯕꯥꯜꯇꯣꯝꯕꯤꯁꯦ ꯑꯗꯨꯝ ꯆꯍꯤ 2 ꯆꯨꯞꯅ ꯂꯥꯌꯦꯡꯂꯁꯤ꯫ ꯏꯇꯥ ꯀꯝꯕꯣꯡꯅ ꯅꯤꯡꯊꯧꯒꯤ ꯃꯅꯥꯛꯇ ꯃꯤꯑꯣꯏꯕ ꯑꯣꯜꯂꯒ ꯆꯠꯈꯤꯅꯤ꯫ ꯑꯋꯥꯕ ꯌꯥꯝ ꯇꯥꯒꯅꯤ꯫ ꯉꯁꯥꯏ ꯅꯤꯡꯊꯧꯅ ꯆꯪꯅꯤꯡꯕ ꯃꯇꯝ ꯆꯪꯁꯅꯨ, ꯂꯥꯏꯅꯥ ꯑꯁꯤꯗ ꯐꯍꯜꯂꯨ ꯍꯥꯏꯈ꯭ꯔꯤꯗꯨꯗꯤ꯫" ꯍꯤꯡꯆꯥꯕ ꯅꯤꯡꯇꯦꯛꯁꯨ, "ꯍꯣꯏꯅꯦ, ꯑꯁꯤꯅ ꯐꯅꯤ꯫ ꯀꯝꯕꯣꯡ, ꯅꯪ ꯊꯝꯕꯥꯜꯇꯣꯝꯕꯤ ꯑꯣꯜꯂꯒ ꯅꯤꯡꯊꯧꯒ ꯂꯨꯍꯣꯡꯈꯤꯅꯨ, ꯑꯋꯥꯕ ꯌꯥꯝ ꯇꯥꯔꯛꯀꯅꯤ꯫ ꯍꯌꯦꯡ ꯊꯝꯕꯥꯜꯇꯣꯝꯕꯤꯅ ꯐꯔꯛꯑꯒ ꯀꯝꯗꯧꯕ? ꯃꯗꯨꯁꯨ ꯈꯟꯗꯕ ꯌꯥꯗꯦ꯫ ꯃꯤꯅ ꯈꯪꯅꯔꯛꯀꯅꯤ꯫ ꯑꯩꯈꯣꯏ ꯂꯣꯏꯅ ꯑꯋꯥꯐꯝꯗ ꯇꯥꯒꯅꯤꯅꯦ ꯅꯪꯕꯣ꯫" ꯍꯤꯡꯆꯥꯕꯤ ꯀꯝꯕꯣꯡꯅ ꯁꯣꯔ ꯁꯥꯡꯅ ꯍꯣꯟꯊꯔꯒ, "ꯈꯜꯂꯤ, ꯃꯨꯟꯅ ꯈꯜꯂꯤ꯫ ꯊꯣꯛꯑꯕ ꯑꯃ ꯂꯥꯛꯆꯔꯅꯤ꯫ ꯑꯗꯨꯕꯨ ꯅꯤꯡꯊꯧ ꯆꯪꯈꯣꯟꯕ ꯑꯩꯒꯤꯗꯤ ꯊꯋꯥꯏ ꯑꯣꯏꯖꯔꯤꯕꯅꯤ꯫ ꯃꯥꯅ ꯆꯍꯤ 2 ꯆꯨꯞꯅ ꯃꯤꯠꯂꯨ ꯄꯤꯔꯥꯡ ꯀꯪꯗꯅ ꯂꯦꯟꯕꯗꯣ ꯑꯩ ꯌꯦꯡꯕ ꯉꯝꯂꯣꯏ꯫ ꯑꯩ ꯌꯥꯝ ꯋꯥꯏ ꯃꯥꯅ ꯀꯞꯄ ꯎꯔꯒ꯫" ꯑꯅꯤꯗꯨꯅ ꯐꯅ ꯀꯟꯅ ꯊꯦꯝꯃꯤ, ꯑꯗꯨꯕꯨ ꯍꯤꯡꯆꯥꯕꯤ ꯀꯝꯕꯣꯡꯅ ꯌꯥꯕ ꯀꯧꯕ ꯂꯩꯇ꯭ꯔꯦ꯫ ꯁꯣꯝꯗꯁꯨ ꯊꯝꯕꯥꯜꯇꯣꯝꯕꯤ ꯃꯊꯟꯇ ꯀꯤꯃꯟꯕꯅ ꯈꯣꯟꯖꯦꯜ ꯍꯧꯅ ꯀꯞꯇꯨꯅ ꯂꯩ꯫ ꯍꯤꯡꯆꯥꯕ ꯅꯤꯡꯇꯦꯛꯅ, "ꯑꯁ, ꯃꯁꯦ ꯇꯨꯝꯅꯅꯕ ꯂꯥꯏꯋꯥ ꯑꯝꯇ ꯁꯣꯜꯂꯒ ꯀꯥꯞꯁꯤꯟꯈꯤꯒꯦ꯫ ꯅꯠꯇ꯭ꯔꯗꯤ ꯌꯥꯔꯔꯣꯏ, ꯌꯥꯝ ꯇꯥꯅꯤꯡꯗ꯭ꯔꯦ꯫ ꯃꯣꯏ ꯃꯃꯥꯗꯨꯁꯨ ꯑꯉꯛꯄꯅꯤꯍꯦ꯫ ꯎꯃꯪꯁꯤꯗꯕꯨ ꯌꯨꯝ ꯃꯆꯥ ꯑꯁꯤꯃꯒꯁꯨ ꯁꯥꯔꯤ꯫ ꯑꯗꯨꯒ ꯃꯆꯥꯅꯨꯄꯤꯁꯤ ꯃꯊꯟꯇ ꯂꯩꯅꯅꯕ꯫ ꯑꯣꯟꯊꯣꯛꯄꯅꯦ ꯑꯋꯣꯏꯕ꯫" ꯑꯁꯨꯝꯅ ꯍꯤꯡꯆꯥꯕ ꯅꯤꯡꯇꯦꯛꯅ ꯊꯝꯕꯥꯜꯇꯣꯝꯕꯤꯕꯨ ꯇꯨꯝꯅꯅꯕ ꯂꯥꯏꯋꯥ ꯑꯃ ꯁꯣꯟꯗꯨꯅ ꯀꯥꯞꯁꯤꯟꯈ꯭ꯔꯦ꯫ ꯃꯈꯣꯏ ꯑꯍꯨꯝꯁꯨ ꯋꯥꯔꯤ ꯑꯔꯨꯕ ꯀꯌꯥ ꯑꯃ ꯁꯥꯔ ꯁꯥꯔꯗꯨꯅ ꯃꯈꯣꯏꯒꯤ ꯂꯩꯐꯝ ꯌꯧꯅ ꯍꯜꯂꯛꯂꯦ꯫ ꯃꯊꯪꯒꯤ ꯑꯌꯨꯛ ꯅꯣꯡ ꯍꯦꯛ ꯉꯥꯟꯕꯒ ꯀꯣꯅꯨꯡꯒꯤ ꯂꯥꯟꯃꯤ ꯈꯔ ꯊꯝꯕꯥꯜꯇꯣꯝꯕꯤꯈꯣꯏꯒꯤ ꯌꯨꯝꯗ ꯂꯥꯛꯂꯝꯃꯤ꯫ ꯂꯥꯟꯃꯤ ꯑꯃꯅ, "ꯑꯉꯝꯕ, "ꯌꯨꯝꯁꯤꯕꯨ ꯃꯤ ꯂꯩꯕ꯭ꯔꯣ? ꯌꯨꯝꯁꯤꯕꯨ ꯃꯤ ꯂꯩꯕꯤꯗꯕ꯭ꯔꯣ? ꯃꯄꯥꯟ ꯑꯝꯇ ꯊꯣꯛꯄꯤꯔꯛꯎꯕ꯫" ꯏꯕꯦꯝꯍꯜꯗꯣ ꯐꯠ ꯊꯣꯔꯛꯂꯒ ꯏꯁꯧ ꯏꯔꯥꯡꯒ ꯂꯣꯏꯅꯅ ꯍꯥꯏꯔꯛꯏ, "ꯏꯕꯨꯡꯉꯣ, ꯀꯔꯤ ꯂꯩꯔꯦ?" "ꯍꯣ, ꯏꯆꯥꯅꯨꯄꯤꯗꯣ ꯎꯃꯪꯗ ꯊꯝꯈ꯭ꯔꯦ꯫ ꯑꯩꯈꯣꯏꯒ ꯂꯩꯃꯤꯟꯅꯗ꯭ꯔꯦ, ꯁꯝꯅꯗ꯭ꯔꯦ꯫ ꯅꯣꯏꯅ ꯉꯥꯏꯍꯥꯛ ꯂꯩꯇꯅ ꯂꯥꯛꯂꯒ ꯄꯪꯍꯪꯗ ꯍꯪꯉꯤꯕꯁꯤꯕꯨ ꯀꯔꯤꯒꯤꯅꯣ? ꯂꯥꯏꯅꯥ ꯆꯦꯟꯕꯤꯗꯣ ꯉꯁꯤꯅ ꯑꯃꯨꯛ ꯀꯔꯤ ꯄꯥꯎ ꯄꯨꯔꯛꯏꯅꯣ ꯍꯥ? ꯃꯍꯥꯛ ꯊꯛ ꯑꯁꯤꯗ ꯄꯨꯝꯂꯣꯏ ꯂꯣꯏꯔꯕꯅꯤ, ꯂꯩꯈꯥ ꯇꯥꯕꯅ ꯂꯣꯏꯔꯕꯅꯤ꯫ ꯏꯅꯤꯡꯊꯧꯒꯤ ꯌꯥꯊꯪ ꯃꯇꯨꯡ ꯏꯟꯅ ꯂꯥꯌꯦꯡꯅꯕꯒꯤꯗꯃꯛꯇ ꯏꯆꯜ ꯊꯝꯕꯥꯜꯇꯣꯝꯕꯤꯕꯨ ꯂꯧꯕ ꯂꯥꯛꯆꯕꯅꯤ꯫ ꯀꯔꯝꯕ, ꯀꯌꯥꯝ ꯂꯥꯞꯄ ꯃꯐꯝꯒꯤ ꯎꯃꯪ ꯑꯣꯏꯔꯕꯅꯣ?" ꯑꯁꯨꯝꯅ ꯍꯥꯏꯐꯦꯠ ꯋꯥꯔꯤ ꯁꯥꯟꯅꯔꯕ ꯃꯇꯨꯡꯗ ꯂꯥꯟꯃꯤꯁꯤꯡ ꯑꯗꯨ ꯊꯨꯅ ꯌꯥꯡꯅ ꯆꯠꯈ꯭ꯔꯦ꯫ ꯂꯥꯟꯃꯤꯁꯤꯡꯗꯨ ꯂꯥꯛꯄ ꯎꯍꯧꯕ ꯈꯨꯜꯒꯤ ꯑꯍꯜ ꯅꯨꯄꯥ ꯈꯔꯅ ꯁꯨꯝ ꯆꯠꯅ ꯆꯠꯅ ꯋꯥ ꯉꯥꯡꯅꯔꯛꯏ꯫ "ꯃꯥꯒꯤ ꯊꯝꯕꯥꯜꯇꯣꯝꯕꯤ ꯍꯥꯏꯕꯤꯁꯤ ꯅꯠꯇ꯭ꯔꯕꯗꯤ ꯅꯨꯄꯤ ꯑꯇꯣꯞꯄ ꯑꯝꯇ ꯂꯩꯇ꯭ꯔꯖꯥꯠꯂꯣ ꯑꯩꯈꯣꯏꯒꯤ ꯅꯤꯡꯊꯧꯁꯤꯕꯣ? ꯑꯩ ꯍꯥꯟꯅꯗꯤ ꯁꯨꯃꯥꯏꯅ ꯀꯩꯁꯨ ꯍꯥꯏꯔꯝꯗꯕꯅꯤ꯫ ꯊꯛꯁꯤ ꯈꯥꯁꯤ ꯀꯩꯁꯨ ꯀꯥꯏꯗꯕꯅꯤꯀꯣ꯫ ꯍꯟꯗꯛꯀꯤ ꯃꯇꯥꯡꯁꯤꯗꯤ ꯏ ꯀꯥꯔꯛꯀꯗꯧꯔꯦ꯫" ꯑꯇꯣꯞꯄ ꯑꯃꯅ ꯑꯃꯨꯛ ꯍꯥꯏꯔꯛꯏ, "ꯂꯩꯕꯥꯛ ꯅꯤꯡꯊꯧꯅꯤ ꯉꯝꯃꯤ ꯃꯇꯤꯛ ꯁꯨꯝ ꯂꯥꯏꯅꯥ ꯂꯥꯏꯊꯨꯡ ꯄꯛꯄꯤ ꯑꯁꯤꯗ ꯁꯨꯝ ꯇꯥꯟꯅꯔꯛꯂꯗꯤ ꯃꯤꯌꯥꯝ ꯑꯩꯈꯣꯏꯅ ꯀꯔꯤ ꯇꯧꯔꯛꯄ ꯉꯝꯕꯒꯦ ꯍꯥꯏꯕꯗꯣ ꯈꯪꯁꯅꯨ ꯃꯥꯁꯨ꯫ ꯉꯥꯏꯈꯣꯗ ꯅꯣꯏꯁꯨ, ꯑꯩꯈꯣꯏꯒꯤ ꯏꯅꯤꯡꯊꯧꯗꯤ ꯃꯕꯨꯛ ꯃꯔꯥ ꯌꯥꯝꯅ ꯇꯞꯄꯅꯤ꯫ ꯃꯥꯒꯤ ꯂꯩꯕꯥꯛ ꯃꯤꯌꯥꯝꯕꯨꯗꯤ ꯌꯥꯝꯅ ꯂꯨꯅ ꯈꯟꯖꯕꯅꯤ꯫ ꯑꯍꯜ ꯂꯃꯟꯁꯨ ꯅꯧꯅ ꯀꯥꯏꯅꯈ꯭ꯔꯦ꯫ ꯃꯅꯤꯡꯗꯤ ꯏꯊꯨꯡꯗ ꯊꯨꯡꯖꯔꯛꯇ꯭ꯔ ꯄꯣꯠꯅꯤ꯫ ꯑꯗꯨꯅꯅꯦ, ꯊꯃꯣꯏꯅ ꯈꯣꯏꯗꯥꯖꯕꯤ ꯑꯗꯨꯕꯨ ꯀꯟꯅꯅꯕ ꯈꯔ ꯑꯗꯨ ꯍꯣꯠꯅꯖꯕꯅꯤꯗ꯫" ꯋꯥꯗꯨ ꯂꯣꯏꯗ꯭ꯔꯤꯉꯩꯗ ꯑꯃꯅ ꯑꯃꯨꯛ ꯐꯩꯖꯤꯜꯂꯛꯏ, "ꯀꯂꯛ ꯇꯨꯝꯄꯤꯅꯤ꯫ ꯃꯥꯒꯤ ꯊꯝꯕꯥꯜꯇꯣꯝꯕꯤ ꯍꯥꯏꯗꯣ ꯃꯆꯠꯇꯨꯅꯅꯤ ꯂꯥꯏꯅꯥ ꯄꯛꯏꯗꯣ꯫ ꯅꯤꯡꯊꯧꯒ ꯅꯨꯡꯁꯤꯅꯔꯕꯅꯤꯗꯣ, ꯑꯩꯈꯣꯏꯗꯤ ꯁꯛ ꯐꯖꯕꯤꯅꯤꯗꯣ ꯍꯥꯏꯗꯅ ꯌꯥꯝꯅ ꯑꯊꯣꯏ ꯅꯥꯄꯜ ꯀꯥꯖꯕꯅꯤ꯫ ꯍꯧꯃꯤꯟ ꯀꯥꯃꯤꯟꯅꯔꯛꯄꯤ ꯃꯁꯨꯡ ꯃꯃꯥꯟꯅꯕꯤꯁꯤꯡꯒꯁꯦ ꯌꯥꯝꯅ ꯎꯁꯤꯠꯇꯕꯅꯤ꯫ ꯏꯅꯤꯡꯊꯧꯒꯤ ꯃꯃꯥꯡꯗ ꯈꯛꯇꯅꯤ ꯃꯔꯩ ꯀꯣꯟꯁꯤꯟꯅꯔꯒ ꯏꯪ ꯇꯞꯄꯤ ꯁꯥꯕꯒꯤ ꯋꯥꯅꯤ꯫" ꯑꯃꯅ ꯑꯃꯨꯛ ꯁꯠ ꯍꯥꯏꯔꯛꯏ, "ꯑꯗꯨꯅꯦ, ꯍꯧꯖꯤꯛꯇꯤ ꯀꯝꯗꯧꯏ? ꯁꯛ ꯐꯅ ꯐꯖꯔꯁꯨ ꯂꯥꯏꯊꯨꯡ ꯑꯃꯨꯛꯇ ꯂꯣꯏ ꯍꯥꯏꯕꯗꯨꯅꯤ ꯇꯧꯔꯤꯁꯦ꯫ ꯃꯃꯥꯗꯨꯁꯨ ꯐꯅ ꯐꯖꯅ ꯊꯦꯛꯀꯠꯄꯅꯤ, ꯑꯉꯝꯕꯒꯤ ꯅꯨꯄꯤꯅꯤ, ꯃꯆꯥꯅꯨꯄꯤꯗꯨ ꯅꯤꯡꯊꯧꯅ ꯂꯧꯗꯣꯔꯕꯅꯤ ꯍꯥꯏꯗꯅ꯫ ꯃꯁꯤꯗ ꯑꯇꯩ ꯂꯩꯔꯤꯕ ꯃꯤꯁꯤꯡ ꯑꯗꯣ ꯃꯤ ꯑꯣꯏꯅ ꯊꯥꯕ ꯅꯠꯇꯦ꯫ ꯍꯧꯖꯤꯛꯇꯤ ꯀꯩꯗꯧꯔꯦ? ꯂꯥꯏꯅꯥ ꯄꯛꯑꯦ ꯍꯥꯏꯗꯅꯕꯨ ꯍꯦꯛ ꯄꯣꯛꯆꯕ ꯃꯆꯥꯗꯨ ꯐꯥꯎꯕ ꯑꯁꯨꯛꯄ ꯎꯃꯪꯗ ꯊꯝꯕ ꯉꯝꯃꯤꯅꯦ꯫ ꯑꯣꯟꯊꯣꯛꯄꯅꯤꯍꯦ꯫" ꯑꯇꯣꯞꯄ ꯑꯃꯅ ꯑꯃꯨꯛ ꯍꯥꯏꯔꯛꯏ, "ꯀꯂꯛ ꯄꯦꯟꯕꯒꯤ ꯋꯥꯕꯨꯗꯤ ꯅꯠꯇꯦ, ꯃꯣꯏꯁꯦ ꯈꯔꯗꯤ ꯃꯤ ꯎꯁꯤꯠꯇꯕꯅꯤ꯫ ꯑꯗꯨꯒꯤ ꯂꯥꯏꯅ ꯋꯥꯔꯛꯄ ꯍꯥꯏꯕꯗꯨꯅꯤ꯫" ꯁꯣꯝꯗ ꯅꯤꯡꯊꯧ ꯀꯣꯅꯨꯡꯗꯁꯨ ꯉꯔꯥꯡ ꯍꯥꯏꯅꯈꯤꯕ ꯃꯇꯨꯡ ꯏꯟꯅ ꯃꯥꯏꯕꯒꯤ ꯁꯛꯇꯝ ꯂꯧꯔꯕ ꯍꯤꯡꯆꯥꯕ ꯅꯤꯡꯊꯦꯛꯇꯨ ꯑꯌꯨꯛ ꯉꯟꯇꯥ ꯅꯤꯡꯊꯧꯒꯤ ꯀꯣꯅꯨꯡꯗ ꯂꯥꯛꯇꯨꯅ ꯅꯤꯡꯊꯧ ꯑꯃꯗꯤ ꯁꯥꯊꯧꯕꯒ ꯋꯥꯔꯤ ꯋꯥꯇꯥꯏ ꯇꯧꯔꯤ꯫ ꯇꯟꯖꯥꯗꯨꯗ ꯊꯝꯕꯥꯜꯇꯣꯝꯕꯤꯒꯤ ꯌꯨꯝꯗ ꯆꯠꯈꯤꯕ ꯂꯥꯟꯃꯤꯁꯤꯡ ꯑꯗꯨ ꯍꯜꯂꯛꯇꯨꯅ ꯅꯤꯡꯊꯧꯗ ꯋꯥꯔꯤ ꯄꯨꯝꯕ ꯇꯝꯂꯝꯃꯤ꯫ ꯋꯥꯔꯤ ꯄꯨꯝꯅꯃꯛ ꯇꯥꯔꯕ ꯃꯇꯨꯡꯗ ꯃꯥꯏꯕꯒꯤ ꯁꯛꯇꯝ ꯂꯧꯔꯕ ꯅꯤꯡꯊꯦꯛꯅ, "ꯐꯔꯦ ꯅꯤꯡꯊꯧ, ꯃꯇꯝ ꯌꯥꯝꯅ ꯃꯥꯡꯍꯟꯕꯒꯤ ꯀꯥꯟꯅꯕ ꯂꯩꯇꯦ꯫ ꯑꯩꯅ ꯑꯀꯛꯅꯕ ꯃꯐꯝ ꯑꯃ ꯍꯥꯏꯖꯒꯦ꯫ ꯍꯧꯖꯤꯛ ꯏꯆꯥ ꯊꯝꯕꯥꯜꯇꯣꯝꯕꯤꯅ ꯂꯩꯔꯤꯕ ꯃꯐꯝ ꯑꯗꯨꯗꯒꯤ ꯈꯔ ꯍꯦꯟꯅ ꯁꯨꯛꯄ ꯃꯐꯝ ꯑꯃ ꯂꯩ꯫ ꯃꯗꯨꯗ ꯁꯪ ꯃꯆꯥ ꯑꯃ ꯁꯥꯕꯤꯌꯨ꯫ ꯃꯐꯝ ꯑꯗꯨꯗ ꯂꯥꯌꯦꯡꯕ ꯍꯧꯖꯔꯒꯦ꯫ ꯑꯗꯨꯒ ꯉꯁꯤꯗꯒꯤꯅ ꯅꯨꯃꯤꯠ 7ꯅꯤ ꯁꯨꯗ꯭ꯔꯤꯕ ꯐꯥꯎꯕꯗꯤ ꯀꯅꯥ ꯑꯃꯠꯇ ꯎꯃꯪ ꯑꯗꯨꯗ ꯆꯪꯕ ꯌꯥꯗꯦ꯫ 7ꯅꯤ ꯁꯨꯕ ꯅꯨꯃꯤꯠꯇ ꯏꯅꯤꯡꯊꯧ ꯂꯥꯛꯇꯨꯅ ꯌꯦꯡꯕꯤꯔꯕ ꯌꯥꯒꯅꯤ꯫" ꯑꯁꯨꯝꯅ ꯍꯥꯏꯕꯗꯒꯤ ꯑꯁꯨꯛꯄ ꯎꯃꯪ ꯑꯗꯨꯗ ꯁꯪ ꯃꯆꯥ ꯑꯃ ꯌꯥꯝꯅ ꯊꯨꯅ ꯁꯥꯔꯦ꯫ ꯑꯗꯨꯒ ꯅꯤꯡꯇꯦꯛꯅ ꯑꯣꯟꯕ ꯃꯥꯏꯕ ꯑꯗꯨꯅ ꯊꯝꯕꯥꯜꯇꯣꯝꯕꯤꯕꯨ ꯄꯨꯗꯨꯅ ꯂꯥꯛꯂꯦ꯫ ꯅꯤꯡꯊꯧ ꯆꯪꯈꯣꯟꯕ ꯑꯃꯗꯤ ꯁꯥꯊꯧꯕꯗꯤ ꯂꯥꯞꯅ ꯑꯗꯨꯝ ꯂꯩꯍꯧꯔꯦ꯫ ꯁꯪ ꯌꯧꯔꯕ ꯃꯇꯨꯡꯗ ꯍꯤꯡꯆꯥꯕ ꯅꯤꯡꯇꯦꯛꯅ ꯊꯝꯕꯥꯜꯇꯣꯝꯕꯤꯗ ꯑꯣꯟꯁꯤꯜꯂꯒ, "ꯕꯦꯝꯃ, ꯀꯩꯁꯨ ꯀꯤꯒꯅꯨ, ꯁꯦ ꯁꯦ꯫ ꯑꯩꯅ ꯏꯆꯥꯕꯨ ꯐꯅꯅꯕ ꯂꯥꯌꯦꯡꯒꯗꯧꯔꯤꯕꯅꯤ꯫ ꯌꯦꯡꯉꯨ ꯇꯨ, ꯏꯆꯥꯅ ꯅꯊꯟꯇ ꯂꯩꯕꯗꯨ ꯅꯨꯡꯉꯥꯏꯔꯔꯣꯏ ꯍꯥꯏꯗꯅ ꯅꯃꯥꯟꯅꯕꯤ ꯑꯅꯤ ꯑꯃꯁꯨ ꯃꯐꯝ ꯑꯁꯤꯗ ꯑꯍꯤꯡ ꯅꯨꯡꯊꯤꯜ ꯅꯥꯏꯗꯅ ꯏꯆꯥꯒ ꯂꯩꯃꯤꯟꯅꯒꯗꯧꯔꯤꯕꯅꯤ꯫" ꯅꯤꯡꯇꯦꯛꯅ ꯍꯥꯏꯔꯤꯕꯗꯨ ꯑꯇꯩ ꯀꯅꯥꯁꯨ ꯅꯠꯇꯦ, ꯍꯤꯡꯆꯥꯕꯤ ꯀꯝꯕꯣꯡꯒ ꯑꯇꯣꯞꯄ ꯍꯤꯡꯆꯥꯕꯤ ꯑꯗꯨꯒꯅꯤ꯫ ꯅꯤꯡꯇꯦꯛꯅ ꯀꯧꯁꯤꯟꯗꯨꯅ ꯃꯁꯛ ꯇꯥꯛꯂꯤ꯫ ꯃꯥꯏꯕꯒꯤ ꯁꯛꯇꯝ ꯂꯧꯔꯤꯕ ꯅꯤꯡꯇꯦꯛꯅ ꯀꯝꯕꯣꯡꯗ ꯈꯨꯠ ꯊꯤꯜꯂꯗꯨꯅ ꯍꯥꯏꯔꯛꯏ, "ꯃꯥꯒꯤ ꯃꯃꯤꯡꯅ ꯁꯅꯥꯔꯩ, ꯑꯗꯨꯒ ꯑꯃꯁꯤꯅ ꯀꯕꯣꯛꯂꯩ ꯀꯧꯕꯅꯤꯀꯣ꯫ ꯅꯈꯣꯏ ꯑꯍꯨꯝ ꯅꯨꯡꯁꯤ ꯆꯥꯟꯅꯅ ꯑꯋꯥꯠ ꯑꯄꯥ ꯇꯥꯊꯣꯛ ꯇꯥꯁꯤꯟ ꯇꯧꯔꯒ ꯂꯩꯃꯤꯟꯅꯧꯀꯣ꯫" ꯍꯤꯡꯆꯥꯕꯤ ꯀꯝꯕꯣꯡꯒ ꯑꯇꯣꯞꯄ ꯍꯤꯡꯆꯥꯕꯤ ꯑꯗꯨꯁꯨ ꯊꯝꯕꯥꯜꯇꯣꯝꯕꯤꯒꯤ ꯂꯦꯡꯒꯥ ꯑꯣꯏꯒꯗꯕ ꯅꯨꯄꯤꯒꯤ ꯁꯛꯇꯝ ꯑꯣꯟꯊꯣꯛꯈ꯭ꯔꯕꯅꯤ꯫ ꯊꯝꯕꯥꯜꯇꯣꯝꯕꯤꯅ ꯃꯥꯏꯕꯒꯤ ꯁꯛꯇꯝ ꯂꯧꯔꯤꯕ ꯅꯤꯡꯇꯦꯛꯇ ꯍꯥꯏꯔꯛꯏ, "ꯃꯥꯏꯕ, ꯅꯪ ꯑꯩꯕꯨ ꯇꯁꯦꯡꯅ ꯂꯥꯌꯦꯡꯕ ꯉꯝꯗꯤ ꯉꯝꯒꯗ꯭ꯔꯥ? ꯃꯃꯤꯡ ꯂꯩꯔꯕ ꯃꯥꯏꯕ ꯀꯌꯥ ꯀꯌꯥ ꯃꯥꯏꯊꯤꯈ꯭ꯔꯕꯅꯤ꯫" ꯅꯤꯡꯇꯦꯛ ꯊꯃꯣꯏꯅꯨꯡꯗ ꯄ꯭ꯔꯣꯛ ꯄ꯭ꯔꯣꯛ ꯆꯥꯛꯏ꯫ "ꯈꯣꯟꯗꯥꯁꯤꯗꯤ ꯑꯣꯟꯊꯣꯛꯅ ꯍꯥꯎꯈꯤꯗ꯭ꯔꯦꯗ꯫ ꯁꯛꯇꯥꯁꯤꯒ ꯃꯁꯤ ꯄꯦꯠ ꯂꯥꯎꯅ ꯃꯦꯠꯈꯥꯏꯔꯒ ꯍꯥꯠꯀꯅꯤꯁꯦ꯫" ꯅꯤꯡꯇꯦꯛꯅ ꯇꯞꯅ ꯍꯥꯏꯔꯛꯏ, "ꯕꯦꯝꯃ, ꯑꯩ ꯂꯥꯏꯕꯛ ꯆꯥꯡ ꯑꯃꯨꯛꯇ ꯌꯦꯡꯖꯒꯦ꯫ ꯏꯅꯤꯡꯊꯧꯒꯤ ꯃꯇꯧꯁꯤ ꯌꯦꯡꯕ ꯉꯝꯗ꯭ꯔꯗꯨꯅ ꯑꯃꯨꯛꯇꯗꯤ ꯃꯇꯦꯡ ꯄꯥꯡꯕ ꯉꯝꯕ꯭ꯔꯥ ꯌꯦꯡꯖꯒꯦ ꯍꯥꯏꯗꯨꯅ ꯍꯣꯠꯅꯖꯕꯅꯤ꯫" ꯑꯁꯤ ꯍꯥꯏꯔꯒ ꯃꯥꯏꯕꯒꯤ ꯁꯛꯇꯝ ꯂꯧꯔꯤꯕ ꯅꯤꯡꯇꯦꯛꯅ ꯏꯁꯤꯡ ꯈꯔꯗ ꯀꯔꯤ ꯀꯔꯤꯅꯣ ꯁꯣꯟꯗꯨꯅ ꯊꯝꯕꯥꯜꯒꯤ ꯃꯃꯥꯏꯗ ꯏꯁꯤꯡ ꯈꯔ ꯈꯤꯛꯂꯝꯃꯤ꯫ ꯉꯥꯏꯍꯥꯛꯀꯤ ꯃꯇꯨꯡꯗ ꯊꯝꯕꯥꯜꯇꯣꯝꯕꯤꯅ, "ꯏꯄꯨ ꯃꯥꯏꯕ, ꯉꯥꯏꯈꯣ, ꯑꯩꯒꯤ ꯃꯥꯏꯁꯦ ꯍꯧꯖꯤꯛꯀꯤ ꯏꯁꯤꯡꯗꯣ ꯈꯤꯛꯂꯛꯄꯗꯒꯤ ꯍꯥꯀꯠꯆꯕ ꯑꯃꯗꯤ ꯆꯩꯅꯥꯈꯣꯜ ꯂꯩꯔꯝꯕꯁꯤꯡꯗꯣ ꯐꯅ ꯌꯥꯝꯅ ꯍꯟꯊꯈꯤꯕꯒꯨꯝ ꯇꯧꯏ꯫" "ꯑꯣ, ꯑꯗꯨꯗꯤ ꯏꯕꯦꯝꯃ, ꯅꯅꯥꯏ ꯅꯄꯨꯅ ꯍꯣꯠꯅꯖꯔꯤꯕ ꯑꯁꯤꯗ ꯊꯥꯖꯕ ꯊꯝꯕꯤꯌꯨꯀꯣ꯫ ꯁꯣꯏꯗꯅ ꯃꯥꯏ ꯄꯥꯛꯄ ꯉꯝꯕ ꯑꯣꯏꯖꯒꯦ꯫ ꯅꯅꯥꯏ ꯅꯄꯨꯅ ꯍꯥꯏꯕ ꯈꯨꯗꯤꯡꯃꯛ ꯏꯕꯦꯝꯃꯅ ꯃꯇꯝ ꯈꯔꯗꯤ ꯏꯟꯕꯤꯕ ꯇꯥꯔꯦ꯫" ꯊꯝꯕꯥꯜꯇꯣꯝꯕꯤ ꯀꯨꯏꯔꯕꯒꯤ ꯃꯇꯨꯡꯗ ꯃꯣꯃꯣꯟ ꯃꯤꯅꯣꯛ ꯑꯃꯒ ꯂꯣꯏꯅꯅ ꯍꯥꯏꯔꯛꯏ, "ꯑꯩꯕꯨ ꯐꯅꯅꯕ ꯂꯥꯌꯦꯡꯕꯤꯌꯨ꯫ ꯅꯊꯃꯣꯏ ꯁꯦꯡꯅ, ꯅꯤꯡꯊꯧꯅ ꯅꯪꯕꯨ ꯑꯆꯧꯕ ꯃꯅꯥ ꯄꯤꯒꯅꯤ꯫ ꯀꯟꯅ ꯍꯣꯠꯅꯧ꯫" ꯊꯛꯁꯤ ꯈꯥꯁꯤ ꯌꯥꯎꯗꯕ ꯂꯝꯀꯦꯠ ꯂꯝꯍꯥꯏꯕꯤ ꯊꯝꯕꯥꯜꯇꯣꯝꯕꯤꯒꯤ ꯋꯥꯍꯩꯁꯤꯡꯗꯨ ꯇꯥꯕꯗ ꯅꯤꯡꯇꯦꯛꯇꯤ ꯃꯊꯃꯣꯏ ꯑꯗꯨ ꯄ꯭ꯔꯣꯛ ꯄ꯭ꯔꯣꯛ ꯆꯥꯛꯏ꯫ ꯊꯃꯣꯏꯅꯨꯡꯗꯅ ꯈꯜꯂꯤ, "ꯃꯁꯤ ꯁ꯭ꯋꯥꯏꯗ ꯇꯥꯔꯤꯕ ꯈꯔ ꯆꯥꯎꯕ ꯅꯨꯡ ꯑꯃ ꯈꯨꯟꯀꯠꯂꯒ ꯄꯣꯞ ꯂꯥꯎꯅ ꯊꯣꯝꯃꯒ ꯍꯥꯠꯀꯅꯤꯀꯣ꯫ ꯑꯩꯅ ꯐꯅ ꯌꯥꯝꯅ ꯐꯖꯅ ꯍꯥꯏꯔꯒ ꯌꯦꯡꯕꯅꯤ, ꯏꯇꯧ ꯇꯝꯂꯛꯀꯗ꯭ꯔꯥ ꯍꯥꯏꯗꯅ꯫ ꯌꯥꯗꯦꯅꯦ, ꯅꯆꯠꯇꯨꯅꯅꯤ ꯂꯥꯏꯅꯥ ꯄꯛꯏꯗꯣ꯫" ꯊꯝꯕꯥꯜꯇꯣꯝꯕꯤꯕꯨ ꯉꯥꯏꯍꯥꯛ ꯄꯣꯊꯥꯔꯣ ꯍꯥꯏꯗꯨꯅ ꯊꯅꯝꯂꯒ ꯅꯤꯡꯇꯦꯛ ꯊꯣꯔꯛꯂꯦ꯫ ꯍꯤꯡꯆꯥꯕꯤ ꯀꯝꯕꯣꯡꯒ ꯑꯇꯣꯞꯄ ꯍꯤꯡꯆꯥꯕꯤ ꯑꯗꯨꯁꯨ ꯄꯨꯟꯅ ꯂꯥꯛꯃꯤꯟꯅꯔꯦ꯫ ꯃꯐꯝ ꯑꯗꯨꯗꯒꯤ ꯏꯔꯥꯞ ꯂꯥꯞꯇꯕ ꯍꯤꯡꯆꯥꯕꯤꯒꯤ ꯂꯩꯐꯝ ꯑꯣꯏꯕ ꯁꯨꯔꯨꯡ ꯑꯗꯨꯗ ꯆꯪꯂꯛꯂꯦ꯫ ꯁꯨꯔꯨꯡꯒꯤ ꯊꯣꯡ ꯑꯣꯏꯔꯤꯕ ꯅꯨꯡꯖꯥꯎ ꯑꯗꯨꯁꯨ ꯂꯣꯟꯁꯤꯜꯂꯦ꯫ ꯅꯤꯡꯇꯦꯛ ꯍꯥꯏꯐꯦꯠ ꯇꯤꯡꯂꯤ ꯌꯥꯡꯂꯤꯔꯒ ꯃꯁꯥꯒꯤ ꯑꯁꯦꯡꯕ ꯍꯤꯡꯆꯥꯕꯒꯤ ꯁꯛꯇꯝ ꯑꯗꯨ ꯑꯣꯟꯊꯣꯔꯛꯂꯦ꯫ ꯀꯝꯕꯣꯡꯁꯨ ꯑꯇꯣꯞꯄ ꯍꯤꯡꯆꯥꯕꯤ ꯑꯗꯨꯁꯨ꯫ ꯅꯤꯡꯇꯦꯛꯅ, "ꯑꯁ, ꯋꯥꯏ ꯍꯦꯛ ꯁꯪꯉꯤꯍꯦ ꯁꯩꯇ꯫ ꯃꯁꯤꯒꯤ ꯊꯝꯕꯥꯜꯇꯣꯝꯕꯤ ꯍꯥꯏꯕꯤꯁꯦ ꯑꯩꯒꯤ ꯈꯨꯠꯇ ꯁꯤꯕ ꯁꯣꯏꯔꯣꯏ꯫ ꯃꯤꯑꯣꯏꯕꯅꯤ ꯀꯥꯏꯅ ꯃꯤꯍꯤꯡ ꯃꯅꯝꯁꯨ ꯅꯝꯗꯦ꯫ ꯄꯨꯝꯅꯝ ꯍꯦꯛ ꯅꯝꯃꯗꯅ ꯇꯤꯟ ꯖꯨꯝꯕꯗꯤ ꯂꯥꯏꯔꯗꯅ ꯑꯣꯒꯦ ꯇꯧꯏ꯫ ꯃꯤꯅ ꯃꯔꯣꯜ ꯑꯃ ꯎꯁꯤꯠꯇ꯭ꯔꯤꯕ, ꯊꯛꯁꯤ ꯈꯥꯁꯤꯅ ꯃꯔꯣꯜ ꯑꯃ ꯌꯥꯎꯗ꯭ꯔꯤꯕ꯫" ꯍꯤꯡꯆꯥꯕꯤ ꯀꯝꯕꯣꯡꯅ, "ꯇꯥ ꯅꯤꯡꯇꯦꯛ, ꯋꯥꯔꯁꯨ ꯋꯥꯅ ꯅꯨꯃꯤꯠ 7ꯅꯤꯁꯤꯗꯪꯗꯤ ꯑꯩꯒꯤ ꯄꯥꯟꯗꯝ ꯑꯁꯦ ꯐꯪꯅꯅꯕ ꯑꯃꯨꯛꯇ ꯍꯣꯠꯅꯕꯤꯌꯨꯀꯣ꯫ ꯅꯤꯡꯊꯧꯅ ꯋꯥꯕꯁꯦ ꯑꯩ ꯌꯦꯡꯕ ꯉꯝꯗꯦ, ꯊꯃꯣꯏꯁꯦ ꯄꯨꯕ ꯉꯝꯗꯦ꯫ ꯁꯦ, ꯏꯕꯣꯛꯅ ꯁꯤꯟꯅꯔꯝꯕ ꯍꯤꯀꯥꯞ ꯌꯦꯀꯥꯞꯁꯤꯡ ꯑꯁꯦ ꯁꯤꯗ ꯂꯣꯏꯅ ꯂꯩꯔꯤ꯫" ꯅꯤꯡꯇꯦꯛ ꯃꯌꯥ ꯑꯗꯨ ꯍꯤꯒꯠꯂꯒ ꯍꯥꯏꯔꯛꯏ, "ꯀꯩꯝ ꯈꯜꯂꯨꯅꯨ, ꯅꯪꯒꯤ ꯑꯄꯥꯝꯕꯁꯤꯡꯗꯣ ꯂꯣꯏꯅ ꯍꯥꯏꯌꯨ꯫ ꯑꯩ ꯂꯩꯔꯤꯁꯤꯗꯤ꯫ ꯑꯩꯅꯁꯨ ꯑꯉꯝꯕ ꯊꯥꯛꯇ ꯍꯣꯠꯅꯔꯤꯁꯤꯗꯤ꯫ ꯑꯗꯣ ꯑꯩꯅ ꯍꯥꯏꯒꯗꯕꯗꯤ, ꯅꯨꯃꯤꯠ 7ꯅꯤ ꯍꯦꯛ ꯁꯨꯕꯒ ꯊꯝꯕꯥꯜꯇꯣꯝꯕꯤꯒꯤ ꯃꯃꯥꯏꯒꯤ ꯁꯔꯨꯛꯇꯒꯤ ꯂꯥꯏꯅꯥ ꯂꯥꯏꯊꯨꯡ ꯑꯁꯦ ꯀꯣꯛꯄꯗꯤ ꯀꯣꯛꯂꯅꯤ꯫ ꯑꯗꯨ ꯑꯣꯏꯔꯁꯨ ꯅꯨꯃꯤꯗꯥꯡꯒꯤ ꯃꯇꯝ ꯈꯛꯇꯗ ꯑꯣꯏꯒꯅꯤ꯫ ꯑꯗꯨꯅ ꯃꯥꯕꯨ ꯃꯤꯀꯨꯞ ꯑꯃ ꯑꯁꯤꯕꯒꯨꯝ ꯇꯨꯝꯍꯜꯂꯒ, ꯇꯨꯝꯂꯤꯉꯩꯗ ꯅꯪꯅ ꯃꯥꯒꯤ ꯃꯥꯏꯊꯣꯡ ꯑꯁꯦ ꯂꯧꯒꯗꯕꯅꯤ꯫ ꯃꯇꯝꯁꯦ ꯅꯪ ꯀꯥꯎꯕ ꯌꯥꯗꯦꯀꯣ꯫" ꯍꯤꯡꯆꯥꯕꯤ ꯀꯝꯕꯣꯡꯅ ꯍꯔꯥꯎꯅ, "ꯇꯥꯅꯤꯡꯗꯦ, ꯑꯩ ꯅꯪꯅ ꯆꯥꯅꯤꯡꯕ ꯁꯟ ꯑꯃꯣꯝꯗꯣ ꯐꯥꯔꯨꯈꯤꯒꯦ, ꯅꯪ ꯂꯩꯔꯝꯃꯨꯀꯣ꯫" ꯑꯁꯨꯝꯅ ꯍꯥꯏꯔꯝꯂꯒ ꯆꯦꯟꯈ꯭ꯔꯦ꯫ ꯅꯤꯡꯇꯦꯛ ꯃꯨꯔꯨꯝ ꯃꯨꯔꯨꯝ ꯁꯣꯟꯗꯨꯅ ꯂꯩꯍꯧꯏ꯫ "ꯀꯝꯕꯣꯡ, ꯑꯩꯅ ꯅꯪꯕꯨ ꯑꯗꯨꯛꯀꯤ ꯃꯇꯤꯛ ꯅꯨꯡꯁꯤꯖꯩ ꯍꯥꯏꯕꯁꯤꯗꯤ ꯅꯪꯅꯗꯤ ꯁꯨꯈꯪ ꯍꯦꯛ ꯈꯪꯉꯔꯣꯏꯀꯣ꯫ ꯐꯔꯦ, ꯅꯪꯒꯤ ꯅꯅꯤꯡ ꯊꯨꯡꯅꯅꯕ ꯍꯣꯠꯅꯕꯗ ꯑꯩꯒꯤ ꯅꯤꯡꯕ ꯊꯨꯡꯕ ꯍꯥꯏꯕꯗꯣ ꯑꯣꯏꯔꯒꯦ꯫ ꯃꯗꯨ ꯅꯠꯇꯅ ꯎꯄꯥꯏ ꯑꯝꯇ ꯂꯩꯇ꯭ꯔꯦ꯫ ꯑꯗꯣ ꯑꯩ ꯅꯪꯕꯨꯗꯤ ꯌꯥꯝꯅ ꯅꯨꯡꯁꯤ꯫ ꯍꯧꯖꯤꯛꯇꯤ ꯐꯣꯡꯕꯒꯤ ꯃꯇꯝꯁꯨ ꯍꯦꯟꯈ꯭ꯔ ꯃꯥꯜꯂꯦ꯫ ꯐꯔꯦ, ꯅꯨꯡꯉꯥꯏꯅ ꯂꯩꯌꯨꯀꯣ꯫" ꯊꯝꯕꯥꯜꯇꯣꯝꯕꯤꯁꯨ ꯑꯁꯨꯛꯄ ꯎꯃꯪꯒꯤ ꯁꯪ ꯑꯗꯨꯗ ꯂꯩꯔꯛꯄ ꯅꯨꯃꯤꯠ ꯅꯤꯅꯤ ꯍꯨꯝꯅꯤꯃꯨꯛꯇꯤ ꯁꯨꯔꯛꯂꯦ꯫ ꯅꯍꯥ ꯃꯈꯩꯒ ꯏꯃꯥꯟ ꯃꯥꯟꯅꯗꯕ ꯃꯑꯣꯡ ꯍꯟꯗꯛꯀꯤ ꯂꯥꯌꯦꯡ ꯑꯁꯤꯗ ꯌꯥꯝꯅ ꯈꯣꯃꯥꯡ ꯆꯥꯎꯁꯤꯟꯕꯒꯨꯝ ꯈꯟꯖꯩ ꯃꯁꯥꯅꯁꯨ꯫ ꯃꯥꯒꯤ ꯑꯅꯥꯕꯗꯨ ꯁꯣꯏꯗꯅ ꯐꯔꯒꯅꯤ ꯈꯟꯗꯨꯅ ꯍꯔꯥꯎꯕꯗꯒꯤ ꯍꯦꯟꯗꯣꯛꯇꯨꯅ ꯅꯥꯄꯜ ꯀꯥꯕ ꯐꯥꯎꯕ ꯍꯧꯔꯛꯂꯤ꯫ ꯃꯥꯒꯤ ꯃꯅꯥꯛꯇ ꯁꯨꯝ ꯑꯋꯥꯠ ꯑꯄꯥ ꯌꯦꯡꯁꯤꯜꯂꯤꯕꯤ ꯁꯅꯥꯔꯩ ꯑꯃꯗꯤ ꯀꯕꯣꯛꯂꯩꯒꯤ ꯁꯛꯇꯝ ꯂꯧꯔꯤꯕꯤ ꯍꯤꯡꯆꯥꯕꯤ ꯀꯝꯕꯣꯡꯒ ꯑꯇꯣꯞꯄ ꯍꯤꯡꯆꯥꯕꯤ ꯑꯗꯨꯒꯗ ꯍꯥꯏꯔꯛꯏ, "ꯑꯩꯒꯤ ꯃꯥꯏꯁꯦ ꯐꯅ ꯌꯥꯝꯗꯤ ꯐꯔꯕ ꯃꯥꯜꯂꯤ꯫ ꯑꯝꯇ ꯌꯦꯡꯉꯨ ꯂꯥꯎꯅꯦ ꯅꯣꯏ ꯑꯅꯤꯁꯨ꯫ ꯃꯥꯏꯁꯦ ꯐꯔꯗꯤ ꯍꯛꯆꯥꯡꯒꯤ ꯑꯇꯣꯞꯄ ꯃꯐꯝꯁꯤꯡꯁꯨ ꯂꯣꯏꯅ ꯁꯠ ꯁꯠ ꯐꯔꯛꯑꯅꯤ꯫ ꯑꯗꯨꯗꯒꯤꯗꯤ ꯅꯤꯡꯊꯧꯒ ꯂꯨꯍꯣꯡꯉꯅꯤ꯫ ꯂꯩꯕꯥꯛ ꯑꯁꯤꯒꯤ ꯂꯩꯃꯔꯦꯟꯕꯤ ꯑꯩꯅ ꯑꯣꯏꯔꯅꯤ꯫ ꯂꯩꯕꯥꯛ ꯑꯁꯦ ꯑꯩꯅ ꯄꯥꯜꯂꯅꯤ, ꯀꯨꯁꯤ ꯇꯧꯔꯅꯤ꯫ ꯅꯣꯏ ꯑꯅꯤꯒꯤꯁꯨ ꯁꯅꯥ ꯈꯧꯖꯥꯎ ꯑꯃꯃꯝ ꯑꯩꯅ ꯄꯤꯒꯅꯤ꯫ ꯑꯗꯣ ꯅꯁꯥꯗꯣ ꯈꯔ ꯈꯔ ꯅꯥꯜꯂꯨ, ꯃꯣꯠꯃꯜꯂꯦ ꯅꯣꯏ ꯑꯅꯤ꯫" ꯑꯅꯤꯗꯣ ꯈꯔ ꯂꯥꯞꯇꯛꯅꯗꯤ ꯂꯩꯕꯅꯤ, ꯃꯨꯔꯨꯝ ꯃꯨꯔꯨꯝ ꯁꯣꯜꯂꯦ꯫ ꯍꯤꯡꯆꯥꯕꯤ ꯀꯝꯕꯣꯡꯒꯤ ꯃꯃꯥꯟꯅꯕꯤ ꯑꯗꯨꯅ, "ꯏꯇꯥ, ꯃꯁꯤꯒꯤ ꯅꯨꯄꯤꯁꯦ ꯃꯥꯒꯤ ꯃꯀꯣꯛ ꯃꯅꯨꯡ ꯑꯁꯤ ꯌꯧꯅ ꯂꯥꯏꯅꯥ ꯄꯛꯑꯕ ꯃꯤ ꯃꯥꯜꯂꯦ꯫ ꯃꯁꯦ ꯉꯥꯎꯇ꯭ꯔꯪ ꯐꯩꯇ꯭ꯔꯪ ꯇꯧꯔꯕ ꯃꯥꯜꯂꯦ, ꯊꯣꯛ ꯆꯥꯊꯣꯛꯇꯅ꯫" ꯍꯤꯡꯆꯥꯕꯤ ꯀꯝꯕꯣꯡꯅ, "ꯇꯟꯗ꯭ꯔꯣ ꯂꯥꯏꯅꯥ ꯄꯛꯄꯤꯁꯤꯕꯨ ꯆꯥꯗꯣꯏꯁꯤꯕꯣ, ꯁꯛꯇꯥꯁꯤꯒ? ꯑꯉꯛꯄꯅꯤꯍꯦ ꯃꯣꯏꯒꯤ ꯃꯃꯥ ꯃꯄꯥꯗꯨꯁꯨ꯫ ꯃꯆꯥꯒꯤ ꯃꯅꯥꯛꯇꯒ ꯁꯨꯛꯂꯥꯛ ꯂꯥꯛꯇꯦ꯫ ꯉꯝꯕꯨ ꯉꯝꯃꯤꯅꯦ, ꯃꯆꯥꯁꯤꯕꯨ ꯍꯨꯟꯗꯣꯛꯑꯝꯃꯒ ꯑꯁꯨꯛꯄ ꯎꯃꯪꯁꯤꯗ꯫" ꯊꯝꯕꯥꯜꯇꯣꯝꯕꯤ ꯈꯣꯟꯖꯦꯜ ꯈꯔ ꯍꯧꯔꯞꯅ, "ꯑꯁ, ꯃꯥꯏꯕꯗꯨꯕꯨ ꯀꯣꯅꯨꯡꯗ ꯆꯠꯀꯅꯤ ꯍꯥꯏꯅ ꯆꯠꯈꯤꯕꯗꯨꯕꯨ ꯍꯧꯖꯤꯛ ꯐꯥꯎꯕ ꯂꯥꯛꯇ꯭ꯔꯤꯕꯣ? ꯅꯤꯡꯊꯧꯒꯤ ꯃꯄꯥꯎ ꯇꯥꯅꯤꯡꯕꯅ ꯂꯩꯐꯝ ꯈꯪꯗ꯭ꯔꯦ ꯑꯩ꯫ ꯅꯣꯏ ꯑꯅꯤ ꯑꯗꯨꯋꯥꯏꯗ ꯂꯩꯗꯧ ꯁꯔꯨꯛ ꯃꯥꯏꯕꯗꯣ ꯍꯜꯂꯛꯄ꯭ꯔꯥ ꯍꯥꯏꯗꯨꯅ ꯑꯝꯇ ꯌꯦꯡꯉꯨꯆꯣꯕ ꯆꯠꯂꯣ꯫" ꯁꯨꯝ ꯁꯨꯝ ꯍꯦꯟꯖꯤꯜꯂꯛꯄꯗꯨꯗ ꯍꯤꯡꯆꯥꯕꯤ ꯀꯝꯕꯣꯡ ꯑꯗꯨ ꯁꯥꯎꯅꯤꯡꯃꯟꯈꯤꯗꯨꯅ, "ꯃꯤ ꯎꯁꯤꯠꯇꯕ ꯌꯥꯝ ꯇꯧꯔꯛꯀꯅꯨ, ꯆꯥꯊꯣꯛꯀꯅꯤꯀꯣ ꯅꯪ꯫" ꯊꯝꯕꯥꯜꯇꯣꯝꯕꯤꯅ, "ꯑꯦ, ꯀꯔꯤꯕ? ꯑꯩꯉꯣꯟꯗ ꯑꯁꯨꯃꯥꯏꯅꯒ ꯍꯥꯏꯅꯦ? ꯀꯕꯣꯛꯂꯩꯒꯤ ꯁꯛꯇꯝ ꯂꯧꯔꯤꯕ ꯑꯇꯣꯞꯄ ꯍꯤꯡꯆꯥꯕꯤ ꯑꯗꯨꯅ, "ꯅꯠꯇꯦ, ꯅꯠꯇꯦ, ꯁꯤꯗ ꯀꯧꯖꯦꯡ ꯑꯃ ꯐꯟ ꯐꯟ ꯆꯣꯡꯕ ꯑꯗꯨꯗ ꯁꯨꯝ ꯍꯥꯏꯕꯅꯤ꯫ ꯍꯣꯏ, ꯏꯄꯨ ꯃꯥꯏꯕꯗꯣ ꯍꯜꯂꯛꯄ꯭ꯔꯥ ꯌꯦꯡꯉꯨꯒꯦ ꯑꯩꯈꯣꯏ꯫" ꯊꯝꯕꯥꯜꯇꯣꯝꯕꯤꯅ ꯃꯤꯌꯥꯝ ꯎꯁꯤꯠꯇꯅ, "ꯍꯣꯏꯅꯦ, ꯉꯁꯥꯏꯅ ꯌꯦꯡꯉꯨꯆꯣ ꯌꯥꯗ꯭ꯔꯣ?" ꯍꯤꯡꯆꯥꯕꯤ ꯀꯝꯕꯣꯡꯒ ꯃꯃꯥꯟꯅꯕꯤ ꯑꯗꯨꯒꯁꯨ ꯈꯔ ꯂꯥꯞꯅ ꯊꯣꯔꯛꯂꯦ꯫ ꯋꯥꯔꯤ ꯁꯥꯔꯤ ꯑꯅꯤꯗꯨꯁꯨ꯫ ꯑꯇꯣꯞꯄ ꯍꯤꯡꯆꯥꯕꯤꯗꯨꯅ ꯀꯝꯕꯣꯡꯗ, "ꯍꯥꯏ ꯍꯥꯏ, ꯃꯁꯤ ꯅꯨꯄꯤꯁꯦ ꯑꯩꯒꯤ ꯈꯨꯖꯤꯟ ꯑꯁꯥꯡꯕꯁꯤꯅ ꯂꯣꯏꯅ ꯈꯣꯠꯇꯠꯇꯅ ꯁꯣꯏꯔꯣꯏꯍꯦ ꯃꯁꯤ꯫ ꯑꯁꯨꯛ ꯌꯥꯝꯅ ꯃꯉꯛ ꯍꯥꯏꯒꯠꯄ ꯂꯥꯏꯅꯥ ꯄꯛꯄꯤ ꯃꯥꯅꯁꯨ꯫" ꯀꯝꯕꯣꯡꯅ, "ꯃꯥꯒꯤ ꯂꯥꯏꯅꯥꯁꯤꯗꯤ ꯃꯄꯥꯟꯊꯣꯡꯒꯤ ꯎꯟꯁꯥꯗ ꯄꯛꯄ ꯑꯣꯏꯔꯝꯗ꯭ꯔꯦ꯫ ꯃꯀꯣꯛ ꯃꯅꯨꯡꯗꯁꯨ ꯂꯥꯏꯅꯥ ꯂꯥꯏꯆꯠ ꯑꯃꯁꯨ ꯅꯞꯄꯒ ꯂꯩꯕ ꯃꯥꯜꯂꯦ ꯃꯁꯤ ꯅꯨꯄꯤꯁꯦ꯫" ꯃꯈꯣꯏ ꯑꯅꯤꯅ ꯋꯥꯔꯤ ꯁꯥꯟꯅꯔꯤꯉꯩꯗ ꯍꯤꯡꯆꯥꯕ ꯅꯤꯡꯇꯦꯛ ꯂꯥꯛꯄ ꯎꯍꯧꯗ꯭ꯔꯦ꯫ ꯇꯨꯡꯂꯣꯝꯗꯒꯤ ꯍꯤꯡꯆꯥꯕ ꯅꯤꯡꯇꯦꯛꯅ, "ꯌꯥ!" ꯍꯤꯡꯆꯥꯕꯤ ꯑꯅꯤꯗꯣ ꯈꯪꯄ꯭ꯔꯦꯛ ꯈꯪꯉꯤ꯫ "ꯈꯪꯉꯤꯍꯦ, ꯂꯥꯛꯄꯒ ꯎꯍꯧꯗꯤꯌꯦ꯫" ꯍꯤꯡꯆꯥꯕ ꯅꯤꯡꯇꯦꯛꯅ ꯅꯣꯛꯂꯒ, "ꯑꯁꯣꯝꯗꯁꯨ ꯅꯤꯡꯊꯧꯗꯣ ꯅꯨꯃꯤꯠ 7ꯅꯤ ꯉꯥꯏꯕ ꯉꯝꯍꯧꯗ꯭ꯔꯦ꯫ ꯃꯥꯒꯤ ꯅꯨꯄꯤ ꯑꯐꯥꯎꯕꯤꯁꯦ ꯎꯅꯤꯡꯕꯅ꯫ ꯁꯛꯇꯥ ꯑꯁꯤꯒ ꯑꯁꯨꯛ ꯌꯥꯝꯅ ꯊꯛꯁꯤ ꯈꯥꯁꯤ ꯌꯥꯎꯗꯕꯤ꯫ ꯃꯥꯕꯨꯗꯤ ꯅꯤꯡꯊꯧꯒꯤ ꯂꯩꯃ ꯁꯨꯛꯑꯣꯏ ꯑꯣꯏꯍꯜꯂꯣꯏ ꯑꯩꯅ꯫" ꯃꯇꯝꯅ ꯁꯨꯝ ꯍꯧꯈꯤꯕꯅ ꯅꯨꯃꯤꯠ 7ꯅꯤ ꯁꯨꯕ ꯅꯨꯃꯤꯠ ꯑꯗꯨ ꯌꯧꯁꯤꯜꯂꯛꯂꯦ꯫ ꯑꯌꯨꯛ ꯑꯉꯟꯕꯅꯤ꯫ ꯍꯤꯡꯆꯥꯕ ꯅꯤꯡꯇꯦꯛ ꯊꯋꯥꯏ ꯌꯥꯝꯅ ꯅꯨꯡꯉꯥꯏꯇꯅ ꯇꯨꯃꯤꯟꯅ ꯐꯝꯗꯨꯅ ꯋꯥꯈꯜ ꯈꯜꯂꯤ꯫ "ꯀꯝꯕꯣꯡ, ꯉꯁꯤꯗꯒꯤꯗꯤ ꯅꯪ ꯏꯅꯥꯛꯇꯒꯤ ꯂꯥꯞꯈ꯭ꯔꯅꯤꯀꯣ꯫ ꯑꯩꯒꯤ ꯅꯨꯡꯁꯤꯕꯕꯨꯗꯤ ꯅꯪꯅ ꯁꯨꯈꯪ ꯈꯪꯕꯤꯔꯔꯣꯏꯀꯣ꯫ ꯐꯔꯦ, ꯅꯨꯡꯉꯥꯏꯅ ꯂꯩꯌꯨꯀꯣ꯫ ꯅꯪꯒꯤ ꯅꯇꯦꯡ ꯄꯥꯡꯗꯨꯅ ꯅꯪꯅ ꯅꯨꯡꯉꯥꯏꯅ ꯂꯩꯔꯒ ꯑꯩꯒꯤꯁꯨ ꯅꯨꯡꯉꯥꯏꯕ ꯍꯥꯏꯕꯗꯨ ꯑꯣꯏꯔꯒꯦ꯫" ꯍꯤꯡꯆꯥꯕꯤ ꯑꯇꯩ ꯑꯗꯨꯁꯨ ꯏꯔꯥꯡ ꯂꯥꯡꯏ꯫ ꯍꯤꯡꯆꯥꯕꯤ ꯑꯃꯅ, "ꯉꯁꯤꯗꯤ ꯑꯩꯈꯣꯏꯒꯤ ꯎꯃꯪꯁꯦ ꯇꯥꯏꯕꯪ ꯃꯤꯑꯣꯏꯕ ꯌꯥꯝꯅ ꯂꯥꯛꯀꯗꯧꯔꯤ꯫ ꯑꯁ, ꯑꯗꯨ ꯑꯣꯏꯔꯁꯨ ꯆꯥꯕꯗꯤ ꯑꯃꯠꯇ ꯐꯪꯂꯣꯏꯅꯦ꯫ ꯇꯜꯂꯤꯍꯦ ꯑꯋꯣꯏꯕ꯫" ꯑꯇꯣꯞꯄ ꯍꯤꯡꯆꯥꯕꯤ ꯑꯃꯅ ꯑꯃꯨꯛ, "ꯀꯔꯤꯒꯤ ꯐꯪꯉꯣꯏꯗꯧꯔꯤꯕ? ꯀꯨꯏꯔꯦ ꯃꯤ ꯆꯥꯗꯕ꯫ ꯉꯁꯤꯗꯤ ꯑꯃꯇꯪ ꯇꯟꯖꯥ ꯌꯦꯡꯗꯨꯅ ꯁꯠꯂꯒ ꯆꯥꯒꯦ ꯈꯜꯂꯤꯌꯦ ꯑꯩꯗꯤ꯫" ꯑꯍꯥꯟꯕꯒꯤ ꯍꯤꯡꯆꯥꯕꯤꯗꯨꯅ, "ꯑꯩꯈꯣꯏꯒꯤ ꯏꯇꯥ ꯀꯝꯕꯣꯡꯅ ꯆꯥꯕ ꯌꯥꯔꯣꯏ ꯍꯥꯏꯌꯦ꯫" ꯍꯤꯡꯆꯥꯕꯤ ꯀꯝꯕꯣꯡꯒꯤ ꯃꯄꯨ ꯃꯕꯣꯛ ꯑꯁꯤ ꯎꯃꯪ ꯑꯁꯤꯗ ꯂꯩꯔꯤꯕ ꯍꯤꯡꯆꯥꯕ ꯍꯤꯡꯆꯥꯕꯤ ꯃꯌꯥꯝꯒꯤ ꯃꯀꯣꯛ ꯑꯣꯏꯔꯝꯃꯤ꯫ ꯃꯇꯝꯒꯤ ꯃꯇꯨꯡ ꯏꯟꯅ ꯃꯈꯣꯏꯅ ꯊꯨꯞꯈ꯭ꯔꯕꯁꯨ ꯍꯧꯖꯤꯛ ꯐꯥꯎꯕ ꯍꯤꯡꯆꯥꯕꯤ ꯀꯝꯕꯣꯡꯒꯤ ꯋꯥ ꯎꯃꯪꯒꯤ ꯍꯤꯡꯆꯥꯕ ꯍꯤꯡꯆꯥꯕꯤ ꯃꯌꯥꯝꯅ ꯏꯟꯗꯨꯅ ꯆꯠꯂꯤ꯫ ꯑꯅꯤꯁꯨꯕꯒꯤ ꯍꯤꯡꯆꯥꯕꯤ ꯑꯗꯨꯅ ꯑꯃꯨꯛ, "ꯍꯣꯏꯗꯍꯦ, ꯍꯌꯦꯡꯋꯥꯏ ꯑꯩꯈꯣꯏ ꯀꯝꯕꯣꯡꯅ ꯅꯤꯡꯊꯧ ꯆꯪꯈꯣꯟꯕꯒ ꯂꯩꯔꯀꯥꯟꯗ ꯅꯤꯡꯇꯝꯅ ꯄꯦꯟꯅ ꯆꯥꯕ ꯍꯥꯏꯗꯨꯅꯤ, ꯅꯠꯇ꯭ꯔꯅꯦ ꯏꯇꯥ ꯀꯝꯕꯣꯡ?" ꯍꯤꯡꯆꯥꯕꯤ ꯀꯝꯕꯣꯡꯅ, "ꯑꯁ, ꯅꯣꯏꯁꯤꯗꯤ ꯀꯩꯒꯤꯅꯣ ꯈꯪꯗꯦ, ꯑꯩꯗꯤ ꯇꯥꯏꯕꯪ ꯃꯤꯑꯣꯏꯕꯁꯦ ꯆꯥꯕꯨ ꯆꯥꯅꯤꯡꯉꯛꯇ꯭ꯔꯦꯗ꯫" ꯃꯌꯥꯝ ꯂꯥꯡꯅꯔꯤꯕꯗꯨꯗ ꯌꯥꯎꯗ꯭ꯔꯕꯗ ꯐꯖꯔꯔꯣꯏ ꯈꯟꯗꯨꯅ ꯅꯤꯡꯇꯦꯛꯁꯨ ꯌꯥꯎꯁꯤꯜꯂꯛꯏ꯫ "ꯑꯦ, ꯇꯥꯏꯕꯪ ꯃꯤꯑꯣꯏꯕꯁꯦ ꯂꯣꯏꯅꯃꯛ ꯆꯥꯅꯤꯡꯕ ꯐꯥꯎꯗ꯭ꯔꯦꯕ? ꯅꯨꯡꯁꯤꯕ ꯑꯣꯏꯅ ꯄꯣꯛꯏꯔꯕ? ꯀꯜꯂꯤꯀꯣ ꯅꯨꯡꯁꯤꯕꯒꯤ ꯃꯌꯥꯏ꯫" ꯍꯤꯡꯆꯥꯕꯤ ꯀꯝꯕꯣꯡꯅ ꯅꯣꯛꯂꯒ, "ꯍꯩꯃꯥ, ꯀꯩꯅꯣ ꯇꯥ ꯅꯤꯡꯇꯦꯛ, ꯑꯣꯟꯊꯣꯛꯄꯅꯤꯍꯦ꯫" ꯑꯁꯨꯝꯅ ꯃꯌꯥꯝ ꯑꯗꯨ ꯋꯥꯔꯤ ꯋꯥꯇꯥꯏ ꯉꯥꯏꯍꯥꯛ ꯁꯥꯔꯕ ꯃꯇꯨꯡꯗ, ꯍꯤꯡꯆꯥꯕꯤ ꯀꯝꯕꯣꯡ ꯑꯃꯗꯤ ꯍꯤꯡꯆꯥꯕ ꯅꯤꯡꯇꯦꯛ ꯊꯝꯕꯥꯜꯇꯣꯝꯕꯤꯅ ꯂꯩꯔꯤꯕ ꯃꯐꯝ ꯑꯗꯣꯝꯗ ꯇꯥꯏꯕꯪ ꯃꯤꯒꯤ ꯁꯛꯇꯝ ꯂꯧꯗꯨꯅ ꯂꯥꯛꯂꯦ꯫ ꯃꯐꯝ ꯑꯗꯨ ꯌꯧꯕꯗ ꯇꯥꯟ ꯍꯦꯛ ꯆꯥꯅꯅ ꯊꯝꯕꯥꯜꯇꯣꯝꯕꯤ ꯇꯨꯝꯗꯨꯅ ꯂꯩꯔꯝꯃꯤ꯫ ꯃꯇꯝ ꯑꯗꯨꯗ ꯅꯤꯡꯇꯦꯛꯅ ꯍꯤꯀꯥꯞ ꯌꯩꯀꯥꯞ ꯇꯧꯗꯨꯅ ꯊꯝꯕꯥꯜꯇꯣꯝꯕꯤꯒꯤ ꯃꯥꯏꯊꯣꯡ ꯑꯗꯨ ꯂꯧꯊꯣꯛꯂꯒ ꯍꯤꯡꯆꯥꯕꯤ ꯀꯝꯕꯣꯡꯗ ꯍꯥꯞꯆꯤꯟꯈ꯭ꯔꯦ꯫ ꯑꯗꯨꯒ ꯌꯥꯝ ꯊꯨꯅ ꯈꯔ ꯂꯥꯞꯅ ꯅꯤꯡꯊꯧꯅ ꯂꯥꯛꯀꯗꯕ ꯂꯝꯕꯤꯗ ꯁꯪ ꯑꯃ ꯁꯥꯔꯒ ꯊꯝꯂꯦ ꯀꯝꯕꯣꯡꯕꯨ꯫ ꯁꯣꯝꯗꯅ ꯊꯝꯕꯥꯜꯇꯣꯝꯕꯤ ꯑꯗꯨꯁꯨ ꯆꯩꯅꯥ ꯑꯃ ꯐꯥꯎꯕꯒꯤ ꯃꯤꯀꯞ ꯊꯣꯔꯛꯂꯝꯃꯤ꯫ ꯃꯅꯥꯛꯇ ꯂꯩꯔꯤꯕ ꯃꯤꯡꯁꯦꯜ ꯑꯗꯨ ꯂꯧꯔꯒ ꯍꯥꯏꯐꯦꯠ ꯌꯦꯡꯉꯤ꯫ ꯀꯔꯤꯁꯨ ꯑꯀꯥꯏꯕꯗꯤ ꯂꯩꯇꯦ꯫ ꯑꯗꯨꯒ ꯃꯥꯏꯕꯒꯤ ꯁꯛꯇꯝ ꯂꯧꯔꯤꯕ ꯅꯤꯡꯇꯦꯛꯇ ꯍꯪꯂꯛꯏ, "ꯃꯥꯏꯕ, ꯑꯩꯒꯤ ꯑꯅꯥꯕꯁꯦ ꯐꯒꯗꯕ ꯀꯌꯥꯝ ꯋꯥꯠꯂꯤ?" "ꯏꯕꯦꯝꯃ, ꯃꯄꯨꯡ ꯐꯥꯅ ꯐꯕꯗ ꯌꯥꯝꯗ꯭ꯔꯕꯗ ꯆꯍꯤ 2ꯗꯤ ꯆꯪꯒꯅꯤ꯫" ꯋꯥꯗꯣ ꯃꯈꯥ ꯇꯥꯕ ꯅꯪꯗꯦ꯫ "ꯑꯁ, ꯀꯨꯏꯃꯟꯈ꯭ꯔꯦꯍꯦ꯫ ꯑꯗꯨ ꯀꯨꯏꯅ ꯑꯩꯅ ꯁꯤꯗ ꯁꯨꯝ ꯂꯥꯌꯦꯡꯉꯤꯅꯤ ꯍꯥꯏꯗꯅ ꯂꯩꯊꯣꯛꯑꯗꯤ ꯅꯤꯡꯊꯧꯗꯨꯗꯤ ꯑꯇꯣꯞꯄ ꯅꯨꯄꯤꯒ ꯁꯣꯏꯗꯅ ꯂꯨꯍꯣꯡꯈ꯭ꯔꯅꯤ꯫ ꯑꯗꯨꯗꯤ ꯑꯩꯗꯤ ꯃꯥꯡꯖꯔꯦꯗꯅ꯫ ꯀꯩꯒꯤꯅꯣ ꯑꯗꯨ ꯀꯨꯏꯅ ꯆꯍꯤ 2 ꯆꯪꯗꯧꯔꯤꯁꯤꯕꯣ? ꯌꯦꯡꯉꯨ, ꯑꯩ ꯋꯥ ꯍꯥꯏꯒꯦ꯫ ꯅꯪꯅ ꯊꯨꯅ ꯂꯥꯌꯦꯡꯂꯤꯈꯩ ꯅꯪꯒꯤ ꯃꯅꯥ ꯆꯥꯎꯒꯅꯤ꯫ ꯑꯩꯁꯦ ꯅꯤꯡꯊꯧꯒꯤ ꯅꯨꯄꯤ ꯑꯣꯏꯒꯗꯧꯔꯤꯕꯅꯤ꯫" ꯅꯤꯡꯇꯦꯛ ꯊꯃꯣꯏꯅꯨꯡꯗ ꯄ꯭ꯔꯣꯛ ꯄ꯭ꯔꯣꯛ ꯆꯥꯛꯄ ꯃꯈꯩ ꯁꯣꯜꯂꯤ꯫ "ꯑꯣ ꯏꯕꯦꯝꯃ, ꯅꯪꯅ ꯍꯦꯛ ꯉꯥꯡꯊꯣꯔꯛꯄꯁꯦ ꯍꯥꯠꯇꯣꯛꯅꯤꯡꯕ ꯋꯥ ꯉꯥꯛꯇ ꯍꯦꯛ ꯉꯥꯡꯉꯗꯅ꯫" ꯁꯥꯎꯅꯤꯡꯕ ꯄꯨꯝꯕ ꯐꯥꯊꯔꯒ ꯍꯥꯏꯔꯛꯏ, "ꯕꯦꯝꯃ, ꯏꯆꯥꯒꯤ ꯂꯥꯏꯅꯥꯁꯦ ꯌꯥꯝꯅ ꯂꯨꯏ꯫ ꯃꯥꯏꯒꯤ ꯁꯔꯨꯛꯇ ꯂꯩꯔꯝꯕ ꯐꯨꯔꯤꯁꯤꯡ ꯑꯗꯣ ꯈꯖꯤꯛꯇ ꯀꯣꯛꯄꯗ ꯉꯥꯏꯔꯤ꯫ ꯗꯥꯛꯐꯝꯁꯨ ꯂꯩꯔꯤ꯫ ꯑꯗꯨꯒ ꯅꯨꯡ ꯌꯧꯅ ꯐꯕꯁꯨ ꯅꯠꯇ꯭ꯔꯤ꯫ ꯑꯗꯨꯅꯅꯦ, ꯆꯍꯤ 2ꯁꯤꯃꯗꯤ ꯆꯪꯗꯕ ꯁꯨꯛꯌꯥ ꯌꯥꯔꯣꯏ꯫" ꯃꯈꯥ ꯇꯥꯅ ꯅꯣꯛꯐꯦꯠ ꯇꯧꯅ ꯑꯃꯨꯛ ꯍꯥꯏꯔꯛꯏ, "ꯏꯅꯤꯡꯊꯧꯒꯤ ꯋꯥꯗꯤ ꯀꯩꯁꯨ ꯈꯟꯕꯤꯔꯤꯅꯨꯗ꯫ ꯏꯕꯦꯝꯃꯒꯤꯗꯃꯛꯇ ꯄꯨꯟꯁꯤ ꯆꯨꯞꯄ ꯂꯦꯞꯂꯤꯕꯅꯤ꯫ ꯑꯗꯨꯅꯕꯨ ꯑꯅꯥꯕ ꯑꯁꯤꯕꯨ ꯐꯅꯅꯕ ꯍꯥꯏꯗꯅ ꯀꯟꯅ ꯂꯥꯌꯦꯡꯂꯤꯕ ꯑꯁꯤꯗꯤ ꯑꯇꯣꯞꯄ ꯅꯨꯄꯤ ꯑꯃꯠꯇꯒꯁꯨ ꯍꯟꯅ ꯌꯦꯡꯅꯤꯡꯕꯒꯤ ꯋꯥꯈꯜ ꯄꯣꯛꯇꯦꯗ꯫ ꯏꯕꯦꯝꯃꯅ ꯃꯄꯨꯡ ꯐꯥꯅ ꯅꯥꯕ ꯐꯔꯛꯄꯗꯨꯅꯤ ꯉꯥꯏꯔꯤꯕꯁꯦ, ꯆꯍꯤ 3 ꯆꯪꯂꯕꯁꯨ, 4 ꯆꯪꯂꯕꯁꯨ꯫" ꯋꯥꯐꯝꯁꯤꯡꯁꯦ ꯇꯥꯕꯗ ꯊꯝꯕꯥꯜꯇꯣꯝꯕꯤ ꯌꯥꯝꯅ ꯍꯔꯥꯎꯖꯔꯝꯃꯤ꯫ ꯃꯗꯨ ꯎꯕꯗ ꯅꯤꯡꯇꯦꯛ ꯃꯨꯔꯨꯝ ꯃꯨꯔꯨꯝ ꯁꯣꯜꯂꯤ꯫ "ꯇꯁ, ꯀꯝꯗꯧꯏ? ꯄꯪꯍꯥꯏ ꯍꯥꯏꯖꯤꯜꯂꯒ ꯍꯦꯛ ꯍꯔꯥꯎꯍꯟꯕ ꯍꯥꯏꯗꯨꯅꯤ꯫" ꯑꯁꯨꯝꯅ ꯉꯥꯏꯍꯥꯛ ꯄꯣꯊꯥꯔꯝꯃꯣ ꯍꯥꯏꯗꯨꯅ ꯊꯝꯕꯥꯜꯇꯣꯝꯕꯤꯕꯨ ꯊꯅꯝꯂꯦ꯫ ꯑꯗꯨꯒ ꯍꯤꯡꯆꯥꯕꯤ ꯀꯝꯕꯣꯡꯒꯤ ꯃꯅꯥꯛꯇ ꯂꯥꯛꯏ꯫ ꯅꯤꯡꯇꯦꯛꯅ ꯍꯥꯏꯔꯛꯏ, "ꯀꯝꯕꯣꯡ, ꯉꯥꯏꯍꯥꯛ ꯂꯩꯔꯗꯤ ꯅꯤꯡꯊꯧ ꯂꯥꯛꯑꯅꯤ꯫ ꯑꯗꯨꯒ ꯑꯩꯅꯁꯨ ꯍꯥꯏꯒꯅꯤ, ꯅꯪ ꯅꯨꯃꯤꯗꯥꯡ ꯈꯨꯗꯤꯡꯒꯤ ꯃꯐꯝ ꯑꯁꯤꯗ ꯂꯥꯛꯇꯕ ꯌꯥꯗꯦ꯫ ꯑꯗꯨꯒ ꯑꯃꯅ, ꯁꯦ, ꯃꯁꯤꯒꯤ ꯊꯔꯣꯏ ꯑꯉꯧꯕꯁꯦ ꯅꯪꯒꯤ ꯉꯛꯁꯝꯗ ꯁꯤꯔꯤꯕ ꯂꯤꯛ ꯑꯗꯨꯗ ꯍꯥꯞꯆꯤꯜꯂꯨ꯫ ꯃꯁꯤꯅ ꯑꯇꯣꯞꯄ ꯃꯥꯏꯕꯅ ꯍꯤꯀꯥꯞ ꯍꯤꯀꯥꯞ ꯇꯧꯗꯨꯅ ꯅꯪꯒꯤ ꯑꯁꯦꯡꯕ ꯁꯛꯇꯝ ꯈꯪꯅꯅꯕ ꯍꯣꯠꯅꯕꯗ ꯉꯝꯍꯜꯂꯣꯏꯗꯧꯔꯤꯕꯅꯤ꯫ ꯅꯨꯡꯉꯥꯏ ꯌꯥꯏꯐꯅ ꯄꯥꯜꯂꯨ꯫ ꯃꯇꯝ ꯄꯨꯝꯕꯗ ꯆꯦꯛꯁꯤꯟꯅꯗꯤ ꯂꯩꯌꯨꯀꯣ꯫ ꯅꯪꯗꯤ ꯍꯤꯡꯆꯥꯕꯤꯅꯤ, ꯑꯗꯨꯒ ꯃꯈꯣꯏꯗꯤ ꯇꯥꯏꯕꯪ ꯃꯤꯑꯣꯏꯕꯅꯤ꯫ ꯑꯩꯈꯣꯏꯅ ꯃꯈꯣꯏꯕꯨ ꯆꯥꯔꯕꯁꯨ, ꯃꯈꯣꯏꯅꯁꯨ ꯑꯩꯈꯣꯏꯕꯨ ꯏꯔꯥꯏ ꯂꯥꯏꯅ ꯍꯥꯠꯄ ꯉꯝꯕꯅꯤ꯫" ꯑꯁꯨꯝꯅ ꯋꯥꯔꯤ ꯁꯥꯔꯤꯉꯩ ꯍꯥꯏꯅꯈꯤꯕ ꯃꯇꯨꯡ ꯏꯟꯅ ꯅꯤꯡꯊꯧ ꯆꯪꯈꯣꯟꯕ ꯑꯃꯗꯤ ꯁꯥꯊꯧꯕ ꯁꯒꯣꯜ ꯌꯥꯡꯅ ꯊꯧꯗꯨꯅ ꯂꯥꯛꯂꯦ꯫ ꯍꯤꯡꯆꯥꯕꯤ ꯀꯝꯕꯣꯡꯅ ꯊꯝꯕꯥꯜꯇꯣꯝꯕꯤꯒꯤ ꯁꯛꯇꯝ ꯂꯧꯗꯨꯅ ꯂꯩꯔꯤꯕ ꯁꯪ ꯃꯆꯥ ꯑꯗꯣꯝꯗ ꯑꯣꯏꯔꯝꯂꯤꯕ ꯁꯛꯐꯝ ꯑꯗꯨ ꯎꯕꯗ ꯅꯤꯡꯊꯧ ꯆꯪꯈꯣꯟꯕ ꯍꯔꯥꯎꯃꯟꯕꯅ ꯃꯃꯤꯠꯇꯒꯤ ꯄꯤ ꯇꯥꯈꯤꯕ ꯈꯪꯍꯧꯗꯦ꯫ ꯀꯨꯏꯔꯦ ꯅꯤꯡꯊꯧ ꯆꯪꯈꯣꯟꯕ ꯑꯁꯨꯝꯅ ꯅꯣꯛꯈꯤꯗꯕ꯫ ꯃꯗꯨ ꯎꯕꯗ ꯃꯥꯒꯤ ꯃꯔꯨꯞ ꯁꯥꯊꯧꯕꯁꯨ ꯑꯗꯨꯛꯀꯤ ꯃꯇꯤꯛ ꯄꯦꯟꯖꯔꯝꯃꯤ꯫ ꯍꯤꯡꯆꯥꯕꯤ ꯀꯝꯕꯣꯡꯁꯨ ꯑꯗꯨꯝ ꯃꯉꯥꯏ꯫ ꯆꯪꯈꯣꯟꯕꯅ ꯑꯁꯨꯝꯅ ꯍꯔꯥꯎꯖꯕ ꯑꯁꯤ ꯎꯕꯗ ꯃꯥꯅ ꯍꯦꯟꯅꯕꯨ ꯍꯔꯥꯎꯖꯔꯦ꯫ ꯇꯨꯡꯗ ꯀꯔꯤ ꯑꯣꯏꯔꯛꯀꯗꯒꯦ ꯍꯥꯏꯕꯗꯨ ꯈꯟꯕꯨ ꯈꯜꯂꯨꯗ꯭ꯔꯦ꯫ ꯅꯤꯡꯊꯧ ꯆꯪꯈꯣꯟꯕꯅ ꯍꯥꯏꯔꯛꯏ, "ꯏꯄꯨ ꯃꯥꯏꯕ, ꯏꯄꯨꯒꯤ ꯂꯃꯟꯁꯦ ꯀꯔꯤꯅ ꯁꯤꯡꯒꯅꯤ? ꯍꯧꯖꯤꯛꯃꯛ ꯏꯄꯨꯕꯨ ꯀꯣꯅꯨꯡꯒꯤ ꯃꯥꯏꯕ ꯃꯀꯣꯛ ꯍꯥꯞꯆꯒꯅꯤ꯫ ꯑꯗꯣ ꯃꯥꯒꯤ ꯑꯅꯥꯕ ꯑꯁꯤꯗꯤ ꯄꯨꯔꯥ ꯐꯔꯕ꯭ꯔꯥ? ꯑꯩꯗꯤ ꯃꯥꯕꯨ ꯉꯁꯤꯃꯛ ꯄꯨꯖꯈ꯭ꯔꯒꯦ, ꯏꯅꯥꯛꯇ ꯊꯝꯖꯔꯒꯦ ꯍꯥꯏꯕꯕꯨ꯫" "ꯏꯅꯤꯡꯊꯧ, ꯑꯌꯥꯝꯕ ꯁꯔꯨꯛ ꯐꯔꯕꯁꯨ ꯆꯍꯤ 2ꯃꯨꯛꯇꯤ ꯆꯪꯈꯤꯅꯤ꯫ ꯅꯨꯡꯒꯤ ꯑꯣꯏꯅꯗꯤ ꯐꯕ ꯌꯧꯗ꯭ꯔꯤ꯫ ꯍꯣꯏ, ꯄꯨꯕꯒꯤꯗꯤ ꯀꯔꯤꯁꯨ ꯀꯥꯏꯗꯦ꯫ ꯑꯗꯨꯕꯨ ꯅꯨꯃꯤꯠ ꯈꯨꯗꯤꯡꯒꯤ ꯃꯐꯝ ꯑꯁꯤꯗ ꯅꯨꯃꯤꯗꯥꯡ ꯋꯥꯏꯔꯝꯗ ꯍꯦꯛ ꯍꯦꯛ ꯂꯥꯛꯇꯨꯅ ꯆꯍꯤ 2ꯃꯨꯛꯇꯤ ꯂꯥꯌꯦꯡ ꯄꯊꯥꯞ ꯆꯠꯊꯗꯕ ꯌꯥꯔꯣꯏꯗꯧꯔꯤ, ꯏꯅꯤꯡꯊꯧ꯫" ꯅꯤꯡꯊꯧ ꯆꯪꯈꯣꯟꯕꯅ, "ꯏꯄꯨ, ꯀꯣꯅꯨꯡꯗ ꯑꯣꯏꯅ ꯂꯥꯌꯦꯡ ꯄꯊꯥꯞ ꯆꯠꯊꯕꯗꯤ ꯀꯔꯤ ꯑꯀꯥꯏꯕ ꯂꯩꯕꯒꯦ? ꯀꯣꯅꯨꯡꯒꯤ ꯑꯔꯥꯡꯕ ꯃꯤꯅꯤꯟ ꯃꯈꯣꯜ ꯃꯔꯛ ꯑꯗꯨꯗ?" "ꯃꯗꯨꯗꯤ ꯌꯥꯔꯣꯏ, ꯃꯐꯝ ꯑꯁꯤꯗ ꯅꯠꯇꯅ꯫" ꯅꯤꯡꯊꯧ ꯆꯪꯈꯣꯟꯕ ꯀꯔꯤꯁꯨ ꯊꯣꯏꯅ ꯈꯟꯖꯤꯜꯂꯨꯗ꯭ꯔꯦ꯫ "ꯍꯣꯏ ꯏꯄꯨ, ꯏꯄꯨꯅ ꯍꯥꯏꯕ ꯑꯗꯨꯗ ꯇꯧꯔꯒꯦ꯫ ꯑꯅꯥꯕꯁꯤꯗ ꯃꯄꯨꯡ ꯐꯥꯅ ꯐꯔꯒ ꯂꯣꯏꯔꯦ꯫ ꯊꯝꯕꯥꯜ, ꯂꯥꯛꯑꯣ ꯆꯠꯁꯤ꯫ ꯀꯨꯏꯔꯕꯅꯤ ꯑꯩꯅ ꯉꯁꯤꯒꯤ ꯃꯤꯀꯨꯞ ꯑꯁꯤꯗꯕꯨ ꯉꯥꯏꯖꯔꯛꯄ꯫ ꯑꯗꯨꯒ ꯏꯄꯨꯁꯨ ꯑꯩꯒꯤ ꯀꯣꯅꯨꯡꯗ ꯑꯣꯏꯅ ꯂꯩꯔꯨꯔꯁꯦ꯫" "ꯏꯅꯤꯡꯊꯧ, ꯑꯩꯗꯤ ꯌꯥꯔꯅꯤꯗ꯫ ꯅꯨꯃꯤꯗꯥꯡ ꯋꯥꯏꯔꯝ ꯈꯨꯗꯤꯡꯒꯤ ꯃꯐꯝ ꯑꯁꯤꯗ ꯂꯥꯛꯄꯤꯌꯨ꯫ ꯑꯗꯨꯒ ꯏꯅꯤꯡꯊꯧ, ꯏꯕꯦꯝꯃꯒꯤ ꯍꯤꯗꯥꯛ ꯂꯥꯡꯊꯛ ꯄꯤꯖ ꯄꯤꯊꯛ ꯇꯧꯅꯅꯕ ꯁꯦ ꯁꯦ, ꯅꯨꯄꯤ ꯃꯆꯥ ꯑꯅꯤꯁꯦ ꯑꯣꯏꯅ ꯄꯨꯟꯅ ꯊꯝꯕꯤꯔꯣ꯫" ꯅꯤꯡꯇꯦꯛꯅ ꯍꯥꯏꯔꯤꯕꯗꯨ ꯍꯤꯡꯆꯥꯕꯤ ꯀꯝꯕꯣꯡꯒꯤ ꯃꯃꯥꯟꯅꯕꯤ ꯍꯤꯡꯆꯥꯕꯤ ꯑꯅꯤꯅꯤ꯫ ꯃꯈꯣꯏꯁꯨ ꯃꯤꯑꯣꯏꯕꯒꯤ ꯁꯛꯇꯝꯗ ꯑꯣꯜꯍꯟꯈ꯭ꯔꯕꯅꯤ꯫ ꯑꯁꯨꯝꯅ ꯍꯥꯏꯅꯗꯨꯅ ꯃꯈꯣꯏ ꯍꯔꯥꯎ ꯍꯔꯥꯎ ꯀꯣꯅꯨꯡ ꯇꯝꯅ ꯂꯥꯛꯂꯦ꯫ ꯀꯣꯅꯨꯡꯒꯤ ꯁꯅꯥꯊꯣꯡ ꯌꯧꯔꯗꯨꯅ ꯆꯪꯂꯛꯂꯦ꯫ ꯍꯤꯡꯆꯥꯕꯤ ꯀꯝꯕꯣꯡꯗꯤ ꯅꯤꯡꯊꯧ ꯆꯪꯈꯣꯟꯕꯗ ꯃꯃꯤꯠ ꯀꯨꯞꯇꯅ ꯑꯗꯨꯃꯛ ꯌꯦꯡꯗꯨꯅ ꯂꯩꯔꯝꯃꯤ꯫ ꯊꯃꯣꯏꯗꯤ ꯃꯊꯨꯝ ꯃꯔꯥꯡ ꯍꯧꯔꯦ꯫ ꯈꯟꯖꯩ ꯑꯁꯨꯝꯅ, "ꯊꯋꯥꯏꯅ ꯈꯣꯏꯗꯥꯖꯕ ꯅꯨꯡꯁꯤꯕ ꯅꯍꯥꯛꯅ ꯑꯁꯨꯝꯅ ꯍꯔꯥꯎꯕꯁꯦ ꯃꯁꯤꯗꯅꯤ ꯌꯦꯡꯖꯅꯤꯡꯕ꯫ ꯑꯗꯨꯝ ꯅꯣꯛꯑꯒ ꯂꯩꯌꯨꯀꯣ꯫ ꯀꯨꯏꯔꯦ ꯅꯨꯡꯁꯨꯛ ꯅꯨꯡꯖꯥꯟꯅꯅ ꯂꯩꯔꯛꯄ꯫ ꯇꯨꯡꯗ ꯀꯔꯤꯕꯨ ꯊꯣꯛꯂꯒꯕ ꯃꯗꯨꯗꯤ ꯈꯪꯗ꯭ꯔꯤ꯫ ꯅꯪꯅ ꯊꯃꯣꯏ ꯄꯦꯟꯖꯅ ꯍꯔꯥꯎꯕꯁꯦ ꯎꯔꯒ ꯑꯩꯅ ꯑꯁꯨꯛ ꯌꯥꯝꯅ ꯍꯔꯥꯎꯔꯤꯕꯁꯤꯅ ꯀꯔꯤꯒꯤꯅꯣ?" ꯋꯥꯈꯜ ꯈꯜꯂꯤꯉꯩꯗ ꯅꯤꯡꯊꯧ ꯆꯪꯈꯣꯟꯕꯅ ꯀꯧꯔꯛꯄꯒ ꯑꯃꯠꯇ ꯇꯥꯍꯧꯗ꯭ꯔꯦ꯫ ꯆꯪꯈꯣꯟꯕ ꯇꯞꯅ ꯅꯣꯛꯐꯦꯠ ꯇꯧꯅ ꯍꯥꯏꯔꯛꯏ, "ꯀꯩꯅꯣ, ꯅꯍꯥꯟꯈꯩꯒ ꯏꯃꯥꯟ ꯃꯥꯟꯅꯗꯦꯅ? ꯋꯥꯒ ꯁꯨꯡꯉꯥꯡ ꯉꯥꯡꯗꯦ꯫ ꯀꯩꯗꯧꯔꯒꯦ? ꯅꯠꯇꯦ, ꯐꯝꯁꯨ ꯐꯝꯗꯦ꯫ ꯑꯗꯨꯝ ꯂꯦꯞꯂꯒ ꯂꯩꯔꯤꯗꯨꯕꯨ ꯀꯩꯗꯧꯔꯒꯦꯕ?" ꯍꯤꯡꯆꯥꯕꯤ ꯀꯝꯕꯣꯡ ꯃꯥꯁꯨ ꯇꯞꯅ ꯅꯣꯛꯂꯒ, "ꯀꯩꯁꯨ ꯇꯧꯗꯦ꯫ ꯁꯨꯝ ꯀꯨꯏꯅ ꯎꯅꯔꯨꯗꯕꯒꯤ ꯏꯀꯥꯏꯕ꯫" ꯅꯤꯡꯊꯧꯅ ꯏꯉꯛ ꯉꯛꯅ, "ꯑꯦ, ꯀꯩꯅꯣ? ꯑꯩꯒꯤ ꯅꯨꯡꯁꯤꯕꯤꯁꯤꯕꯨ ꯏꯪ ꯇꯞꯅ ꯋꯥ ꯉꯥꯡꯕꯒ ꯍꯩꯕ꯭ꯔꯣ? ꯅꯣꯏꯒꯤ ꯏꯃꯥꯍꯣꯏꯗꯣ ꯅꯨꯃꯤꯠ 7ꯅꯤ ꯆꯨꯞꯅ ꯅꯪꯅ ꯑꯆꯨꯛꯄ ꯎꯃꯪꯗ ꯂꯩꯕꯗꯨꯕꯨ ꯅꯣꯡꯃꯇꯕꯨ ꯍꯣꯏ ꯂꯥꯛꯇꯦꯅꯦꯀꯣ?" "ꯂꯥꯛꯇꯦ꯫" "ꯐꯔꯦ, ꯀꯩꯁꯨ ꯈꯜꯂꯨꯅꯨ, ꯑꯩ ꯂꯩꯔꯤꯁꯤꯗꯤ꯫ ꯁꯒꯣꯜ ꯂꯥꯟꯃꯤ ꯊꯥꯗꯨꯅ ꯂꯩꯕꯥꯛ ꯄꯨꯝꯕ ꯄꯥꯎ ꯆꯦꯟꯈ꯭ꯔꯕꯅꯤ ꯏꯕꯥꯅꯤ ꯂꯨꯍꯣꯡꯅꯕ꯫ ꯅꯪꯁꯦ ꯑꯩꯒꯤ ꯏꯅꯥꯛꯇ ꯊꯝꯂꯒꯦ꯫" "ꯏꯅꯤꯡꯊꯧ, ꯑꯩꯅ ꯁꯣꯏꯈꯤ ꯂꯥꯟꯈꯤꯕ ꯌꯥꯎꯔꯕꯁꯨ ꯑꯩꯕꯨ ꯉꯥꯛꯄꯤꯌꯨꯀꯣ꯫" "ꯏꯍꯦ, ꯀꯩꯗꯧꯔꯒꯦ ꯅꯪꯕꯣ? ꯅꯍꯥꯟꯈꯩꯒ ꯏꯃꯥꯟ ꯃꯥꯟꯅꯗ꯭ꯔꯤꯁꯤꯕꯣ? ꯅꯠꯇꯦ, ꯃꯇꯝ ꯈꯔ ꯎꯅꯔꯨꯗꯕꯁꯤꯗ ꯑꯩꯁꯦ ꯅꯨꯡꯁꯤꯕ ꯋꯥꯠꯂꯕ꯭ꯔꯕ?" ꯍꯤꯡꯆꯥꯕꯤ ꯀꯝꯕꯣꯡꯅ ꯁꯠ ꯂꯥꯎꯅ ꯍꯥꯏꯔꯛꯏ, "ꯑꯗꯨꯒꯤ ꯅꯠꯇꯦ, ꯑꯗꯨꯗꯤ ꯍꯥꯏꯒꯅꯨ꯫ ꯇꯨꯡꯗ ꯀꯔꯤ ꯊꯣꯛꯂꯒꯗꯕꯅꯣ ꯍꯥꯏꯕꯗꯤ ꯍꯥꯏꯕ ꯉꯝꯗꯦ꯫ ꯑꯗꯨꯕꯨ ꯑꯇꯦꯟꯕ ꯃꯇꯝ ꯈꯔ ꯑꯁꯤꯗ ꯏꯅꯤꯡꯊꯧꯒꯤ ꯌꯥꯊꯪꯇꯕꯨ ꯑꯩꯅ ꯏꯟꯖꯒꯦ꯫" ꯑꯁꯨꯝꯅ ꯂꯩꯕꯥꯛ ꯄꯨꯝꯕ ꯅꯤꯡꯊꯧ ꯆꯪꯈꯣꯟꯕ ꯑꯃꯗꯤ ꯊꯝꯕꯥꯜꯇꯣꯝꯕꯤ ꯂꯨꯍꯣꯡꯅꯕꯒꯤ ꯄꯥꯎꯅ ꯄꯨꯝꯅꯤꯟ ꯅꯤꯟꯈ꯭ꯔꯦ꯫ ꯁꯣꯝꯗ ꯀꯣꯛꯉꯥꯡꯒ ꯃꯥꯒꯤ ꯅꯨꯄꯤ ꯏꯕꯦꯝꯍꯜꯒꯗꯤ ꯃꯁꯥ ꯃꯊꯟꯇ ꯌꯥꯝꯅꯕꯨ ꯏꯀꯥꯏꯖꯔꯝꯃꯤ꯫ ꯑꯗꯨꯕꯨ ꯐꯔꯕꯁꯨ ꯐꯠꯇ꯭ꯔꯕꯁꯨ ꯃꯃꯥ ꯃꯄꯥꯅꯤ ꯈꯟꯗꯨꯅ ꯃꯈꯣꯏꯕꯨꯁꯨ ꯂꯨꯍꯣꯡꯕ ꯑꯗꯨꯗ ꯁꯔꯨꯛ ꯌꯥꯅꯅꯕ ꯄꯥꯎ ꯆꯦꯜꯂꯛꯏ꯫ ꯄꯥꯎ ꯑꯗꯨ ꯇꯥꯕꯗꯒꯤ ꯉꯛꯆꯥꯎ ꯊꯦꯛꯄ ꯍꯦꯛꯇ ꯍꯧꯔꯛꯏ ꯏꯕꯦꯝꯍꯜꯗꯨ꯫ "ꯇꯁ, ꯀꯝꯗꯧꯏ? ꯏꯆꯥꯅꯨꯄꯤ ꯃꯁꯛ ꯐꯖꯕꯤ ꯄꯣꯛꯄ ꯀꯥꯏꯁꯦ ꯌꯦꯡꯉꯨꯗꯅꯁꯦ, ꯀꯌꯥꯗꯤ ꯅꯨꯡꯉꯥꯏꯔꯦ꯫ ꯐꯔꯦ, ꯍꯧꯖꯤꯛꯇꯤ ꯂꯩꯕꯥꯛ ꯑꯁꯦ ꯑꯩꯅ ꯄꯥꯟꯕ ꯇꯥꯔꯦꯗꯅ꯫" ꯌꯨꯝꯊꯪꯅꯕꯁꯤꯡꯗꯤ ꯏꯕꯦꯝꯍꯜꯒꯤ ꯋꯥꯍꯩꯁꯤꯡꯗꯨ ꯇꯥꯕꯗ ꯈꯣꯏꯗꯧ ꯊꯤꯠꯄꯅ ꯂꯣꯏꯔꯕꯅꯤ꯫ ꯌꯨꯝꯊꯪꯅꯕꯤ ꯍꯅꯨꯕꯤ ꯑꯃꯅ, "ꯅꯨꯡꯁꯤꯈꯤꯗ꯭ꯔꯦꯗꯀꯣ ꯂꯥꯏꯃ, ꯃꯁꯤꯒꯤ ꯅꯨꯄꯤ ꯑꯁꯦ꯫ ꯍꯤꯗꯥꯛ ꯐꯨ ꯑꯁꯤꯅ ꯍꯦꯛ ꯊꯣꯝꯇꯠꯇꯅ ꯃꯀꯣꯛ ꯑꯁꯦ ꯄꯨꯝꯇꯣꯏ ꯇꯣꯏꯅꯤ꯫ ꯃꯆꯥꯅꯨꯄꯤꯗꯨꯅ ꯑꯗꯨꯛ ꯀꯟꯅ ꯉꯝꯗꯕꯕꯨ ꯅꯣꯡꯃꯇ ꯃꯥꯏꯕ ꯑꯃ ꯇꯥꯟꯅꯔꯒ ꯂꯥꯌꯦꯡꯕꯤꯗꯦꯅꯦ꯫ ꯍꯦꯔꯥ, ꯑꯗꯨꯒ ꯍꯧꯖꯤꯛꯇꯗ ꯂꯩꯕꯥꯛ ꯅꯤꯡꯊꯧꯅ ꯀꯟꯅ ꯍꯣꯠꯅꯕꯗꯒꯤ ꯐꯔꯛꯂꯒꯅ ꯍꯔꯥꯎꯗꯅꯒꯁꯨ ꯇꯧꯔꯤ꯫ ꯃꯁꯤꯕꯨ ꯃꯥꯅ ꯍꯦꯛ ꯄꯣꯛꯆꯕ ꯃꯆꯥꯅꯤꯀꯣ꯫" ꯏꯃꯨꯡꯂꯣꯝꯗ ꯑꯃꯨꯛ ꯑꯣꯟꯁꯤꯜꯂꯒ ꯂꯥꯎꯔꯛꯏ, "ꯍꯩ, ꯅꯣꯏꯁꯨꯅꯦ, ꯍꯌꯦꯡꯋꯥꯏ ꯅꯌꯨꯝ ꯅꯀꯩꯒ ꯄꯥꯜꯂꯒ ꯅꯆꯥ ꯅꯁꯨ ꯅꯨꯡꯁꯤꯕ ꯈꯪꯂꯣꯏꯗꯕ ꯑꯣꯏꯔꯗꯤꯅꯦ, ꯅꯌꯨꯝ ꯅꯀꯩꯒ ꯄꯥꯜꯂꯨꯅꯨ꯫ ꯃꯤꯠ ꯌꯥꯝꯅ ꯅꯥꯏꯀꯣ꯫" ꯑꯁꯨꯝꯅ ꯂꯩꯕꯥꯛ ꯃꯤꯌꯥꯝ ꯍꯨꯞꯅ ꯂꯨꯍꯣꯡꯕ ꯑꯗꯨ ꯁꯔꯨꯛ ꯌꯥꯗꯨꯅ ꯌꯥꯝꯅ ꯆꯥꯎꯅ ꯄꯥꯡꯊꯣꯛꯈ꯭ꯔꯦ꯫ ꯊꯝꯕꯥꯜꯇꯣꯝꯕꯤꯒꯤ ꯍꯥꯟꯅꯒ ꯃꯥꯟꯅꯗꯕ ꯌꯥꯝꯅ ꯏꯪ ꯇꯞꯄ, ꯂꯩꯕꯥꯛ ꯃꯆꯥ ꯇꯥꯕ ꯃꯇꯧ ꯑꯗꯨꯗ ꯃꯤꯌꯥꯝ ꯄꯨꯝꯅꯃꯛ ꯂꯣꯏꯅ ꯉꯛꯅꯔꯝꯃꯤ꯫ ꯑꯁꯨꯝꯅ ꯅꯨꯃꯤꯠ ꯈꯔꯅꯤ ꯍꯧꯈ꯭ꯔꯦ꯫ ꯏꯕꯦꯝꯍꯜ ꯅꯣꯡꯃ ꯃꯆꯥꯅꯨꯄꯤꯒꯤ ꯃꯅꯥꯛꯇ ꯂꯥꯛꯂꯤꯕꯅꯤꯗꯣ ꯍꯥꯏꯗꯨꯅ ꯀꯣꯅꯨꯡꯗ ꯂꯥꯛꯂꯝꯃꯤ꯫ "ꯕꯦꯝꯃ, ꯀꯔꯤꯒꯤꯅꯣ ꯅꯪꯅ ꯏꯇꯨꯛ ꯇꯨꯛꯊꯅ ꯂꯩꯔꯤꯗꯨꯕꯣ? ꯌꯦꯡ, ꯅꯪꯁꯦ ꯍꯧꯖꯤꯛꯇꯤ ꯅꯤꯡꯊꯧꯒꯤ ꯅꯨꯄꯤ ꯍꯥꯏꯕꯗꯨ ꯑꯣꯏꯔꯕꯅꯤ꯫ ꯑꯗꯨꯅꯅꯦ, ꯌꯥꯝꯅ ꯅꯨꯡꯉꯥꯏꯅ, ꯍꯥꯏꯅ ꯍꯨꯝꯅ ꯄꯣꯡꯅ ꯂꯩ꯫ ꯂꯩꯕꯥꯛ ꯑꯁꯤꯒꯤ ꯃꯕꯦꯝꯃꯅꯤꯅꯦ ꯅꯪꯁꯦ꯫ ꯀꯔꯤꯒꯤꯅꯣ ꯏꯆꯥꯕꯨ ꯍꯥꯟꯅꯒ ꯏꯃꯥꯟ ꯃꯥꯟꯅꯗ꯭ꯔꯤꯁꯤꯕꯣ?" ꯊꯝꯕꯥꯜꯇꯣꯝꯕꯤꯒꯤ ꯁꯛꯇꯝ ꯂꯧꯗꯨꯅ ꯂꯩꯔꯤꯕ ꯀꯝꯕꯣꯡꯅ ꯈꯨꯝꯂꯛꯏ, "ꯏꯃꯥ, ꯂꯩꯕꯥꯛꯀꯤ ꯃꯄꯤ ꯃꯄꯥ ꯑꯣꯏꯕꯁꯤꯅ ꯍꯦꯟꯅ ꯂꯨꯏꯗ꯫ ꯑꯩ ꯑꯗꯨꯝ ꯏꯆꯝ ꯆꯝꯅ ꯂꯩꯕ ꯄꯥꯝꯃꯤ꯫ ꯑꯩ ꯀꯩꯁꯨ ꯇꯧꯗꯦꯅ꯫" ꯏꯕꯦꯝꯍꯜꯅ ꯊꯥꯒꯠꯂꯛꯏ, "ꯍꯣꯏꯗ, ꯍꯣꯏꯗ, ꯂꯧꯁꯤꯡ ꯂꯩꯕꯤ ꯏꯆꯥꯅꯤ꯫ ꯑꯗꯣ ꯏꯃꯥꯁꯦ ꯍꯟꯗꯛꯇꯤ ꯌꯥꯝ ꯋꯥꯔꯦ꯫ ꯅꯪ ꯁꯅꯥ ꯈꯥꯎꯖꯥꯎ ꯑꯃꯠꯇꯗꯤ ꯄꯤꯌꯨꯗꯅ꯫ ꯏꯆꯥꯒꯤ ꯃꯄꯥꯜ ꯀꯥꯏꯗꯣ ꯈꯤꯇ ꯆꯥꯒꯦꯗꯅ꯫" "ꯏꯃꯥ, ꯃꯔꯝ ꯆꯥꯔꯒꯕꯨꯗꯤ ꯄꯤꯒꯦ꯫ ꯑꯗꯣ ꯀꯔꯤꯗ ꯁꯤꯖꯤꯟꯅꯗꯣꯏꯅꯣ?" "ꯑꯁ, ꯅꯪꯁꯤꯕꯨ ꯑꯩꯒꯤ ꯏꯆꯥ ꯅꯠꯇ꯭ꯔꯣ? ꯌꯥꯝ ꯍꯪꯉꯤꯍꯦ꯫" "ꯑꯗꯨꯏ ꯅꯠꯇꯦ ꯏꯃꯥ, ꯁꯨꯝ ꯌꯥꯝ ꯌꯥꯝꯕꯗꯨꯗ ꯍꯪꯕꯅꯤ꯫ ꯃꯔꯝ ꯆꯥꯗ꯭ꯔꯗꯤ ꯑꯩꯗꯤ ꯄꯤꯕ ꯉꯝꯃꯣꯏ꯫" ꯑꯁꯨꯝꯅ ꯍꯥꯏꯅꯗꯨꯅ ꯉꯥꯏꯍꯥꯛ ꯉꯥꯡꯅꯔꯦ꯫ ꯍꯤꯡꯆꯥꯕꯤ ꯀꯝꯕꯣꯡꯅ ꯉꯝꯗꯨꯅ ꯅꯝꯗꯨꯅ ꯄꯤꯈꯤꯗ꯭ꯔꯦ꯫ ꯏꯕꯦꯝꯍꯜ ꯅꯤꯡꯕ ꯀꯥꯏꯅ ꯆꯠꯈ꯭ꯔꯦ꯫ ꯉꯁꯥꯏꯗꯒꯤ ꯋꯥꯔꯤ ꯄꯨꯝꯕ ꯇꯥꯗꯨꯅ ꯂꯩꯔꯝꯂꯦ ꯅꯤꯡꯊꯧ ꯆꯪꯈꯣꯟꯕꯁꯨ꯫ ꯃꯍꯥꯛ ꯆꯪꯂꯛꯂꯒ ꯍꯥꯏꯔꯛꯏ, "ꯀꯩꯅꯣ? ꯂꯣꯏꯅ ꯅꯠꯇ꯭ꯔꯁꯨ ꯏꯃꯥ ꯂꯥꯛꯑꯝꯃꯤꯗꯣ ꯈꯔꯗ ꯑꯣꯏꯔꯁꯨ ꯄꯤꯕꯤꯈꯤꯕ ꯌꯥꯗ꯭ꯔꯣ?" "ꯃꯔꯝ ꯆꯥꯕ ꯋꯥ ꯅꯠꯇꯕꯗꯨꯗ ꯁꯨꯝ ꯇꯜꯂꯕ꯫" ꯆꯪꯈꯣꯟꯕ ꯅꯣꯛꯐꯦꯠ ꯇꯧꯔꯒ, "ꯅꯪꯁꯦ ꯍꯥꯟꯅꯒ ꯁꯨꯛꯃꯥꯟ ꯃꯥꯟꯅꯗ꯭ꯔꯦ꯫" "ꯀꯔꯤꯗꯅꯣ ꯃꯥꯟꯅꯗ꯭ꯔꯤꯁꯦ?" ꯆꯪꯈꯣꯟꯕ ꯅꯣꯛꯐꯦꯠ ꯇꯧꯅ ꯑꯗꯨꯝ ꯍꯥꯏꯔꯛꯏ, "ꯂꯣꯏꯅꯃꯛꯇ ꯈꯦꯠꯅꯩ꯫ ꯑꯗꯨꯒ ꯈ꯭ꯋꯥꯏꯗꯒꯤ ꯉꯥꯎꯖꯕ ꯍꯥꯏꯔꯒꯗꯤ ꯅꯪꯒꯤ ꯃꯤꯠꯌꯦꯡꯗꯣ꯫ ꯍꯥꯟꯅ ꯑꯗꯨꯃꯥꯏꯅ ꯑꯩꯉꯣꯟꯗ ꯑꯃꯨꯛꯇꯁꯨ ꯌꯦꯡꯈꯤꯗ꯭ꯔꯤ꯫ ꯈꯪꯗꯦ, ꯏꯅꯤꯡꯊꯧꯁꯦ ꯌꯦꯡꯅ ꯌꯦꯡꯅ ꯄꯦꯟꯗꯦ, ꯎꯅ ꯎꯅ ꯑꯗꯨꯝ ꯌꯦꯡꯅꯤꯡꯉꯤ꯫" ꯑꯁꯨꯝꯅ ꯃꯈꯣꯏ ꯑꯅꯤ ꯌꯥꯝꯅ ꯅꯨꯡꯁꯤꯅꯅ ꯂꯩꯃꯤꯟꯅꯔꯝꯃꯤ꯫ ꯍꯤꯡꯆꯥꯕꯤ ꯀꯝꯕꯣꯡ ꯂꯩꯕꯥꯛ ꯃꯤꯌꯥꯝꯗꯁꯨ ꯑꯗꯨꯛꯀꯤ ꯃꯇꯤꯛ ꯃꯤꯅꯨꯡꯁꯤ ꯆꯥꯎꯔꯝꯃꯤ꯫ ꯂꯩꯕꯥꯛ ꯃꯤꯌꯥꯝꯁꯨ ꯉꯛꯄꯅ ꯂꯣꯏꯔꯝꯃꯤ꯫ "ꯀꯔꯤꯅꯣꯅꯦ, ꯀꯣꯛꯉꯥꯡꯒꯤ ꯃꯆꯥꯅꯨꯄꯤ ꯊꯝꯕꯥꯜꯇꯣꯝꯕꯤ ꯑꯐꯥꯎꯕꯤꯁꯤꯅ ꯑꯁꯨꯝꯅ ꯃꯤꯅꯨꯡꯁꯤ ꯆꯥꯎꯕ, ꯏꯪ ꯇꯞꯄ ꯅꯨꯄꯤ ꯑꯃ ꯑꯣꯏꯔꯛꯄ ꯀꯥꯏꯁꯤꯗꯤ ꯑꯣꯟꯊꯣꯛꯅ ꯊꯥꯖꯈꯤꯗ꯭ꯔꯦꯗ꯫" ꯃꯁꯤꯗꯅꯤ ꯃꯌꯥꯝꯅ ꯁꯣꯜꯂꯤꯕ꯫ ꯅꯨꯃꯤꯠ ꯈꯨꯗꯤꯡꯒꯤ ꯅꯨꯃꯤꯗꯥꯡ ꯋꯥꯏꯔꯝ ꯑꯗꯨ ꯍꯤꯡꯆꯥꯕꯤ ꯀꯝꯕꯣꯡ ꯑꯃꯗꯤ ꯑꯇꯣꯞꯄ ꯍꯤꯡꯆꯥꯕꯤ ꯑꯅꯤꯗꯨ ꯑꯁꯨꯛꯄ ꯎꯃꯪꯗ ꯆꯠꯄ ꯂꯦꯞꯇꯦ꯫ ꯅꯣꯡꯃ ꯎꯃꯪ ꯍꯦꯛ ꯌꯧꯕꯒ ꯍꯤꯡꯆꯥꯕꯤ ꯑꯃꯅ ꯀꯝꯕꯣꯡꯗ ꯍꯪꯂꯛꯏ, "ꯏꯇꯥ, ꯅꯪꯕꯨ ꯃꯤꯒ ꯑꯝꯇ ꯆꯥꯅꯤꯡꯗꯕ꯭ꯔꯥꯕ? ꯑꯩꯗꯤꯅꯦ, ꯃꯣꯏꯒꯤ ꯀꯣꯅꯨꯡꯗ ꯂꯩꯔꯤꯕ ꯃꯤꯌꯥꯝꯗꯣ, ꯃꯗꯨꯒꯤ ꯃꯅꯝꯗꯨꯗ ꯇꯤꯟꯁꯦ ꯑꯣꯔꯣ ꯑꯣꯔꯣ ꯇꯥꯔꯕꯅꯤ꯫ ꯇꯤꯟꯁꯦ ꯇꯩꯊꯣꯛꯄꯗ ꯋꯥꯕꯅ꯫" ꯀꯝꯕꯣꯡꯅ ꯇꯞꯅ, "ꯏꯇꯥ, ꯑꯩꯗꯤ ꯇꯥꯏꯕꯪ ꯃꯤꯑꯣꯏꯕꯁꯦ ꯆꯥꯅꯤꯡꯕ ꯁꯨꯛꯐꯥꯎ ꯐꯥꯎꯈꯤꯗ꯭ꯔꯤ꯫ ꯀꯩꯒꯤꯅꯣ ꯈꯪꯗꯦ꯫" "ꯍꯣ, ꯅꯪꯗꯤ ꯇꯥꯏꯕꯪ ꯃꯤꯑꯣꯏꯕꯒꯤ ꯅꯨꯄꯤ ꯑꯣꯏꯔꯤꯗꯨꯗꯤ ꯀꯥꯏꯗ ꯆꯥꯅꯤꯡꯗꯣꯏꯅꯣ? ꯌꯥꯗꯦꯀꯣ, ꯍꯤꯡꯆꯥꯕꯤ ꯑꯃ ꯁꯣꯝꯗ ꯂꯥꯏꯔꯦꯝꯕꯤ ꯑꯣꯟꯈꯤꯗꯧꯔꯦ ꯃꯤꯅꯨꯡꯁꯤ ꯆꯥꯎꯕꯗ꯫" "ꯑꯁ, ꯌꯥꯔꯦꯍꯦ ꯅꯪꯁꯤꯗꯤ, ꯌꯥꯝ ꯍꯥꯏꯕꯤꯔꯨꯔꯅꯨ꯫" ꯑꯁꯨꯝꯅ ꯋꯥꯔꯤ ꯁꯥꯔꯤꯉꯩꯗ ꯍꯤꯡꯆꯥꯕ ꯅꯤꯡꯇꯦꯛꯁꯨ ꯄ꯭ꯔꯞ ꯄ꯭ꯔꯞ ꯂꯥꯛꯏ꯫ "ꯃꯁꯤꯒꯤ ꯑꯐꯥꯎꯕꯤꯁꯦ ꯏꯁꯧ ꯏꯔꯥꯡ ꯂꯥꯡꯉꯗꯅ꯫ ꯂꯩꯅꯥ ꯄꯛꯄꯤ ꯃꯥꯅꯁꯨ ꯇꯨꯝꯅꯅꯕ ꯍꯤꯀꯥꯞ ꯍꯤꯀꯥꯞ ꯀꯥꯞꯄꯁꯨ ꯎꯏꯔꯣꯟ ꯁꯥꯔꯣꯟ ꯇꯧꯔ ꯐꯥꯎꯕ ꯏꯁꯧ ꯂꯥꯡꯉꯤꯅꯦ ꯁꯛꯇꯥꯁꯤꯒ꯫" ꯍꯤꯡꯆꯥꯕꯤ ꯑꯃꯅ ꯁꯥꯎꯅ, "ꯈꯨꯖꯤꯟ ꯑꯊꯧꯕꯁꯤꯅ ꯃꯉꯛꯁꯝ ꯑꯗꯨꯗꯅꯦ ꯎꯔꯨ ꯎꯔꯨ ꯎꯪꯉꯒ ꯂꯩꯊꯠ꯫ ꯀꯩꯒꯤꯅꯣ ꯃꯥꯅ ꯑꯗꯨꯛ ꯌꯥꯝꯅ ꯏꯁꯧ ꯂꯥꯡꯉꯤꯗꯨꯕꯣ? ꯃꯥꯕꯨ ꯐꯅꯕꯁꯨ ꯂꯥꯌꯦꯡꯕꯤꯔꯒ ꯃꯁꯦ ꯍꯥꯠꯇꯕ ꯁꯨꯛꯌꯥ ꯌꯥꯔꯣꯏꯗꯧꯔꯤ꯫ ꯍꯣ, ꯑꯁꯨꯛ ꯀꯨꯏꯅ ꯎꯃꯪꯗ ꯂꯩꯔꯛꯄꯁꯦ ꯅꯤꯡꯊꯧꯗꯣ ꯅꯣꯡꯃꯇ ꯂꯥꯛꯇꯦ꯫ ꯃꯃꯥꯗꯣ ꯂꯥꯛꯇꯦ ꯀꯥꯏꯅ ꯍꯥꯏꯔꯛꯇꯦꯅꯦ꯫ ꯅꯤꯡꯊꯧꯅ ꯃꯥꯕꯨ ꯃꯤꯔꯥꯏꯕꯤꯔꯦ, ꯌꯥꯝ ꯊꯨꯅ ꯂꯥꯌꯦꯡ, ꯅꯤꯡꯊꯧꯗꯣ ꯑꯇꯣꯞꯄ ꯅꯨꯄꯤ ꯀꯣꯏꯔꯝꯃꯅꯤ ꯁꯤꯅꯤꯗꯅ꯫ ꯃꯗꯨꯗꯩꯗꯤ ꯑꯩꯅ ꯏ ꯀꯥꯔꯛꯇꯅ ꯆꯥꯊꯣꯛꯑꯁꯤꯔꯅ ꯐꯥꯎ ꯈꯜꯂꯝꯃꯕꯅꯤ꯫ ꯃꯁꯤꯗꯤ ꯀꯥꯟꯅꯄꯣꯠꯇꯦ ꯍꯥꯏꯗꯅ꯫ ꯑꯩꯅ ꯉꯥꯏꯍꯥꯛ ꯂꯩꯔꯝꯃꯨ ꯍꯥꯏꯔꯒ ꯑꯩꯈꯣꯏ ꯏꯇꯥꯎ ꯍꯤꯡꯆꯥꯕ ꯅꯥꯄꯠꯇꯣ ꯅꯤꯡꯊꯧꯒꯤ ꯁꯛꯇꯝ ꯂꯧꯍꯟꯕꯅꯤꯗꯅ꯫ ꯃꯗꯩꯗꯤ ꯊꯝꯕꯥꯜꯇꯣꯝꯕꯤꯁꯦ ꯍꯔꯥꯎꯔꯦ꯫ ꯃꯅꯞ ꯃꯇꯤꯟꯗꯣ ꯇꯥꯈꯩ ꯍꯔꯥꯎꯔꯦ꯫ ꯑꯃꯨꯛꯇ ꯑꯣꯏꯕ ꯃꯁꯤꯗꯩꯁꯤꯗ ꯉꯥꯡꯕꯒ ꯁꯛꯄꯒ ꯅꯣꯛꯄꯒ꯫ ꯃꯥꯕꯨ ꯄꯨꯕꯤꯔꯣ, ꯀꯣꯅꯨꯡꯗ ꯂꯥꯛꯑꯒꯦ ꯀꯥꯏꯅ ꯍꯥꯏꯔꯤ꯫ ꯑꯩꯅꯕꯨꯗꯤ ꯍꯥꯟꯅ ꯂꯣꯏꯅ ꯃꯦꯜꯂꯄꯣꯠꯅꯤ꯫ ꯑꯗꯒꯤ ꯅꯤꯡꯊꯧ ꯁꯥꯔꯤꯕ ꯏꯇꯥꯎ ꯅꯥꯄꯠꯅ ꯑꯩ ꯅꯨꯡꯇꯤꯒꯤ ꯑꯗꯨꯝ ꯂꯥꯛꯀꯦ, ꯂꯥꯌꯦꯡꯕ ꯃꯄꯨꯡ ꯐꯥꯔꯒ ꯑꯣꯏꯅ ꯀꯣꯅꯨꯡꯗ ꯆꯠꯁꯤ꯫ ꯂꯩꯕꯥꯛ ꯃꯤꯌꯥꯝꯅ ꯌꯥꯗ꯭ꯔꯕꯗꯤ ꯑꯩꯗꯤ ꯎꯄꯥꯏ ꯂꯩꯇꯦ ꯀꯥꯏꯅ ꯍꯦꯛꯇ ꯈꯨꯝꯍꯟꯕꯅꯤꯗꯅ꯫ ꯃꯌꯥꯝꯗꯣ ꯋꯥ ꯋꯥ ꯅꯣꯛꯂꯤ꯫ ꯅꯤꯡꯇꯦꯛꯅ ꯑꯃꯨꯛ ꯃꯈꯥ ꯇꯥꯔꯛꯏ꯫ "ꯈꯝꯕꯣ, ꯂꯥꯛꯑꯣ, ꯊꯦꯡꯈ꯭ꯔꯅꯤ꯫ ꯑꯐꯥꯎꯕꯤꯗꯨꯒꯤ ꯃꯃꯥꯏ ꯂꯧꯔꯨꯔꯁꯤ꯫" ꯑꯁꯨꯝꯅ ꯃꯈꯣꯏ ꯄꯨꯟꯅ ꯆꯠꯃꯤꯟꯅꯈ꯭ꯔꯦ꯫ ꯃꯇꯝꯗꯤ ꯑꯁꯨꯝ ꯍꯧꯖꯤꯟꯈꯤ꯫ ꯁꯣꯝꯗ ꯏꯕꯦꯝꯍꯜꯗꯤ ꯄ꯭ꯔꯣꯛ ꯄ꯭ꯔꯣꯛ ꯆꯥꯛꯅ ꯂꯦꯟꯅꯤ꯫ "ꯀꯔꯤꯅꯣꯅꯦ ꯑꯩꯒꯤ ꯏꯆꯥꯅꯨꯄꯤꯁꯤꯕꯣ? ꯎꯃꯪꯗ ꯂꯥꯌꯦꯡꯕꯒꯤ ꯊꯝꯂꯨꯕꯗꯒꯤ ꯃꯑꯣꯡ ꯑꯃ ꯏꯇꯧ ꯇꯧꯔꯤꯁꯤꯕꯣ? ꯀꯔꯤꯅꯣ? ꯏꯁꯣꯏ ꯁꯣꯏꯕ ꯑꯃ ꯂꯩꯔꯦꯗ꯫ ꯃꯃꯥꯒꯤ ꯃꯆꯥꯅꯦ ꯍꯥꯏꯕꯗ ꯄꯛꯇꯦꯗ꯫ ꯅꯠꯇꯦ, ꯃꯁꯤꯕꯨ ꯏꯃꯥ ꯏꯆꯥ ꯌꯥꯅꯗꯅꯕ ꯁꯦꯝꯖꯤꯟꯕ ꯀꯥꯏꯗꯨ ꯇꯧꯈ꯭ꯔꯕ ꯖꯥꯠꯂꯅꯦ? ꯑꯩꯅ ꯍꯥꯏꯕ ꯋꯥ ꯑꯃꯠꯇ ꯃꯥꯅ ꯌꯥꯗꯦꯕ꯫" "ꯍꯩ, ꯇꯥꯅꯤꯡꯗꯦꯀꯣ, ꯇꯨꯃꯤꯟ ꯂꯩ꯫ ꯅꯪꯅ ꯇꯧꯈꯤꯕ ꯃꯑꯣꯡ ꯃꯇꯧꯗꯨꯅꯕꯨ ꯅꯆꯥꯅꯨꯄꯤꯁꯤꯅꯕꯨ ꯅꯪꯕꯨ ꯀꯗꯥꯏꯗꯒꯤ ꯅꯨꯡꯁꯤꯔꯅꯤꯒꯦ, ꯍꯥ? ꯋꯥ ꯌꯥꯝꯅ ꯉꯥꯡꯒꯅꯨ꯫ ꯍꯧꯖꯤꯛꯇꯗꯀꯣ ꯌꯥꯝ ꯇꯥꯅꯤꯡꯗꯦ꯫ ꯅꯁꯛꯇꯨ ꯌꯦꯡꯅꯤꯡꯗꯦ, ꯆꯠꯂꯣ, ꯏꯃꯨꯡ ꯆꯪꯈ꯭ꯔꯣ꯫ ꯁꯛꯇꯥ ꯑꯁꯤꯒ꯫" ꯃꯆꯤꯜ ꯀꯟꯕꯤ ꯏꯕꯦꯝꯍꯜ ꯃꯔꯥꯜꯅ ꯃꯄꯣꯠ ꯐꯥꯔꯕꯅꯤꯅ ꯍꯟꯗꯛꯇꯤ ꯀꯔꯤꯃꯠꯇ ꯈꯨꯝꯂꯝꯗꯦ꯫ ꯇꯨꯃꯤꯟꯅ ꯏꯃꯨꯡꯗ ꯆꯪꯈ꯭ꯔꯦ꯫ ꯃꯇꯝꯗꯤ ꯈꯪꯍꯧꯗꯦ, ꯀꯣꯅꯨꯡꯗꯗꯤ ꯍꯔꯥꯎꯕ ꯅꯨꯡꯉꯥꯏꯕ ꯉꯥꯛꯇ ꯉꯥꯏꯈ꯭ꯔꯦ꯫ ꯍꯤꯡꯆꯥꯕꯤ ꯀꯝꯕꯣꯡꯗꯨ ꯃꯆꯥꯅꯨꯄꯥ ꯑꯃ ꯄꯣꯛꯂꯝꯃꯤ꯫ ꯃꯥꯒꯤ ꯃꯃꯥꯟꯅꯕꯤ ꯍꯤꯡꯆꯥꯕꯤ ꯑꯅꯤꯗꯨꯁꯨ ꯌꯥꯝꯅ ꯍꯔꯥꯎꯔꯝꯃꯤ꯫ ꯃꯈꯣꯏꯁꯨ ꯃꯤꯑꯣꯏꯕꯒꯤ ꯁꯛꯇꯝ ꯂꯧꯔꯕꯅꯤꯅ ꯑꯇꯩ ꯂꯩꯔꯤꯕ ꯂꯩꯃꯒꯤ ꯃꯅꯥꯏ ꯃꯌꯥꯝꯗꯨꯒ ꯌꯥꯝꯅ ꯅꯨꯡꯁꯤ ꯆꯥꯟꯅꯅ ꯂꯩꯃꯤꯟꯅꯩ꯫ ꯇꯥꯏꯕꯪ ꯃꯤꯑꯣꯏꯕ ꯑꯃꯠꯇ ꯂꯩꯇꯕ ꯍꯤꯡꯆꯥꯕꯤ ꯃꯈꯣꯏ ꯑꯍꯨꯝ ꯈꯛꯇ ꯂꯩꯕ ꯅꯨꯃꯤꯠ ꯑꯃꯗ ꯋꯥꯔꯤ ꯁꯥꯟꯅꯈꯤ ꯅꯥꯁꯣꯟ ꯄꯤꯛꯅ꯫ ꯍꯤꯡꯆꯥꯕꯤ ꯑꯃꯅ ꯀꯝꯕꯣꯡꯗ, "ꯏꯇꯥ, ꯅꯪꯗꯤ ꯅꯁꯥꯁꯨ ꯁꯣꯜꯂꯕꯅꯤꯅ ꯎꯃꯪꯗ ꯂꯥꯌꯦꯡꯕ ꯆꯠꯄꯁꯨ ꯉꯝꯃꯔꯣꯏ꯫ ꯀꯃꯥꯏꯅ ꯇꯧꯅꯤ? ꯂꯣꯏꯅ ꯁꯣꯏꯅꯕ ꯇꯥꯔꯦ꯫ ꯗꯥ ꯅꯤꯡꯇꯦꯛꯇꯣ ꯅꯨꯃꯤꯗꯥꯡ ꯋꯥꯏꯔꯝ ꯈꯨꯗꯤꯡꯒꯤꯗꯤ ꯑꯗꯨꯝ ꯂꯥꯛꯀꯅꯤ꯫ ꯃꯥꯅ ꯑꯋꯥꯏꯕ ꯃꯥꯏꯊꯣꯡꯗꯣ ꯑꯗꯨꯝ ꯄꯨꯔꯛꯀꯅꯤ꯫" ꯍꯤꯡꯆꯥꯕꯤꯗꯨꯅ ꯑꯃꯨꯛꯀꯁꯨ ꯈꯔ ꯇꯞꯅ ꯍꯪꯂꯛꯏ, "ꯃꯇꯝꯗꯤ ꯍꯧꯈꯤꯕ ꯈꯪꯍꯧꯗꯦ꯫ ꯑꯁꯣꯝꯗ ꯊꯝꯕꯥꯜꯇꯣꯝꯕꯤꯁꯨ ꯂꯥꯌꯦꯡꯕ ꯃꯄꯨꯡ ꯐꯥꯗꯧꯔꯝꯃꯅꯤ꯫ ꯅꯪꯅ ꯑꯃꯨꯛ ꯀꯃꯥꯏꯅ ꯇꯧꯗꯣꯏꯅꯣ? ꯃꯁꯤꯒꯤ ꯊꯕꯛꯁꯦ ꯇꯧꯔꯝꯗꯕꯅ ꯐꯕꯅꯤꯗ꯫ ꯃꯥꯅ ꯅꯥꯕ ꯐꯔꯒꯅ ꯃꯐꯝꯁꯤꯗ ꯃꯥ ꯑꯣꯏꯅ ꯑꯗꯨꯝ ꯂꯩꯖꯔꯅꯤ꯫ ꯑꯩꯅ ꯑꯃꯨꯛ ꯑꯩꯒꯤ ꯁꯨꯔꯨꯡꯗ ꯍꯟꯕ ꯇꯥꯕꯅꯤ ꯏꯇꯥ꯫ ꯅꯪꯕꯨ ꯏꯅꯤꯡꯊꯧ ꯆꯪꯈꯣꯟꯕꯁꯦ ꯀꯥꯎꯊꯣꯛꯄ ꯉꯝꯃꯗ꯭ꯔꯣ? ꯅꯣꯡꯃꯒꯤ ꯃꯤꯀꯨꯞ ꯑꯃꯠꯇ ꯎꯗꯕꯗ ꯉꯥꯎꯆꯠꯅꯕ ꯅꯪꯅ ꯏꯆꯥꯅꯨꯄꯥꯒꯤ ꯅꯨꯡꯁꯤꯕ ꯁꯛꯇꯝꯁꯦ ꯌꯦꯡꯂꯒ ꯄꯦꯟꯊꯣꯛꯄ ꯇꯝꯕ ꯍꯥꯏꯕꯗꯨꯅꯤ꯫ ꯏꯆꯥꯁꯤꯗꯤ ꯃꯐꯝ ꯑꯁꯤꯗ ꯊꯝꯂꯣꯏ꯫ ꯃꯔꯝꯗꯤ ꯍꯤꯡꯆꯥꯕꯤ ꯑꯩꯒꯤ ꯏ ꯃꯉꯣꯟꯗ ꯌꯥꯎꯔꯤꯕꯅꯤ꯫ ꯃꯤꯑꯣꯏꯕ ꯃꯔꯛꯇ ꯊꯝꯕꯗꯤ ꯌꯥꯗꯦ꯫ ꯀꯥꯎꯕꯗꯤ ꯉꯝꯂꯣꯏ, ꯑꯗꯨꯕꯨ ꯏꯆꯥꯒꯤ ꯃꯥꯏꯊꯣꯡ ꯌꯦꯡꯂꯒ ꯈꯥꯡꯕ ꯍꯥꯏꯕꯗꯨꯅꯤ꯫" ꯁꯣꯝꯗꯗꯤ ꯃꯈꯣꯏꯅ ꯁꯥꯟꯅꯔꯤꯕ ꯋꯥꯔꯤꯗꯨ ꯅꯤꯡꯊꯧ ꯆꯪꯈꯣꯟꯕ, ꯁꯥꯊꯧꯕ ꯑꯃꯗꯤ ꯏꯕꯦꯝꯍꯜꯅ ꯂꯣꯏꯅ ꯇꯥꯗꯨꯅ ꯂꯩꯔꯝꯂꯦ꯫ ꯏꯕꯦꯝꯍꯜꯅ, "ꯀꯔꯤꯅꯣ ꯁꯤꯗꯤ? ꯑꯩꯒꯤ ꯏꯆꯥꯅꯨꯄꯤꯗꯨꯅ ꯀꯗꯥꯏꯗ? ꯁꯤꯗꯤ ꯀꯩꯅꯣꯝꯃ ꯇꯧꯔꯦꯅ꯫ ꯑꯩ ꯃꯥꯏꯕ ꯑꯍꯩꯕ ꯑꯃꯗ ꯊꯤꯔꯨꯗꯕ ꯌꯥꯗꯦ꯫ ꯀꯔꯤꯅꯣꯅꯦ ꯇꯧꯔꯤꯁꯤꯕꯣ?" ꯑꯁꯨꯝꯅ ꯍꯥꯏꯔꯝꯂꯒ ꯄ꯭ꯔꯞ ꯄ꯭ꯔꯞ ꯆꯠꯈ꯭ꯔꯦ꯫ ꯅꯤꯡꯊꯧꯒ ꯁꯥꯊꯧꯕꯒꯁꯨ ꯇꯧꯔꯤꯕ ꯋꯥꯔꯤꯁꯤꯡ ꯑꯗꯨꯗ ꯑꯀꯤꯕ ꯑꯃꯗꯤ ꯑꯉꯛꯄ ꯐꯥꯎꯔꯝꯃꯤ꯫ ꯑꯗꯨꯕꯨ ꯀꯔꯤꯁꯨ ꯇꯧꯗꯕ ꯁꯥꯗꯨꯅ ꯏꯆꯝ ꯆꯝꯅ ꯍꯥꯟꯅꯒꯨꯝꯅ ꯑꯗꯨꯃꯛ ꯍꯔꯥꯎ ꯍꯔꯥꯎꯅ ꯃꯆꯥꯕꯨ ꯌꯦꯡꯖꯩ꯫ ꯀꯨꯏꯗꯦ, ꯏꯕꯦꯝꯍꯜ ꯃꯥꯏꯕ ꯑꯃ ꯄꯨꯔꯒ ꯐꯠ ꯂꯥꯛꯏ꯫ ꯃꯥꯏꯕꯗꯨꯅ ꯀꯔꯤ ꯀꯔꯤꯅꯣ ꯈꯔ ꯌꯦꯡꯂꯕ ꯃꯇꯨꯡꯗ ꯃꯄꯥꯟꯗ ꯇꯨꯃꯤꯟꯅ ꯅꯤꯡꯊꯧꯗ ꯍꯥꯏꯔꯝꯃꯤ, "ꯏꯅꯤꯡꯊꯧ, ꯂꯩꯃ ꯑꯁꯤꯗꯤ ꯇꯥꯏꯕꯪ ꯃꯤꯑꯣꯏꯕ ꯑꯣꯏꯔꯝꯗ꯭ꯔꯦ꯫ ꯃꯥꯗꯤ ꯍꯤꯡꯆꯥꯕꯤ ꯑꯣꯏꯔꯝꯃꯤ꯫ ꯃꯥꯗ ꯅꯠꯇꯦ, ꯃꯥꯒꯤ ꯃꯅꯥꯛꯇ ꯂꯩꯔꯤꯕ ꯃꯅꯥꯏ ꯑꯅꯤꯁꯤꯁꯨꯅꯤ꯫" ꯏꯕꯦꯝꯍꯜ ꯄꯥꯈꯠꯅ, "ꯏꯁ, ꯀꯔꯤꯅꯣ ꯍꯥꯏꯔꯤꯁꯤꯕꯣ? ꯑꯩꯒꯤ ꯏꯆꯥꯅꯨꯄꯤꯗꯨꯅ ꯀꯗꯣꯝꯗ ꯂꯩꯈ꯭ꯔꯕꯖꯥꯠꯅꯣ? ꯅꯠꯇꯦ, ꯃꯣꯏꯅꯒ ꯆꯥꯊꯣꯛꯈ꯭ꯔꯕ ꯖꯥꯠꯂꯥ ꯍꯥꯏꯕꯅꯤꯗ꯫ ꯑꯣꯖꯥ ꯃꯥꯏꯕ, ꯑꯝꯇ ꯊꯤꯕꯤꯌꯨ꯫ ꯑꯩꯒꯤ ꯏꯆꯥꯗꯣ ꯌꯥꯝ ꯄꯪꯖꯕꯅꯤ꯫" ꯑꯁꯨꯝꯅ ꯃꯥꯏꯕ ꯑꯗꯨꯅ ꯂꯥꯏꯔꯣꯟ ꯇꯤꯔꯣꯟ ꯁꯣꯟꯗꯨꯅ ꯌꯦꯡꯕ ꯃꯇꯝꯗ, ꯊꯝꯕꯥꯜꯇꯣꯟꯕꯤꯒꯤ ꯂꯩꯐꯝ ꯈꯪꯂꯗꯨꯅ ꯂꯥꯛꯂꯦ꯫ ꯑꯁꯨꯛꯄ ꯎꯃꯪ ꯑꯗꯨꯗ ꯍꯤꯡꯆꯥꯕ ꯅꯤꯡꯇꯦꯛꯁꯨ ꯄꯨꯔꯛꯂꯦ꯫ ꯏꯕꯦꯝꯍꯜꯅ, "ꯏꯁ, ꯈꯪꯒꯅꯤꯗꯅ ꯅꯣꯏ꯫ ꯃꯇꯝ ꯀꯨꯏꯔꯕꯅꯤ ꯑꯩꯅ ꯆꯤꯡꯅꯔꯛꯄ꯫ ꯍꯦꯔꯥ!" ꯊꯝꯕꯥꯜꯇꯣꯟꯕꯤꯅ ꯁꯥꯎꯅ, "ꯀꯔꯤ? ꯑꯩꯕꯨꯅ ꯎꯃꯪꯗ ꯊꯝꯂꯒ ꯑꯩꯒꯤ ꯅꯨꯄꯥꯒ ꯃꯨꯜꯂꯗꯅ ꯂꯣꯏꯅ ꯍꯥꯠꯀꯦ ꯈꯪꯅꯤ꯫ ꯁꯣꯔꯣ ꯁꯣꯔꯣ ꯆꯤꯡꯊꯣꯔꯛꯑꯣ꯫ ꯀꯅꯥ ꯀꯅꯥ ꯂꯩ?" ꯂꯥꯟꯃꯤ ꯈꯔꯅ ꯂꯩꯃꯒꯤ ꯀꯥꯗ ꯆꯪꯒꯦ ꯇꯧꯕꯗ ꯁꯥꯊꯧꯕꯅ, "ꯉꯥꯏꯈꯣ, ꯇꯞꯅ ꯅꯤꯡꯊꯤꯖꯅ ꯍꯥꯏꯌꯨ꯫ ꯏꯪꯅ ꯇꯞꯅ ꯊꯣꯛꯂꯛꯁꯅꯨ꯫ ꯂꯩꯃꯗꯣ ꯃꯁꯥ ꯌꯥꯝꯅ ꯁꯣꯜꯂꯤ꯫" ꯅꯤꯡꯊꯧ ꯆꯪꯈꯣꯟꯕꯗꯤ ꯍꯥꯏꯐꯝ ꯈꯪꯗ꯭ꯔꯦ꯫ ꯏꯕꯦꯝꯍꯜꯅ ꯂꯥꯎꯈꯠꯂꯛꯏ, "ꯍꯣ, ꯁꯣꯟꯖꯤꯟꯅꯔꯤꯕꯅꯤ꯫ ꯍꯤꯡꯆꯥꯕꯤ ꯑꯗꯨꯅ ꯄꯥꯏꯊꯣꯔꯛꯂꯒ ꯆꯤꯛꯂꯗꯤ ꯅꯪ ꯀꯃꯥꯏ ꯇꯧꯅꯤ, ꯍꯥ? ꯅꯣꯏ ꯀꯅꯥ ꯀꯅꯥꯅꯣ? ꯂꯩꯕꯥꯛ ꯄꯨꯝꯕ ꯄꯥꯎ ꯄꯤꯈꯣ꯫ ꯍꯤꯡꯆꯥꯕ ꯍꯤꯡꯆꯥꯕꯤ ꯍꯥꯠꯅꯅꯕ ꯄꯥꯎ ꯄꯤꯈꯣ꯫" ꯃꯤꯀꯨꯞ ꯈꯔꯒꯤ ꯃꯇꯨꯡꯗ ꯊꯣꯔꯛꯂꯦ ꯍꯤꯡꯆꯥꯕꯤ ꯀꯝꯕꯣꯡ꯫ ꯄꯨꯝꯅꯃꯛ ꯉꯛꯄꯅ ꯂꯣꯏꯔꯦ꯫ ꯊꯝꯕꯥꯜꯇꯣꯟꯕꯤ ꯑꯅꯤꯁꯨꯕ ꯑꯗꯨꯗ ꯀꯔꯝꯕꯅ ꯑꯁꯦꯡꯕꯕꯨ ꯑꯣꯏꯔꯤꯒꯕ ꯈꯪꯗ꯭ꯔꯦ꯫ ꯅꯤꯡꯊꯧ ꯆꯪꯈꯣꯟꯕ ꯇꯨꯃꯤꯟ ꯂꯦꯞꯇꯨꯅ ꯂꯩ, ꯁꯛ ꯃꯥꯟꯅꯕꯤ ꯑꯅꯤꯗꯨꯗ ꯌꯦꯡꯂꯒ꯫ ꯏꯕꯦꯝꯍꯜꯒꯤ ꯄꯥꯎꯇꯥꯛ ꯃꯇꯨꯡ ꯏꯟꯅ ꯃꯥꯅ ꯄꯨꯔꯛꯄ ꯃꯥꯏꯕ ꯑꯗꯨꯅ ꯂꯥꯏꯁꯣꯟ ꯇꯤꯁꯣꯟ ꯇꯧꯗꯨꯅ ꯍꯣꯠꯅꯔꯛꯄꯗ ꯍꯤꯡꯆꯥꯕꯤ ꯍꯤꯡꯆꯥꯕꯁꯤꯡ ꯑꯗꯨ ꯃꯥꯒꯤ ꯃꯥꯒꯤ ꯑꯁꯦꯡꯕ ꯃꯁꯛꯇ ꯑꯣꯟꯊꯣꯔꯛꯂꯝꯃꯤ꯫ ꯇꯤꯜꯂꯤꯕ ꯂꯩꯕꯥꯛ ꯃꯤꯌꯥꯝ ꯑꯗꯨ ꯀꯤꯕꯅ ꯂꯣꯏꯔꯦ꯫ ꯆꯦꯟꯕꯁꯨ ꯌꯥꯎꯅꯔꯦ꯫ ꯊꯝꯕꯥꯜꯇꯣꯟꯕꯤꯅ, "ꯑꯦ, ꯏꯃꯥ ꯏꯄꯦꯝꯃ, ꯀꯣꯅꯨꯡꯁꯤꯗꯤ ꯍꯤꯡꯆꯥꯕꯤ ꯍꯤꯡꯆꯥꯕꯤ ꯉꯥꯛꯇ ꯉꯥꯏꯔꯤꯅꯦ꯫ ꯅꯣꯏꯗꯗꯤ ꯍꯥꯠꯂꯒꯦ, ꯅꯣꯏ ꯃꯥꯟꯅꯔꯒ ꯑꯩꯒꯤ ꯅꯨꯄꯥ ꯃꯨꯟꯕ꯫" ꯑꯁꯤ ꯍꯥꯏꯔꯝꯂꯒ ꯂꯥꯟꯃꯤ ꯑꯃꯗꯒꯤ ꯊꯥꯡꯁꯥꯡ ꯑꯃ ꯁꯠꯂꯛꯂꯒ ꯀꯝꯕꯣꯡꯒꯤ ꯃꯅꯥꯛꯇ ꯂꯩꯔꯤꯕ ꯍꯤꯡꯆꯥꯕꯤ ꯑꯅꯤ ꯑꯗꯨꯗ ꯊꯥꯡꯅ ꯌꯥꯟꯅꯅꯕ ꯆꯪꯁꯤꯜꯂꯛꯏ꯫ ꯃꯗꯨꯗ ꯃꯅꯥꯛꯇ ꯂꯩꯔꯝꯕ ꯂꯩꯃꯒꯤ ꯃꯅꯥꯏ ꯑꯅꯤ ꯑꯍꯨꯝꯁꯨ ꯁꯥꯊꯤꯅ ꯁꯣꯛꯂꯦ꯫ ꯍꯤꯡꯆꯥꯕꯤ ꯑꯅꯤ ꯑꯗꯨꯁꯨ ꯁꯥꯊꯤꯅ ꯁꯣꯛꯂꯝꯃꯤ꯫ ꯇꯤꯜꯂꯤꯕ ꯃꯤꯌꯥꯝ ꯃꯔꯛꯇꯒꯤ ꯃꯆꯥ ꯃꯁꯨ ꯁꯣꯛꯄ ꯌꯥꯎꯔꯛꯄ ꯑꯗꯨꯗ ꯂꯥꯎꯔꯛꯏ, "ꯀꯔꯤꯅꯣ ꯇꯧꯔꯤꯕꯁꯤꯕꯣ? ꯍꯤꯡꯆꯥꯕꯤ ꯑꯁꯤꯅ ꯅꯍꯥꯟꯈꯩ ꯂꯩꯔꯛꯄꯗꯤ ꯑꯁꯨꯝꯅ ꯅꯣꯡꯃꯇꯕꯨ ꯇꯧꯈꯤꯗꯦ꯫ ꯍꯩ, ꯊꯝꯕꯥꯜꯇꯣꯟꯕꯤ, ꯅꯪꯅ ꯇꯧꯔꯤꯕꯁꯤ ꯀꯔꯤꯅꯣ?" ꯀꯝꯕꯣꯡꯒꯤ ꯃꯁꯛ ꯑꯗꯨ ꯎꯕꯗ ꯅꯤꯡꯊꯧ ꯆꯪꯈꯣꯟꯕ ꯀꯤꯕ ꯑꯃꯗꯤ ꯐꯥꯎꯔꯝꯃꯤ꯫ ꯋꯥ ꯂꯥꯟꯒ ꯑꯃꯠꯇ ꯉꯥꯡꯗꯦ꯫ ꯇꯨꯃꯤꯟꯅ ꯌꯦꯡꯅꯗꯨꯅ ꯂꯩ ꯑꯅꯤꯗꯨ꯫ ꯃꯊꯥꯅꯨꯡꯗ ꯆꯦꯠꯅ ꯀꯣꯟꯁꯤꯟꯖꯔꯤꯕ ꯃꯆꯥ ꯑꯗꯨꯗꯤ ꯇꯥꯏꯕꯪ ꯃꯤꯑꯣꯏꯕꯒꯤ ꯃꯁꯛꯅꯤ꯫ ꯊꯝꯕꯥꯜꯇꯣꯟꯕꯤꯅ ꯀꯝꯕꯣꯡꯕꯨ ꯊꯥꯡꯅ ꯊꯤꯟꯒꯦ ꯇꯧꯕꯗ ꯁꯥꯊꯧꯕꯅ, "ꯉꯥꯏꯈꯣ, ꯋꯥꯔꯤ ꯐꯖꯅ ꯁꯥꯈꯤꯁꯤ꯫" ꯏꯕꯦꯝꯍꯜꯅ ꯁꯥꯎꯅ, "ꯍꯧꯖꯤꯛ ꯃꯗꯨꯒꯤ ꯃꯇꯝ ꯅꯠꯇꯦ꯫ ꯃꯣꯏꯁꯤꯗꯤ ꯍꯥꯠꯇꯣꯛꯀꯗꯕꯅꯤ꯫ ꯃꯤ ꯆꯥꯕ ꯍꯤꯡꯆꯥꯕꯤꯅꯤ ꯃꯣꯏꯁꯦ, ꯈꯪꯗ꯭ꯔꯕꯔꯣ ꯅꯣꯏꯕꯣ? ꯀꯔꯤ ꯋꯥꯔꯤ ꯁꯥꯟꯅꯕ ꯃꯊꯧ ꯇꯥꯔꯤꯒꯦ?" ꯁꯥꯊꯧꯕꯅ ꯀꯝꯕꯣꯡꯗ ꯑꯣꯟꯁꯤꯟꯗꯨꯅ ꯍꯪꯂꯛꯏ ꯇꯞꯅ, "ꯉꯁꯤ ꯑꯣꯏꯔꯤꯕ ꯃꯇꯧ ꯑꯁꯤ ꯀꯔꯤꯅꯣ? ꯀꯔꯤꯒꯤꯅꯣ? ꯀꯔꯤ ꯃꯔꯝꯒꯤꯅꯣ?" ꯍꯤꯡꯆꯥꯕ ꯅꯤꯡꯇꯦꯛꯅ ꯐꯠ ꯂꯥꯎꯅ ꯍꯥꯏꯔꯛꯏ, "ꯄꯨꯝꯅꯃꯛ ꯑꯩꯅ ꯊꯣꯛꯍꯟꯕꯅꯤ, ꯑꯩꯕꯨ ꯉꯥꯛꯄꯤꯌꯨ꯫ ꯑꯩꯅ ꯄꯨꯊꯣꯛꯄ ꯀꯣꯛ ꯉꯥꯛꯇꯅꯤ꯫ ꯋꯥꯔꯤ ꯍꯥꯏꯕꯕꯨ ꯃꯁꯤꯅꯤ꯫ ꯍꯤꯡꯆꯥꯕꯤ ꯀꯝꯕꯣꯡꯅ ꯏꯅꯤꯡꯊꯧꯕꯨ ꯑꯗꯨꯛꯀꯤ ꯃꯇꯤꯛ ꯅꯨꯡꯁꯤꯖꯩ꯫ ꯑꯗꯨꯕꯨ ꯊꯝꯕꯥꯜꯇꯣꯝꯕꯤꯒ ꯅꯨꯡꯁꯤ ꯃꯔꯤ ꯂꯩꯅꯕ ꯑꯃꯗꯤ ꯀꯝꯕꯣꯡꯅ ꯍꯤꯡꯆꯥꯕꯤ ꯑꯣꯏꯕꯅꯤꯅ ꯎꯄꯥꯏ ꯂꯩꯇ ꯇꯨꯃꯤꯟꯅ ꯑꯗꯨꯝ ꯈꯥꯡꯗꯨꯅ ꯂꯦꯜꯂꯛꯈꯤꯕꯅꯤ꯫ ꯑꯗꯨꯕꯨ ꯈꯪꯍꯧꯗꯅ ꯊꯝꯕꯥꯜꯇꯣꯝꯕꯤꯅ ꯑꯔꯨꯕ ꯂꯥꯏꯅꯥ ꯂꯥꯏꯆꯠ ꯑꯃꯗ ꯅꯥꯁꯤꯜꯂꯛꯄ ꯑꯗꯨꯗ ꯏꯅꯤꯡꯊꯧꯅ ꯊꯋꯥꯏ ꯋꯥꯖꯈꯤꯕ ꯑꯃꯗꯤ ꯀꯞꯇꯨꯅꯇ ꯂꯩꯈꯤꯕ ꯑꯗꯨꯗ ꯀꯝꯕꯣꯡꯁꯨ ꯑꯗꯨꯛꯀꯤ ꯃꯇꯤꯛ ꯊꯋꯥꯏ ꯋꯥꯖꯈꯤ꯫ ꯇꯨꯡꯗ ꯀꯔꯤ ꯊꯣꯛꯂꯛꯀꯗꯒꯦ ꯈꯟꯊꯗꯅ ꯏꯅꯤꯡꯊꯧꯅ ꯍꯔꯥꯎ ꯍꯔꯥꯎꯅꯕꯨ ꯂꯩꯔꯕꯗꯤ ꯍꯥꯏꯗꯨꯅ ꯑꯋꯥꯕ ꯉꯁꯤꯒꯤ ꯃꯤꯀꯨꯞ ꯑꯁꯦ ꯂꯥꯛꯀꯅꯤ ꯈꯪꯅ ꯈꯪꯅ ꯏꯅꯤꯡꯊꯧꯒꯤꯗꯃꯛ ꯄꯨꯝꯅꯃꯛ ꯀꯠꯊꯣꯛꯈꯤꯕꯅꯤ꯫" ꯅꯤꯡꯊꯧ ꯆꯪꯈꯣꯟꯕ ꯋꯥ ꯃꯆꯦꯠ ꯑꯃꯠꯇ ꯉꯥꯡꯒꯅꯤ ꯍꯥꯏꯕ ꯈꯪꯈꯤꯗ꯭ꯔꯦ꯫ ꯃꯊꯥꯅꯨꯡꯗ ꯃꯆꯥꯕꯨ ꯆꯦꯠꯅ ꯀꯣꯟꯗꯨꯅ ꯂꯩꯔꯤꯕꯤ ꯀꯝꯕꯣꯡꯗ ꯃꯨꯟꯅ ꯑꯗꯨꯃꯛ ꯌꯦꯡꯗꯨꯅ ꯂꯩꯔꯝꯃꯤ꯫ ꯏꯕꯦꯝꯍꯜꯅ ꯂꯥꯎꯈꯠꯂꯛꯏ, "ꯌꯥꯔꯦ, ꯌꯥꯔꯦ, ꯇꯥꯅꯤꯡꯗ꯭ꯔꯦ꯫ ꯅꯣꯏꯅ ꯁꯥꯟꯅꯕ ꯂꯤꯂꯥ ꯂꯣꯏꯅ ꯈꯪꯉꯤ꯫ ꯏꯆꯥꯅꯨꯄꯤꯁꯤꯕꯨꯅ ꯅꯣꯏꯅ ꯎꯃꯪꯗ ꯊꯝꯖꯤꯜꯂꯒ꯫" ꯋꯥꯗꯨ ꯂꯣꯏꯗ꯭ꯔꯤꯉꯩꯗ ꯍꯤꯡꯆꯥꯕ ꯅꯤꯡꯇꯦꯛꯅ ꯈꯥꯡꯕꯒꯤ ꯄꯥꯡꯒꯜ ꯂꯩꯇ꯭ꯔꯗꯨꯅ, "ꯍꯦ ꯃꯤꯐꯠꯇ, ꯇꯥꯅꯤꯡꯗꯦ꯫ ꯅꯪꯒꯤ ꯅꯆꯥꯗꯣ ꯑꯩꯅ ꯂꯥꯌꯦꯡꯕꯤꯔꯤꯕꯅꯤ꯫ ꯉꯁꯤꯗꯤ ꯌꯦꯡꯖꯔꯣ, ꯅꯆꯥꯒꯤ ꯃꯁꯛꯁꯦ ꯀꯔꯝꯕ ꯃꯥꯏꯕꯅ ꯂꯥꯌꯦꯡꯕ ꯉꯝꯈꯤ? ꯍꯦ, ꯇꯧꯕꯤꯃꯜ ꯈꯪꯗꯕ ꯁꯥ!" ꯅꯤꯡꯊꯧ ꯆꯪꯈꯣꯟꯕ ꯍꯤꯡꯆꯥꯕꯤ ꯀꯝꯕꯣꯡꯒꯤ ꯃꯅꯥꯛꯇ ꯇꯞꯅ ꯆꯪꯁꯤꯜꯂꯤ, ꯇꯞꯅ ꯍꯥꯏ, "ꯑꯩꯒꯤꯗꯃꯛ ꯑꯗꯨꯛ ꯌꯥꯝꯅ ꯀꯠꯊꯣꯛꯄꯤꯔꯛꯂꯤꯕ ꯑꯩꯅꯗꯤ ꯈꯪꯍꯧꯗ꯭ꯔꯕ꯫" ꯀꯔꯝꯕ ꯅꯥꯔꯣꯟꯗꯒꯤꯅꯣ ꯈꯪꯗꯦ, ꯊꯝꯕꯥꯜꯇꯣꯝꯕꯤꯗꯣ ꯑꯃꯨꯛꯀꯁꯨ ꯊꯥꯡꯁꯥꯡ ꯑꯅꯤ ꯄꯥꯏꯔꯒ ꯍꯤꯡꯆꯥꯕꯤ ꯀꯝꯕꯣꯡ ꯇꯝꯅ ꯊꯤꯜꯂꯛꯄꯗ ꯅꯤꯡꯊꯧꯅ ꯉꯥꯛꯊꯣꯛꯈꯤꯗꯨꯅ ꯅꯤꯡꯊꯧꯁꯨ ꯍꯤꯡꯆꯥꯕꯤ ꯀꯝꯕꯣꯡꯁꯨ ꯑꯃꯗꯤ ꯄꯤꯛꯂꯤꯕ ꯃꯆꯥ ꯑꯗꯨꯁꯨ ꯌꯥꯎꯅ ꯂꯩꯃꯥꯏꯗ ꯄꯇ꯭ꯔꯥꯛ ꯇꯥꯔꯝꯃꯤ꯫ ꯀꯝꯕꯣꯡꯅ ꯇꯞꯅ, "ꯏꯅꯤꯡꯊꯧ, ꯀꯔꯤꯒꯤꯅꯣ? ꯍꯤꯡꯆꯥꯕꯤ ꯑꯩꯒꯤ ꯁꯛꯁꯦ ꯀꯤꯗꯕ꯭ꯔꯥ? ꯀꯔꯤꯒꯤ ꯆꯪꯁꯤꯟꯕꯤꯔꯛꯂꯤꯕꯅꯣ? ꯅꯪꯒꯤ ꯁꯛꯁꯦ ꯎꯔꯁꯨ ꯄꯦꯟꯗꯦ, ꯑꯗꯨꯝ ꯌꯦꯡꯅꯤꯡ꯫ ꯐꯔꯦ, ꯑꯩꯈꯣꯏ ꯑꯍꯨꯝ ꯄꯨꯟꯅ ꯆꯠꯃꯤꯟꯅꯈ꯭ꯔꯁꯤ꯫ ꯃꯗꯨꯅ ꯅꯪꯅ ꯑꯩꯕꯨ ꯅꯨꯡꯁꯤꯕꯤꯔꯛꯄꯒꯤ ꯂꯃꯟ ꯁꯤꯡꯂꯒꯦ꯫ ꯅꯃꯥ ꯅꯆꯥ ꯈꯛꯇꯕꯨꯗꯤ ꯊꯥꯗꯣꯛꯂꯔꯣꯏ꯫ "ꯁꯥꯊꯧꯕ, ꯏꯇꯥꯎ, ꯅꯪꯅ ꯂꯩꯕꯥꯛ ꯑꯁꯤꯒꯤ ꯅꯤꯡꯊꯧ ꯑꯣꯏꯅ ꯄꯥꯜꯂꯛꯎꯀꯣ꯫" ꯍꯤꯡꯆꯥꯕ ꯅꯤꯡꯇꯦꯛꯅ ꯀꯞꯂꯒ, "ꯀꯝꯕꯣ, ꯀꯩꯅꯣ ꯑꯩꯒꯤ ꯃꯤꯠꯃꯥꯡꯃꯛꯇꯗ? ꯅꯪꯒꯤ ꯅꯤꯡꯖꯕꯗꯣ ꯊꯨꯡꯖꯔꯣ꯫ ꯃꯥꯗꯤ ꯍꯤꯡꯆꯥꯕꯤꯅꯤ, ꯑꯇꯣꯞꯄ ꯃꯄꯣꯛ ꯑꯃ ꯄꯣꯛꯈꯤ꯫ ꯐꯔꯦ, ꯑꯩꯒꯤ ꯃꯄꯣꯛ ꯑꯃ ꯏꯅꯤꯡꯊꯧꯗ ꯀꯠꯆꯔꯒꯦ꯫ ꯃꯊꯪꯒꯤ ꯃꯄꯣꯛꯇ ꯅꯨꯡꯉꯥꯏ ꯌꯥꯏꯐꯅ ꯄꯥꯜꯂꯛꯎꯀꯣ ꯀꯝꯕꯣ꯫" ꯈꯥꯡꯕ ꯉꯝꯗ꯭ꯔꯗꯨꯅ ꯂꯩꯕꯥꯛ ꯃꯌꯥꯝ ꯍꯧꯔꯛꯇꯨꯅ ꯊꯝꯕꯥꯜꯇꯣꯝꯕꯤ ꯑꯃꯗꯤ ꯃꯃꯥꯕꯨ ꯇꯝꯊꯤꯅ ꯐꯨꯔꯝꯃꯤ꯫ ꯃꯌꯥꯝ ꯑꯗꯨꯅ ꯍꯥꯏꯅꯔꯤ, "ꯀꯔꯤꯅꯣꯅꯦ? ꯍꯤꯡꯆꯥꯕꯤꯁꯤꯗꯒꯤꯗꯤ ꯃꯁꯤꯒꯤ ꯊꯝꯕꯥꯜ ꯍꯥꯏꯕꯁꯤꯅ ꯍꯦꯟꯅ ꯁꯥꯊꯤꯔꯦ꯫ ꯐꯨꯗꯠꯂꯨ꯫ ꯍꯥꯠꯀꯦ ꯍꯥꯏꯔꯕꯁꯨ ꯍꯥꯠꯇꯣꯛꯈ꯭ꯔꯣ꯫ ꯍꯤꯡꯆꯥꯕꯤꯁꯤꯅ ꯑꯁꯨꯛ ꯀꯨꯏꯕꯁꯦ ꯅꯣꯡꯃꯇ ꯑꯁꯨꯝꯅ ꯇꯧꯗꯦ꯫ ꯃꯥꯅ ꯇꯧꯔꯤꯁꯤꯅ ꯀꯔꯤꯅꯣ? ꯋꯥꯔꯛꯇꯕꯤꯁꯦ ꯍꯥꯠꯇꯣꯛꯑꯝꯃꯗꯣ꯫" ꯁꯥꯊꯧꯕꯅ ꯀꯞꯅ ꯀꯞꯅ ꯅꯤꯡꯇꯦꯛꯇ ꯍꯪꯂꯛꯏ, "ꯑꯩ ꯅꯤꯡꯊꯧ ꯑꯣꯏꯕ ꯉꯝꯂꯣꯏ꯫ ꯏꯇꯥꯎꯅ ꯃꯄꯣꯛ ꯑꯃ ꯄꯣꯛꯂꯦ ꯍꯥꯏꯕꯗꯤ ꯀꯔꯝꯅ ꯈꯪꯒꯅꯤ? ꯑꯣꯟꯊꯣꯛꯄꯅꯤꯗꯀꯣ, ꯉꯁꯤꯒꯤ ꯃꯇꯧ ꯑꯁꯤꯕꯨ ꯀꯔꯤꯅꯣ? ꯃꯈꯣꯏꯅ ꯌꯥꯇꯥꯔꯤꯕ ꯃꯐꯝ ꯑꯁꯤꯃꯛꯇꯗ ꯍꯪꯒꯥꯝ ꯃꯄꯥꯟ ꯃꯆꯨꯒꯤ ꯂꯩ ꯑꯍꯨꯝ ꯁꯥꯠꯂꯛꯀꯅꯤ꯫ ꯃꯇꯝ ꯑꯗꯨꯗ ꯃꯈꯣꯏ ꯃꯄꯣꯛ ꯑꯃ ꯄꯣꯛꯂꯕꯅꯤ꯫" ꯁꯥꯊꯧꯕꯅ ꯅꯤꯡꯇꯦꯛꯄꯨꯁꯨ ꯎꯃꯪꯗ ꯍꯟꯖꯈ꯭ꯔꯣ ꯍꯥꯏꯔꯝꯃꯤ꯫ ꯑꯗꯨꯕꯨ ꯅꯤꯡꯇꯦꯛꯅ, "ꯑꯩꯒꯤ ꯃꯔꯨꯞ ꯃꯄꯥꯡꯁꯤꯡꯅ ꯑꯩꯒꯤ ꯏꯃꯥꯡꯃꯛꯇꯗ ꯊꯋꯥꯏ ꯊꯥꯈ꯭ꯔꯕ ꯑꯩꯅ ꯑꯩꯒꯤ ꯌꯨꯝꯗ ꯑꯃꯨꯛ ꯍꯜꯂꯔꯣꯏ꯫ ꯃꯈꯣꯏꯅ ꯃꯄꯣꯛ ꯑꯃ ꯄꯣꯛꯇ꯭ꯔꯤꯕ ꯐꯥꯎꯕ ꯑꯩꯁꯨ ꯊꯨꯞꯇꯨꯅ ꯂꯩꯈ꯭ꯔꯒꯦ꯫" ꯑꯁꯨꯝꯅ ꯅꯤꯡꯇꯦꯛꯁꯨ ꯄꯥꯏꯗꯨꯅ ꯆꯠꯈ꯭ꯔꯦ꯫ ꯊꯝꯕꯥꯜꯇꯣꯝꯕꯤ ꯃꯃꯥ ꯃꯆꯥꯁꯨ ꯃꯌꯥꯝ ꯆꯪꯗꯨꯅ ꯀꯩꯁꯨꯝꯁꯪꯗ ꯊꯝꯈ꯭ꯔꯦ꯫ ꯁꯥꯊꯧꯕ ꯃꯥꯒꯤ ꯃꯔꯨꯞꯀꯤ ꯁꯤꯟꯅꯔꯝꯕ ꯋꯥꯐꯝ ꯉꯥꯛꯄ ꯑꯣꯏꯅ ꯃꯃꯤꯡꯇꯒꯤ ꯑꯣꯏꯅ ꯂꯩꯕꯥꯛ ꯉꯥꯛꯇꯨꯅ ꯂꯩꯈꯤ꯫ ꯅꯣꯡꯃꯇꯁꯨ ꯅꯤꯡꯊꯧꯒꯤ ꯐꯝꯐꯝꯗ ꯐꯝꯗꯦ, ꯅꯤꯡꯊꯧꯒꯤ ꯐꯤꯖꯣꯜꯁꯨ ꯁꯦꯠꯇꯦ꯫ ꯅꯨꯡꯁꯨꯛ ꯅꯨꯡꯖꯥꯅꯅ ꯃꯇꯥꯎꯅ ꯃꯊꯪ ꯃꯄꯣꯛ ꯄꯣꯛꯂꯛꯄ ꯉꯥꯏꯗꯨꯅ ꯂꯩꯔꯝꯃꯤ꯫ ꯆꯍꯤ ꯀꯨꯏꯔꯕꯒꯤ ꯃꯇꯨꯡꯗ ꯏꯊꯥ ꯊꯥꯖꯗꯅ ꯍꯪꯒꯥꯝ ꯃꯄꯥꯜꯒꯤ ꯂꯩ ꯑꯍꯨꯝ ꯑꯗꯨ ꯁꯥꯠꯂꯛꯂꯦ꯫ ꯃꯗꯨ ꯎꯕꯗ ꯂꯩꯕꯥꯛ ꯄꯨꯝꯕ ꯍꯔꯥꯎꯅꯔꯝꯃꯤ꯫ ꯑꯁꯨꯝꯅ ꯃꯥꯏꯕ ꯃꯥꯏꯕꯤ ꯇꯧꯗꯨꯅ ꯅꯤꯡꯊꯧ ꯑꯗꯨꯕꯨ ꯊꯤꯔꯝꯃꯤ ꯑꯃꯗꯤ ꯀꯝꯕꯣꯡꯒ ꯃꯈꯣꯏ ꯑꯇꯣꯞꯄ ꯃꯄꯣꯛ ꯑꯃꯗ ꯑꯃꯨꯛ ꯍꯟꯅ ꯂꯩꯃ ꯅꯤꯡꯊꯧ ꯑꯣꯏꯗꯨꯅ ꯅꯨꯡꯉꯥꯏꯅ ꯄꯥꯟꯈꯤꯔꯝꯃꯤ꯫